ꯍꯥ, ꯀꯦꯁꯤ ꯃꯅꯥ, ꯀꯥꯡꯍꯨꯃꯟ ꯃꯅꯥ ꯄꯨꯝꯅꯃꯛ ꯕꯣꯔꯥꯒꯤ ꯃꯆꯜ ꯑꯣꯏꯅ ꯁꯤꯖꯤꯟꯅꯩ꯫ ꯃꯈꯣꯏꯒꯤ ꯃꯔꯛꯇ ꯃꯍꯥꯎ ꯃꯅꯝ ꯂꯩꯕ ꯍꯤꯗꯥꯛꯁꯨ ꯀꯌꯥ ꯑꯃꯅꯤ꯫ ꯅꯝꯕꯣꯜ ꯕꯣꯔꯥ ꯐꯦꯁꯇꯤꯚꯦꯜꯒꯤ ꯄꯥꯟꯗꯝ ꯍꯥꯏꯖꯕ ꯇꯥꯔꯒꯗꯤ, ꯅꯝꯕꯣꯜ ꯕꯣꯔꯥ ꯐꯦꯁꯇꯤꯚꯦꯜ ꯄꯥꯡꯊꯣꯛꯄꯒꯤ ꯃꯔꯨꯑꯣꯏꯕ ꯑꯩꯈꯣꯏꯒꯤ ꯄꯥꯟꯗꯝꯁꯤ ꯊꯥꯏꯅꯗꯒꯤ ꯂꯩꯔꯛꯂꯕ ꯅꯝꯕꯣꯜ ꯕꯣꯔꯥꯕꯨ ꯑꯃꯨꯛꯀ ꯍꯟꯅ ꯄꯥꯛ ꯁꯟꯅ ꯃꯤꯄꯨꯝ ꯈꯨꯗꯤꯡꯃꯛꯇ ꯅꯧꯍꯧꯅꯅ ꯈꯪꯍꯟꯕ, ꯑꯗꯨꯒ ꯂꯣꯏꯅꯅ ꯃꯍꯧꯁꯥꯒꯤ ꯆꯠꯅꯕꯤ ꯉꯥꯛꯄ, ꯊꯥꯏꯅꯗꯒꯤ ꯅꯝꯕꯣꯜ ꯕꯣꯔꯥ ꯅꯨꯄꯤꯁꯤꯡꯒꯤ ꯁꯤꯟꯐꯝ ꯑꯣꯏꯔꯛꯏ꯫ ꯏꯃꯥꯁꯤꯡꯅ ꯃꯍꯧꯁꯥꯗꯒꯤ ꯕꯣꯔꯥ ꯍꯧꯕꯒꯤ ꯍꯩꯊꯣꯏ ꯁꯤꯡꯊꯣꯏꯕ ꯃꯤꯌꯥꯝꯅ ꯈꯪꯃꯤꯟꯅꯗꯨꯅ ꯏꯃꯥꯁꯤꯡꯒꯤ ꯄꯨꯛꯅꯤꯡ, ꯃꯤꯌꯥꯝꯒ ꯈꯪꯃꯤꯟꯅꯔꯒ ꯏꯃꯥꯁꯤꯡꯒꯤ ꯄꯨꯛꯅꯤꯡ ꯊꯧꯒꯠꯄꯗꯨꯅꯤ꯫ ꯍꯤꯗꯥꯛ ꯀꯥꯟꯅꯕ ꯄꯥꯝꯕꯤ ꯌꯣꯛꯈꯠꯄ, ꯃꯥꯂꯦꯝꯒꯤ ꯑꯣꯏꯕ ꯍꯤꯗꯥꯛ ꯀꯥꯟꯅꯕ ꯄꯥꯝꯕꯤ, ꯃꯦꯗꯤꯁꯤꯅꯦꯜ ꯄ꯭ꯂꯥꯟ ꯃꯈꯜ 10,000ꯒꯤ ꯃꯊꯛꯇ ꯂꯩ꯫ ꯃꯅꯤꯄꯨꯔꯗ ꯃꯈꯜ 500ꯔꯣꯝ ꯍꯧꯏ꯫ ꯅꯝꯕꯣꯜ ꯕꯣꯔꯥꯒꯤ ꯃꯆꯥꯛ ꯃꯆꯜ ꯑꯌꯥꯝꯕ ꯍꯤꯗꯥꯛ ꯃꯅꯥ, ꯍꯤꯗꯥꯛ ꯀꯥꯟꯅꯕ ꯄꯥꯝꯕꯤ ꯑꯣꯏꯕꯅ ꯁꯤꯟꯐꯝꯁꯤꯗ ꯊꯕꯛ ꯑꯣꯏꯖꯔꯤꯕ ꯂꯝ ꯑꯁꯤꯒꯤ ꯍꯤꯗꯥꯛ ꯀꯥꯟꯅꯕ ꯄꯥꯝꯕꯤ ꯀꯌꯥ ꯁꯛꯈꯪꯍꯟꯅꯕ ꯑꯩꯈꯣꯏꯅ ꯃꯈꯣꯏꯒꯤ ꯃꯇꯦꯡ ꯂꯧꯔꯤ꯫ ꯊꯣꯏꯗꯣꯛ ꯍꯦꯟꯗꯣꯛꯅ ꯍꯤꯗꯥꯛ ꯀꯥꯟꯅꯕ ꯄꯥꯝꯕꯤꯁꯤꯡ ꯉꯥꯛ ꯁꯦꯟꯕ, ꯌꯣꯛꯈꯠꯄ ꯑꯁꯤꯅ ꯃꯇꯦꯡ ꯑꯣꯏꯒꯅꯤ꯫ ꯈꯨꯟꯖꯥꯁꯤꯡꯒꯤ ꯁꯦꯟꯊꯣꯛ ꯂꯝꯕꯤ ꯑꯣꯏꯍꯟꯕ, ꯊꯥꯏꯅꯗꯒꯤ ꯅꯝꯕꯣꯜ ꯀꯩꯊꯦꯜꯗ ꯕꯣꯔꯥ ꯌꯣꯜꯂꯒ ꯃꯆꯥ ꯃꯁꯨ ꯁꯦꯝꯖꯈꯤꯕ ꯏꯃꯥ ꯀꯌꯥꯅꯤ꯫ ꯕꯣꯔꯥ ꯐꯦꯁꯇꯤꯚꯦꯜ ꯑꯁꯤꯅ ꯁꯤꯟꯐꯝ ꯑꯁꯤꯗꯒꯤ ꯏꯃꯥꯁꯤꯡꯅ ꯊꯧꯅꯥ ꯍꯥꯞꯄꯗ ꯅꯠꯇꯅ, ꯐꯦꯁꯇꯤꯚꯦꯜ ꯑꯁꯤꯗ ꯏꯃꯥꯁꯤꯡꯗ ꯑꯩꯈꯣꯏꯅ ꯊꯧꯅꯥ ꯍꯥꯞꯄ ꯈꯛꯇ ꯅꯠꯇꯅ, ꯃꯤꯑꯣꯏ ꯀꯌꯥꯅ ꯑꯩꯈꯣꯏ ꯍꯤꯗꯥꯛ ꯑꯣꯏꯅ ꯁꯤꯖꯤꯟꯅꯔꯤꯕ ꯑꯁꯤꯒꯨꯝꯕ ꯀꯌꯥꯁꯨ ꯑꯩꯈꯣꯏꯅ ꯃꯤꯌꯥꯝꯗ ꯁꯛ ꯇꯥꯛꯄ, ꯈꯪꯍꯟꯕ, ꯑꯩꯈꯣꯏ ꯈꯨꯗꯤꯡꯃꯛ ꯁꯤꯖꯤꯟꯅꯍꯟꯕ, ꯑꯗꯨꯒ ꯂꯣꯏꯅꯅ ꯑꯩꯈꯣꯏ ꯈꯨꯗꯤꯡꯃꯛ ꯁꯦꯜꯐ ꯏꯝꯄ꯭ꯂꯣꯏꯃꯦꯟ, ꯏꯁꯥꯅ ꯏꯁꯥꯕꯨ ꯁꯦꯟ ꯇꯥꯟꯖꯗꯨꯅ ꯍꯤꯡꯅꯕꯒꯤ ꯂꯝꯕꯤꯗ ꯁꯦꯟꯃꯤꯠꯂꯣꯟ ꯏꯁꯥꯅ ꯁꯦꯝꯖꯕ, ꯃꯁꯤꯒꯤ ꯄꯥꯟꯗꯝꯁꯤꯡ ꯑꯁꯤꯅꯤ꯫ ꯍꯛꯁꯦꯜꯒꯤ ꯄꯥꯎꯖꯦꯜ, ꯆꯤꯟꯖꯥꯛꯅ ꯂꯧꯅꯒꯟꯕ ꯂꯥꯏꯅꯥ ꯀꯌꯥ ꯁꯟꯗꯣꯛꯅꯕꯒꯤ ꯂꯝꯕꯤꯅꯤ꯫ ꯕꯣꯔꯥ ꯌꯣꯟꯐꯝꯒꯤ ꯁꯤꯟꯐꯝꯁꯤꯗ ꯂꯩꯕꯤꯔꯤꯕꯁꯤꯡꯗ ꯑꯩꯈꯣꯏꯅ ꯍꯛꯁꯦꯜꯒꯤ ꯑꯣꯏꯕ ꯄꯥꯎꯖꯦꯜ ꯄꯤꯕ꯫ ꯉꯁꯤꯃꯛꯁꯨ ꯐꯨꯗ ꯁꯦꯐꯇꯤ ꯗꯤꯄꯥꯔꯠꯃꯦꯟꯒꯤ ꯑꯣꯐꯤꯁꯤꯌꯦꯜꯁꯤꯡ ꯂꯥꯛꯄꯤꯗꯨꯅ ꯌꯦꯡꯁꯤꯟꯕꯤꯔꯤ꯫ ꯂꯦꯞꯇꯅ ꯑꯗꯨꯃꯛ ꯂꯥꯛꯏ꯫ ꯑꯗꯨꯒ ꯊꯣꯏꯗꯣꯛꯅ ꯑꯩꯅ ꯉꯁꯤ ꯗꯥꯏꯁꯇ ꯂꯦꯡꯁꯤꯟꯕꯤꯔꯤꯕꯁꯤꯡꯗ, ꯑꯗꯨꯒ ꯁ꯭ꯇꯣꯜ ꯍꯥꯞꯄꯤꯔꯤꯕꯁꯤꯡꯗ, ꯑꯃꯗꯤ ꯐꯦꯁꯇꯤꯚꯦꯜ ꯑꯁꯤꯗ ꯃꯄꯨꯡ ꯐꯥꯍꯟꯕꯤꯒꯅꯤ ꯍꯥꯏꯗꯨꯅ ꯂꯥꯛꯄꯤꯔꯤꯕ ꯈ꯭ꯋꯥꯏ ꯄꯨꯝꯅꯃꯛꯀꯤ ꯊꯣꯏꯅ ꯄꯨꯛꯅꯤꯡ ꯆꯤꯡꯁꯤꯟꯖꯅꯤꯡꯕꯗꯤ, ꯑꯦꯌꯥꯔꯄꯣꯔꯠꯇꯒꯤ ꯍꯦꯛ ꯍꯥꯏꯊꯔꯛꯄꯗ ꯅꯝꯕꯣꯜ꯫ ꯅꯝꯕꯣꯜ ꯍꯥꯏꯕꯁꯤ ꯃꯅꯤꯄꯨꯔꯒꯤ ꯍꯤꯁꯇ꯭ꯔꯤꯗ, ꯃꯅꯤꯄꯨꯔꯒꯤ ꯍꯥꯏꯕ ꯌꯥꯗ꯭ꯔꯦ, ꯃꯁꯤ ꯋꯥꯔꯜꯗ ꯍꯥꯏꯕ ꯌꯥꯏ꯫ ꯖꯄꯥꯟ ꯋꯥꯔ ꯃꯦꯃꯣꯔꯤꯌꯦꯜ, ꯍꯟꯗꯛꯇꯁꯨ ꯖꯄꯥꯟꯒꯤ ꯄ꯭ꯔꯥꯏꯝ ꯃꯤꯅꯤꯁꯇꯔ ꯂꯥꯛꯅꯕꯒꯤ ꯑꯦꯔꯦꯟꯖ ꯇꯧꯗꯨꯅ ꯌꯥꯝꯅ ꯇꯔꯪ ꯇꯔꯪꯅ ꯂꯩꯔꯤ꯫ ꯉꯁꯤꯃꯛ ꯂꯥꯏꯅꯤꯡꯊꯧ ꯈꯣꯔꯤꯐꯥꯕ ꯍꯤꯜ ꯆꯤꯡ ꯑꯁꯤꯗ ꯔꯦꯗ ꯑꯥꯔꯃꯤ ꯑꯃꯗꯤ ꯖꯄꯥꯟ ꯋꯥꯔ ꯃꯦꯃꯣꯔꯤꯌꯦꯜ ꯃꯥꯏꯕꯝ ꯂꯣꯛꯄ ꯆꯤꯡꯒꯤ ꯑꯁꯤꯒ ꯑꯅꯤꯁꯤ ꯐꯥꯏꯠ ꯇꯧꯅꯈꯤꯕꯒꯤ ꯌꯥꯝꯅ ꯍꯤꯁꯇꯣꯔꯤꯀꯦꯜ ꯑꯣꯏꯕ ꯄ꯭ꯔꯤꯊꯤꯕꯤꯒꯤ ꯂꯥꯟꯖꯥꯎꯗ ꯑꯁꯤꯒꯨꯝꯕ ꯑꯆꯧꯕ, ꯑꯩꯈꯣꯏ ꯈꯨꯗꯤꯡꯃꯛꯅ ꯀꯥꯎꯕ ꯉꯝꯃꯔꯣꯏꯗꯕ ꯁꯅꯥꯒꯤ ꯃꯌꯦꯛꯅ ꯏꯔꯒ ꯂꯩꯔꯕ ꯑꯗꯨꯒꯨꯝꯂꯕ ꯄꯣꯠꯁꯛ ꯑꯃ ꯉꯁꯤꯗꯤ ꯃꯥꯏꯕꯝ ꯂꯣꯛꯄ ꯆꯤꯡꯗꯤ ꯗꯤꯕꯂꯞ ꯇꯧꯈ꯭ꯔꯦ꯫ ꯈꯣꯔꯤꯐꯥꯕ ꯆꯤꯡꯒꯤ ꯁꯤꯗ ꯋꯥꯔ ꯐꯤꯜ ꯑꯣꯏꯔꯝꯃꯤꯕ ꯑꯁꯤꯒꯤ ꯃꯐꯝ ꯑꯁꯤꯗꯤ ꯍꯧꯖꯤꯛ ꯐꯥꯎꯕ ꯍꯥꯟꯅꯗꯒꯤ ꯂꯦꯡꯗꯅ ꯂꯩꯔꯤ꯫ ꯑꯗꯨꯒ ꯂꯣꯏꯅꯅ ꯁꯤꯗꯒꯤ ꯈꯤꯇꯪ ꯍꯥꯏꯊꯈꯤꯕꯗ ꯂꯩꯃꯔꯥꯝꯒꯤ ꯋꯥꯇꯔꯐꯣꯜ, ꯈꯔ ꯍꯥꯏꯊꯈ꯭ꯔꯒ ꯃꯣꯏꯔꯥꯡ, ꯁꯦꯟꯗ꯭ꯔꯥ, ꯂꯣꯛꯇꯥꯛ ꯄꯥꯠ, ꯀꯩꯕꯨꯜ ꯂꯝꯖꯥꯎ, ꯇꯤꯗꯤꯝ ꯂꯥꯏꯟ ꯑꯁꯤꯗ ꯇꯨꯔꯤꯁ ꯁꯦꯟꯇꯔ ꯑꯣꯏꯔꯕ, ꯇꯨꯔꯤꯁ ꯂꯥꯏꯟ ꯑꯣꯏꯔꯕ ꯑꯁꯤꯒꯨꯝꯕ ꯃꯐꯝ ꯑꯁꯤꯗ ꯅꯝꯕꯣꯜꯗ ꯕꯣꯔꯥ ꯍꯥꯏꯕ ꯄꯣꯠꯁꯛ ꯑꯃ ꯃꯌꯥꯝꯅ ꯈꯪꯅꯕꯤꯔꯒ ꯂꯩꯔꯕ ꯄꯣꯠꯁꯛ ꯑꯁꯦ ꯑꯩꯈꯣꯏꯅ ꯇꯨꯔꯤꯁꯁꯤꯡꯅ ꯂꯥꯛꯄꯗ, ꯂꯣꯛꯇꯥꯛ ꯄꯥꯠꯇ ꯂꯥꯛꯄꯗ, ꯀꯩꯕꯨꯜ ꯂꯝꯖꯥꯎ ꯂꯥꯛꯄꯗ, ꯋꯥꯇꯔꯐꯣꯜ ꯌꯦꯡꯕ ꯂꯥꯛꯄꯗ, ꯖꯄꯥꯟ ꯋꯥꯔ ꯃꯦꯃꯣꯔꯤꯌꯦꯜ ꯁ꯭ꯇꯣꯟꯁ ꯌꯦꯡꯕ ꯂꯥꯛꯄꯗ, ꯅꯝꯕꯣꯜꯗ ꯃꯤꯀꯨꯞ ꯈꯔꯗ ꯉꯥꯏꯍꯥꯛꯇꯪ ꯑꯣꯏꯔꯁꯨ ꯄꯣꯊꯥꯔꯒ, ꯑꯋꯥ ꯄꯣꯊꯥꯔꯒ, ꯆꯥ ꯒꯤꯂꯥꯁ ꯑꯃꯇꯪ ꯊꯛꯄ, ꯕꯣꯔꯥ, ꯅꯝꯕꯣꯜꯒꯤ ꯕꯣꯔꯥꯁꯤ ꯆꯥꯔꯒ ꯆꯠꯈꯤꯕ, ꯃꯗꯨꯅ ꯆꯥꯕ ꯂꯣꯏꯔꯀꯥꯟꯗ ꯅꯝꯕꯣꯜ ꯀꯩꯊꯦꯜꯗ ꯃꯌꯨꯝꯗ ꯍꯧꯖꯔꯤꯕ ꯃꯅꯥ ꯃꯁꯤꯡ, ꯀꯣꯕꯤ, ꯍꯪꯒꯥꯝ, ꯃꯔꯣꯏ, ꯇꯤꯜꯍꯧ ꯈꯖꯤꯛꯇꯁꯨ ꯂꯩꯔꯒ ꯆꯠꯈꯤꯕ, ꯃꯗꯨꯅ ꯌꯨꯝꯒꯤ ꯆꯦꯡ ꯋꯥꯟꯖꯔꯤꯕ, ꯑꯗꯨꯒ ꯂꯣꯏꯅꯅ ꯉꯁꯥꯏꯒꯤ ꯃꯍꯩ ꯃꯁꯤꯡ ꯃꯆꯥꯁꯤꯡꯕꯨ ꯂꯥꯏꯔꯤꯛ ꯂꯥꯏꯁꯨ ꯇꯝꯕꯗ ꯑꯋꯥꯕ ꯈ꯭ꯋꯥꯡꯗ ꯈ꯭ꯋꯥꯡꯆꯦꯠ ꯁꯦꯠꯂꯒ ꯋꯥꯅ ꯍꯣꯠꯅꯖꯔꯤꯕ ꯀꯌꯥꯒꯤ ꯁꯦꯟꯃꯤꯠꯂꯣꯟꯗ ꯃꯔꯣꯏ ꯃꯀꯥꯗꯨ ꯌꯣꯜꯂꯒ ꯄꯦꯟꯁꯤꯟ ꯑꯃꯠꯇꯁꯨ ꯂꯩꯖꯈꯤꯅꯤ, ꯆꯦꯡ ꯆꯔꯥ ꯑꯃꯠꯇꯁꯨ ꯋꯥꯟꯖꯈꯤꯅꯤ꯫ ꯑꯁꯤꯒꯨꯝꯕ ꯋꯥꯈꯜꯂꯣꯟ ꯑꯁꯤꯗ ꯇꯨꯔꯤꯁ ꯂꯥꯏꯟꯒꯤ ꯑꯣꯏꯔꯤꯕ ꯃꯐꯝ ꯑꯁꯤꯗ ꯑꯩꯈꯣꯏꯅ ꯑꯁꯤꯒꯨꯝꯕ indigenous food item and medicinal plantꯇ ꯕꯦꯁ ꯇꯧꯕ ꯅꯝꯕꯣꯜ ꯕꯣꯔꯥ ꯐꯦꯁꯇꯤꯚꯦꯜꯁꯦ ꯄꯥꯡꯊꯣꯛꯄ ꯌꯥꯝꯅ ꯇꯉꯥꯏ ꯐꯗꯦ, ꯑꯩꯈꯣꯏ ꯈꯨꯗꯤꯡꯃꯛꯀꯤ ꯌꯥꯝꯅ ꯑꯆꯧꯕ ꯗꯥꯏꯇꯅꯤ ꯍꯥꯏꯕ ꯋꯥꯈꯜꯂꯣꯟ ꯑꯁꯤꯗ ꯆꯪꯁꯤꯟꯖꯔꯒ ꯄꯥꯡꯊꯣꯛꯆꯕꯅꯤ꯫ ꯉꯁꯤꯒ ꯊꯥꯅ ꯅꯨꯃꯤꯠ 8ꯅꯤ ꯆꯪꯁꯤꯟꯖꯔꯦ꯫ ꯉꯁꯤ ꯑꯁꯤ ꯑꯔꯣꯏꯕ ꯅꯨꯃꯤꯠꯅꯤ꯫ ꯅꯨꯃꯤꯠ ꯑꯁꯤꯗ ꯑꯩꯅ ꯊꯣꯏꯗꯣꯛ ꯍꯦꯟꯗꯣꯛꯅ ꯃꯤꯌꯥꯝꯗ ꯊꯝꯖꯅꯤꯡꯕꯗꯤ, ꯌꯥꯝꯅ ꯁꯥꯡꯅ ꯃꯇꯝ ꯂꯧꯖꯔꯔꯣꯏ, ꯃꯣꯔꯦꯂꯤ ꯁꯄꯣꯔꯠ ꯇꯧꯕꯤꯕꯗꯤ ꯑꯁꯨꯛꯀꯤ ꯃꯇꯤꯛ ꯌꯥꯝꯈ꯭ꯔꯦ꯫ ꯃꯣꯔꯦꯂꯤ ꯑꯩꯈꯣꯏꯗ ꯌꯥꯝ ꯐꯩ ꯅꯈꯣꯏꯅ ꯇꯧꯔꯤꯁꯦ, ꯅꯈꯣꯏ ꯈꯔꯅ ꯁꯤꯒꯨꯝꯕ ꯑꯃ ꯆꯣꯡꯊꯣꯛꯑꯒ ꯇꯧꯔꯛꯄꯁꯦ ꯌꯥꯝꯅ ꯐꯩ꯫ ꯃꯁꯤ ꯑꯩꯈꯣꯏ ꯃꯨꯠꯍꯟꯕ ꯌꯥꯗꯦ, ꯃꯈꯥ ꯇꯥꯅ ꯂꯦꯞꯇꯅ ꯇꯧꯒꯗꯕꯅꯤ, ꯂꯦꯞꯇꯅ ꯇꯧꯒꯗꯕꯅꯤ, ꯆꯪꯁꯤꯟꯒꯗꯕꯅꯤ, ꯈꯣꯡꯊꯥꯡꯁꯦ ꯍꯜꯂꯔꯣꯏꯗꯕꯅꯤ ꯍꯥꯏꯕ ꯀꯌꯥ ꯑꯩꯈꯣꯏꯗ ꯊꯧꯅꯥ ꯄꯤꯕꯤ꯫ ꯑꯗꯨꯕꯨ ꯑꯋꯥꯕꯗꯤ ꯅꯧꯅ ꯁꯦꯝꯖꯕ ꯑꯦꯁꯣꯁꯤꯌꯦꯁꯟ ꯑꯣꯏꯕꯅꯤꯅ ꯑꯩꯈꯣꯏꯗ ꯐꯥꯏꯅꯥꯟꯁꯤꯌꯦꯜꯂꯤ, ꯐꯤꯖꯤꯀꯦꯜꯂꯤ, ꯃꯣꯔꯦꯜꯂꯤ ꯑꯋꯥꯕ ꯀꯌꯥ ꯃꯥꯌꯣꯛꯅꯖꯩ꯫ ꯑꯗꯨꯃꯛꯄꯨ ꯉꯁꯤ ꯑꯩꯈꯣꯏꯒꯤ ꯑꯦꯗꯚꯥꯏꯖꯔ ꯑꯣꯏꯅ ꯑꯩꯈꯣꯏꯅ ꯁꯤꯅꯤꯌꯔ ꯁꯤꯇꯤꯖꯟ ꯈꯔ ꯊꯝꯖꯩ꯫ ꯃꯤꯡ ꯄꯟꯖꯔꯕꯗ ꯃꯥꯏꯕꯝ ꯆꯤꯡꯃꯥꯡꯗꯒꯤ ꯑꯣꯖꯥ ꯅꯣꯕꯣ, ꯔꯤꯇꯥꯌꯔ ꯍꯦꯗꯃꯥꯁꯇꯔ, ꯑꯗꯨꯒ ꯈꯥꯉꯦꯝꯕꯝꯒꯤ ꯑꯩꯒꯤ ꯑꯣꯖꯥ, ꯑꯣꯖꯥ ꯁꯃꯨꯉꯧ, ꯃꯤꯌꯥꯝꯅ ꯁꯉꯥꯏ ꯁꯃꯨꯉꯧ ꯍꯥꯏꯔꯒꯁꯨ ꯈꯪꯅꯕꯤꯔꯦ꯫ ꯑꯗꯨꯒ ꯉꯁꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯑꯩꯒꯤ ꯀꯀꯥ ꯈꯣꯏꯁꯅꯥꯝ ꯔꯟꯕꯤꯔ, ꯂꯣꯏꯅꯅ ꯌꯨꯅꯤꯚꯔꯁꯤꯇꯤꯒꯤ ꯄ꯭ꯔꯣꯐꯦꯁꯔ ꯑꯣꯖꯥ ꯏꯕꯣꯍꯜ ꯃꯤꯡ ꯄꯟꯖꯔꯦ꯫ ꯑꯣꯖꯥꯁꯤꯡꯁꯤꯒꯤ ꯒꯥꯏꯗꯂꯥꯏꯟ ꯃꯈꯥꯗ ꯑꯩꯈꯣꯏ ꯀꯔꯤ ꯀꯔꯤ ꯇꯧꯕ ꯌꯥꯏ, ꯀꯔꯤ ꯀꯔꯤ ꯁ꯭ꯇꯦꯞꯁꯤ ꯀꯔꯤ ꯀꯔꯤ ꯇꯧꯁꯤꯒꯦ, ꯑꯩꯈꯣꯏꯅ ꯀꯔꯤ ꯀꯔꯤ ꯊꯕꯛ ꯇꯧꯕ ꯌꯥꯏ, ꯁꯣꯁꯦꯜ, ꯑꯩꯈꯣꯏꯒꯤ ꯅꯝꯕꯣꯜ ꯁꯔꯀꯜꯁꯤꯗ ꯂꯩꯔꯤꯕ ꯃꯩꯔꯥ ꯄꯥꯏꯕꯤ ꯑꯣꯏꯔꯣ, ꯑꯩꯈꯣꯏꯒꯤ ꯗꯨꯄꯣ ꯑꯣꯏꯔꯣ, ꯑꯗꯩ ꯑꯇꯣꯞ ꯑꯇꯣꯞꯄ ꯑꯦꯁꯣꯁꯤꯌꯦꯁꯟ, CSO ꯃꯌꯥꯝ ꯑꯃꯅ ꯅꯝꯕꯣꯜꯒꯤ ꯆꯥꯎꯈꯠꯅꯅꯕꯒꯤ ꯊꯕꯛ ꯃꯌꯥꯝ ꯑꯃ ꯇꯧꯕꯤꯔꯤ꯫ ꯃꯁꯤꯗꯁꯨ ꯑꯩꯈꯣꯏ ꯀꯦꯗꯥ ꯅꯝꯕꯣꯜꯅ ꯀꯔꯤꯒꯨꯝꯕ ꯈꯔꯗꯪ ꯑꯣꯏꯔꯁꯨ ꯇꯧꯕ ꯉꯝꯃꯒꯗꯤ ꯑꯩꯈꯣꯏ ꯃꯥꯏ ꯄꯥꯛꯑꯦ꯫ ꯑꯩꯈꯣꯏ ꯇꯧꯅꯅꯕ ꯍꯣꯠꯅꯁꯤ, ꯃꯌꯥꯝꯒꯤ ꯃꯇꯦꯡ ꯑꯩꯈꯣꯏ ꯄꯥꯡꯉꯁꯤ ꯍꯥꯏꯕ ꯋꯥꯈꯜꯂꯣꯟ ꯑꯁꯤꯗ ꯆꯪꯁꯤꯟꯖꯕꯅꯤ꯫ ꯌꯥꯝ ꯅꯨꯡꯉꯥꯏꯖꯩ꯫ ꯑꯩꯈꯣꯏꯒꯤ ꯉꯁꯤ ꯆꯤꯌꯔꯄꯔꯁꯟ ꯑꯣꯏꯅ ꯂꯦꯡꯁꯤꯟꯕꯤꯔꯤꯕ ꯁꯥꯔꯅ ꯌꯥꯝꯅ ꯆꯥꯎꯕ ꯃꯇꯦꯡ ꯄꯥꯡꯕꯤ꯫ ꯑꯁꯤꯒꯤ ꯐꯦꯁꯇꯤꯚꯦꯜꯁꯤ ꯄꯥꯡꯊꯣꯛꯅꯕ ꯍꯣꯠꯅꯕꯗ ꯁꯥꯔꯒꯤ ꯕꯦꯁ ꯂꯦꯚꯦꯜꯗ ꯑꯩꯈꯣꯏꯗ ꯍꯦꯜꯞ ꯇꯧꯕꯤꯗꯨꯅ ꯉꯁꯤꯒꯤ ꯊꯧꯔꯝ ꯑꯁꯦ ꯑꯁꯤꯐꯥꯎꯕ ꯃꯥꯏ ꯄꯥꯛꯅ ꯄꯥꯡꯊꯣꯛꯆꯕ ꯉꯝꯖꯔꯤꯕꯅꯤ꯫ ꯇꯁꯦꯡꯅꯃꯛ ꯍꯧꯖꯤꯛꯇꯤ ꯅꯨꯃꯤꯠ 7-8ꯅꯤ ꯂꯦꯞꯇꯅ ꯆꯪꯁꯤꯜꯂꯛꯄꯁꯤꯒꯤ ꯑꯔꯣꯏꯕ ꯅꯨꯃꯤꯠ ꯐꯥꯎꯕꯗ ꯆꯔꯥꯡꯅꯕ, ꯈꯠꯅ ꯆꯩꯅꯕ, ꯊꯣꯛꯍꯟꯅꯤꯡꯗꯕ, ꯅꯨꯡꯉꯥꯏꯇꯕ ꯊꯧꯗꯣꯛ ꯑꯃꯠꯇ ꯊꯣꯛꯍꯟꯕꯤꯗꯅ ꯃꯥꯏ ꯄꯥꯛꯅ ꯑꯩꯈꯣꯏ ꯆꯪꯁꯤꯟꯖꯕ ꯉꯝꯖꯔꯤꯕꯁꯤ ꯁ꯭ꯇꯣꯜ ꯍꯥꯡꯕꯤꯔꯤꯕꯁꯤꯡ, ꯑꯩꯈꯣꯏꯒꯤ ꯑꯗꯒꯤ ꯂꯥꯛꯄꯤꯔꯤꯕꯁꯤꯡ, ꯂꯝꯗꯝ ꯑꯁꯤꯒꯤ ꯃꯩꯔꯥ ꯄꯥꯏꯕꯤ ꯏꯃꯥ ꯏꯕꯦꯜꯁꯤꯡ, ꯑꯇꯣꯞ ꯑꯇꯣꯞꯄ ꯇꯣꯈꯥꯏ ꯇꯣꯈꯥꯏꯕ ꯀ꯭ꯂꯕ, ꯌꯨꯝꯂꯣꯟꯅꯔꯤꯕ ꯊꯪꯅꯔꯤꯕ ꯀ꯭ꯂꯕꯁꯤꯡꯁꯤꯒꯤ ꯁꯄꯣꯔꯠ, ꯑꯗꯒꯤꯗꯤ ꯇ꯭ꯔꯨꯄꯨꯒꯤ ꯁꯄꯣꯔꯠ, ꯑꯦꯡꯒꯜ ꯈꯨꯗꯤꯡꯃꯛꯇꯒꯤ ꯑꯩꯈꯣꯏꯒꯤ ꯁꯄꯣꯔꯠ ꯂꯩꯕꯗꯨꯅ ꯉꯁꯤ ꯑꯩꯈꯣꯏ ꯊꯧꯔꯝ, ꯑꯩꯈꯣꯏꯒꯤ ꯅꯝꯕꯣꯜ ꯕꯣꯔꯥ ꯐꯦꯁꯇꯤꯚꯦꯜ 2020 ꯑꯁꯦ ꯃꯥꯏ ꯄꯥꯛꯅ ꯄꯥꯡꯊꯣꯛꯆꯕ ꯉꯝꯖꯔꯤꯕꯅꯤ꯫ ꯑꯗ ꯃꯊꯪꯒꯤ ꯆꯍꯤꯗ ꯑꯃꯨꯛꯀ ꯍꯦꯟꯅ ꯃꯥꯏ ꯄꯥꯛꯅ ꯄꯥꯡꯊꯣꯛꯆꯕ ꯉꯝꯖꯅꯕ ꯂꯦꯡꯕꯤꯔꯛꯏꯕ ꯈ꯭ꯋꯥꯏ ꯄꯨꯝꯅꯃꯛꯅ ꯄꯨꯛꯅꯤꯡ ꯊꯧꯒꯠꯄꯤꯕꯒ ꯂꯣꯏꯅꯅ ꯃꯥꯡꯗ ꯊꯝꯖꯔꯤꯕ ꯃꯦꯗꯤꯁꯤꯅꯦꯜ ꯄ꯭ꯂꯥꯟꯗ ꯑꯩꯈꯣꯏꯅ ꯏꯁꯤꯡ ꯈꯤꯛꯄꯗꯧꯅ ꯀꯦꯗꯥ ꯅꯝꯕꯣꯜꯗꯁꯨ ꯏꯁꯤꯡ ꯈꯔ ꯈꯔ ꯈꯤꯛꯄꯤꯔꯒ ꯀꯦꯗꯥ ꯅꯝꯕꯣꯜꯕꯨ ꯂꯩꯍꯥꯎ ꯆꯝꯍꯟꯕꯤꯗꯅꯕ ꯑꯔꯣꯏꯕ ꯑꯣꯏꯅ ꯁꯤꯟꯖ ꯂꯥꯡꯖꯔꯤꯕ ꯀꯦꯗꯥ ꯅꯝꯕꯣꯜꯒꯤ ꯃꯥꯏꯀꯩꯗꯒꯤ ꯃꯤꯌꯥꯝ ꯄꯨꯝꯅꯃꯛꯄꯨ ꯈꯨꯔꯨꯝꯖꯕꯒ ꯂꯣꯏꯅꯅ ꯑꯩꯒꯤ ꯀꯤꯅꯣꯠ ꯑꯦꯗ꯭ꯔꯦꯁ ꯃꯇꯥꯡ ꯑꯁꯤꯗ ꯇꯦꯟꯁꯤꯟꯖꯒꯦ꯫ Thank you. ꯄꯨꯝꯅꯃꯛꯄꯨ ꯈꯨꯔꯨꯝꯖꯔꯤ꯫ ꯀꯤꯅꯣꯠ ꯑꯦꯗ꯭ꯔꯦꯁ ꯄꯤꯕꯤꯈꯤꯕ ꯂꯥꯏꯁ꯭ꯔꯝ ꯔꯪꯒꯤꯂꯥꯜ, ꯄ꯭ꯔꯁꯤꯗꯦꯟꯠ, ꯀꯦꯗꯥ꯫ ꯊꯧꯔꯝꯒꯤ ꯃꯈꯥ ꯆꯠꯊꯔꯛꯄ ꯑꯣꯏꯅ ꯏꯀꯥꯏ ꯈꯨꯝꯅꯖꯕꯒ ꯂꯣꯏꯅꯅ ꯀꯧꯁꯤꯟꯖꯔꯤ ꯎꯠꯂꯧ ꯒ꯭ꯔꯥꯝ ꯄꯟꯆꯥꯌꯠꯀꯤ ꯄ꯭ꯔꯙꯥꯟ ꯁ꯭ꯔꯤ ꯅꯥꯎꯔꯦꯝ ꯁꯔꯠ ꯉꯁꯤꯒꯤ ꯀ꯭ꯂꯣꯖꯤꯡ ꯐꯪꯁꯟ ꯑꯁꯤꯒ ꯃꯔꯤ ꯂꯩꯅꯕ ꯋꯥꯐꯝ ꯈꯔꯗꯪ ꯊꯝꯕꯤꯔꯅꯕꯒꯤꯗꯃꯛ ꯅꯣꯜꯂꯨꯛꯅ ꯀꯧꯁꯤꯟꯖꯔꯤ ꯁ꯭ꯔꯤ ꯅꯥꯎꯔꯦꯝ ꯁꯔꯠ꯫ Thank you very much. Kanglei Eco Tourism Development Association, Assam ꯃꯦꯗ ꯀꯦꯗꯥꯅ organise ꯇꯧꯕꯤꯔꯒ ꯍꯧꯈꯤꯕ ꯖꯅꯋꯥꯔꯤꯒꯤ ꯇꯥꯡ 10ꯗꯒꯤ ꯆꯠꯊꯔꯛꯄ ꯁꯤꯒꯨꯝꯂꯕ ꯊꯣꯏꯗꯣꯛ ꯍꯦꯟꯗꯣꯛꯅ ꯃꯅꯤꯄꯨꯔꯤ ꯀꯥꯆꯤꯟ ꯀꯣꯌꯥ ꯁꯤꯟꯕ ꯊꯨꯡꯅ ꯃꯁꯛ ꯈꯪꯂꯕ ꯅꯝꯕꯣꯜ ꯕꯣꯔꯥꯒꯤ ꯐꯦꯁꯇꯤꯚꯦꯜ ꯑꯃꯈꯛ ꯄꯥꯡꯊꯣꯛꯄꯤꯕ ꯑꯁꯤꯗ ꯑꯩꯈꯣꯏꯁꯨ ꯁꯔꯨꯛ ꯌꯥꯕ ꯐꯪꯍꯟꯕꯤꯕꯒꯤꯗꯃꯛꯇ ꯀꯦꯗꯥ ꯅꯝꯕꯣꯜꯕꯨ ꯑꯩꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯉꯁꯤꯒꯤ ꯑꯁꯤꯒꯨꯝꯂꯕ ꯅꯝꯕꯣꯜ ꯕꯣꯔꯥ ꯐꯦꯁꯇꯤꯚꯦꯜ ꯑꯁꯤꯒꯤ ꯀ꯭ꯂꯣꯖꯤꯡ ꯐꯪꯁꯟ ꯁꯦꯔꯦꯃꯣꯅꯤ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯁꯤ.ꯑꯩꯆ. ꯕꯁꯟꯇ ꯁꯤꯡ, ꯆꯦꯌꯔꯄꯔꯁꯟ, ꯅꯝꯕꯣꯜ ꯃ꯭ꯌꯨꯅꯤꯁꯤꯄꯥꯜ ꯀꯥꯎꯟꯁꯤꯜ, ꯑꯩ ꯏꯀꯥꯏ ꯈꯨꯝꯅꯕ ꯎꯠꯆꯔꯤ꯫ ꯑꯗꯨꯒ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯁ꯭ꯔꯤ ꯀꯦ.ꯑꯩꯆ. ꯔꯅꯕꯤꯔ ꯁꯤꯡ, ꯖꯦꯅꯔꯦꯜ ꯁꯦꯀ꯭ꯔꯦꯇꯔꯤ, ꯇꯤ.ꯖꯤ.ꯑꯦꯝ., ꯑꯦꯗꯚꯥꯏꯖꯔ ꯀꯦꯗꯥꯕꯨꯁꯨ ꯑꯩ ꯏꯀꯥꯏ ꯈꯨꯝꯅꯕ ꯎꯠꯆꯔꯤ꯫ ꯑꯗꯨꯒ ꯒꯦꯁ ꯑꯣꯐ ꯑꯣꯅꯔ ꯑꯣꯏꯅ ꯂꯦꯡꯁꯤꯟꯕꯤꯔꯤꯕꯤ ꯁ꯭ꯔꯤꯃꯇꯤ ꯑꯦ. ꯕꯤꯃꯂꯥ ꯗꯦꯕꯤ, ꯚꯥꯏꯁ ꯆꯦꯌꯔꯄꯔꯁꯟ, ꯅꯝꯕꯣꯜ ꯃ꯭ꯌꯨꯅꯤꯁꯤꯄꯥꯜ ꯀꯥꯎꯟꯁꯤꯜꯕꯨꯁꯨ ꯏꯀꯥꯏ ꯈꯨꯝꯅꯕ ꯎꯠꯆꯔꯤ꯫ ꯑꯗꯨꯒ ꯑꯩꯈꯣꯏꯒꯤ ꯗꯥꯏꯁꯇ ꯂꯦꯡꯁꯤꯟꯕꯤꯔꯤꯕꯁꯤ ꯌꯥꯝꯕꯅꯤꯅ, ꯑꯃꯃꯝꯇ ꯑꯣꯏꯅ ꯃꯤꯡ ꯄꯟꯖꯗ꯭ꯔꯒꯁꯨ, ꯂꯦꯡꯁꯤꯟꯕꯤꯔꯤꯕ ꯀꯥꯎꯟꯁꯤꯂꯔꯁꯤꯡ, ꯑꯗꯨꯒ ꯒ꯭ꯔꯥꯝ ꯄꯟꯆꯥꯌꯠꯀꯤ ꯃꯥꯏꯀꯩꯗꯒꯤ ꯂꯦꯡꯁꯤꯟꯕꯤꯔꯤꯕ ꯄ꯭ꯔꯙꯥꯟꯁꯤꯡ, ꯑꯃꯗꯤ ꯁ꯭ꯄꯦꯁꯦꯜ ꯒꯦꯁ ꯑꯣꯏꯅ ꯂꯦꯡꯁꯤꯟꯕꯤꯔꯤꯕ ꯈ꯭ꯋꯥꯏ ꯄꯨꯝꯅꯃꯛꯄꯨ ꯑꯩꯒꯤ ꯃꯥꯏꯀꯩꯗꯒꯤ ꯏꯀꯥꯏ ꯈꯨꯝꯅꯕ ꯎꯠꯆꯔꯤ꯫ ꯊꯣꯏꯗꯣꯛꯅ ꯑꯩꯈꯣꯏꯒꯤꯗꯤ, ꯑꯩꯒꯤ ꯑꯣꯏꯅꯗꯤ ꯌꯥꯝꯅ ꯅꯨꯡꯉꯥꯏꯖꯕ ꯍꯥꯏꯕ ꯇꯥꯔꯦ꯫ ꯑꯩꯈꯣꯏꯒꯤ ꯅꯝꯕꯣꯜ ꯕꯣꯔꯥ ꯑꯁꯤ ꯑꯗꯨꯛꯀꯤ ꯃꯇꯤꯛ ꯃꯃꯤꯡ ꯆꯠꯇꯨꯅ ꯂꯩꯔꯕ ꯄꯣꯠꯁꯛ ꯑꯃꯈꯛ ꯉꯁꯤ ꯀꯦꯗꯥ ꯅꯝꯕꯣꯜꯒꯤ ꯌꯥꯝꯅ ꯏꯅꯔꯖꯦꯇꯤꯛ ꯑꯣꯏꯕ, ꯁꯦꯀ꯭ꯔꯤꯐꯥꯏꯁ ꯌꯨꯅꯤꯠ ꯌꯥꯝꯅ ꯂꯩꯕ ꯑꯩꯈꯣꯏꯒꯤ ꯇꯤꯝ ꯑꯃꯅ ꯑꯣꯔꯒꯅꯥꯏꯖ ꯇꯧꯕꯤꯔꯒ ꯃꯁꯤ ꯁ꯭ꯇꯦꯠꯀꯤ ꯊꯥꯛꯇ ꯄ꯭ꯔꯃꯣꯠ ꯇꯧꯕꯤꯗꯨꯅ ꯍꯦꯟꯅ ꯃꯁꯛ ꯈꯪꯅꯅꯕ ꯑꯃꯗꯤ ꯅꯝꯕꯣꯜ ꯕꯣꯔꯥꯒꯤ ꯃꯒꯨꯟꯁꯤ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯃꯁꯛ ꯈꯪꯅꯅꯕꯒꯤꯗꯃꯛꯇ ꯏꯁꯥꯒꯤ ꯑꯆꯤꯟꯕ ꯀꯌꯥ ꯀꯥꯏꯊꯣꯛꯄꯤꯔꯒ ꯅꯨꯃꯤꯠ ꯇꯥꯡ 10ꯗꯒꯤꯅ ꯉꯁꯤ ꯐꯥꯎꯕ ꯏꯁꯥꯒꯤ ꯑꯆꯤꯟꯕ ꯊꯋꯥꯏ ꯀꯌꯥ ꯀꯥꯏꯊꯣꯛꯄꯤꯔꯒ ꯑꯁꯤꯒꯨꯝꯕ ꯄ꯭ꯔꯣꯒ꯭ꯔꯥꯝ ꯑꯃ ꯁꯤꯟꯕꯤꯕ ꯍꯟꯅ ꯍꯟꯅ ꯊꯥꯒꯠꯆꯔꯤ ꯀꯦꯗꯥꯒꯤ ꯃꯥꯒꯤ ꯀꯠꯊꯣꯛꯄꯒꯤ ꯊꯧꯅꯥ ꯑꯁꯤꯕꯨ꯫ ꯑꯗꯨꯒ ꯑꯩꯒꯤꯗꯤ ꯊꯣꯏꯗꯣꯛꯅ ꯃꯁꯤꯗ ꯀꯥ ꯍꯦꯟꯅ ꯀꯩꯁꯨ ꯍꯥꯏꯖꯅꯤꯡꯉꯥꯏ ꯂꯩꯖꯗꯦ꯫ ꯑꯗꯨꯒ ꯑꯩꯅ ꯌꯥꯝꯅ ꯑꯦꯁꯄꯦꯁꯦꯜꯂꯤ ꯊꯥꯒꯠꯆꯕꯅ ꯐꯦꯁꯇꯤꯚꯦꯜ ꯑꯁꯤꯒ ꯏꯔꯣꯏꯅꯅ ꯑꯩꯈꯣꯏꯒꯤ ꯇꯣꯉꯥꯟ ꯇꯣꯉꯥꯟꯕ, ꯌꯥꯝꯅ ꯊꯦꯡꯅꯁꯨ ꯇꯧꯗꯕ, ꯑꯗꯨꯒ ꯇꯣꯉꯥꯟ ꯇꯣꯉꯥꯟꯕ ꯂꯤꯒꯦꯜ ꯑꯦꯗ ꯑꯦꯋꯥꯔꯅꯦꯁ ꯄ꯭ꯔꯣꯒ꯭ꯔꯥꯝ ꯀꯌꯥ ꯑꯃ, ꯑꯗꯒꯤ ꯇꯣꯉꯥꯟ ꯇꯣꯉꯥꯟꯕ ꯀꯝꯃ꯭ꯌꯨꯅꯤꯇꯤꯒꯤ ꯃꯥꯒꯤ ꯃꯥꯒꯤ ꯅꯥꯠꯀꯤ ꯑꯣꯏꯕ ꯄ꯭ꯔꯣꯒ꯭ꯔꯥꯝ ꯀꯌꯥ ꯑꯃ ꯎꯠꯄꯤꯕ, ꯑꯗꯨꯒ ꯁꯤꯒꯨꯝꯂꯕ ꯄ꯭ꯔꯣꯒ꯭ꯔꯥꯝ ꯑꯁꯤ ꯌꯥꯝꯅ ꯊꯦꯡꯅ ꯇꯧꯗꯅ ꯃꯇꯝ ꯆꯥꯅ ꯄꯨꯡ 8, 9ꯗꯒ ꯂꯣꯏꯁꯤꯟꯕꯤꯗꯅ ꯇꯧꯕꯁꯦ, ꯃꯁꯤꯅ ꯉꯁꯤꯒꯤ ꯑꯩꯈꯣꯏꯒꯤ ꯍꯧꯒꯠꯂꯛꯂꯤꯕ ꯃꯅꯤꯄꯨꯔꯒꯤ ꯀꯟꯇꯦꯛꯁꯇ ꯅꯩꯅꯔꯒ ꯉꯁꯤꯁꯤ ꯑꯩꯈꯣꯏꯒꯤ ꯍꯧꯔꯛꯂꯤꯕ ꯌꯨꯠ ꯃꯌꯥꯝꯁꯤꯡꯁꯤ ꯑꯁꯤꯒꯨꯝꯂꯕ ꯐꯦꯁꯇꯤꯚꯦꯜꯁꯤꯗ ꯑꯩꯈꯣꯏꯒꯤ ꯅꯤꯁꯥꯒꯤ ꯆꯥꯔꯀꯥꯟꯗ ꯑꯩꯈꯣꯏꯒꯤ ꯉꯥꯎꯁꯤꯟꯅꯐꯝ ꯑꯣꯏꯅ ꯇꯧꯕꯒꯤ ꯄꯣꯠꯇꯨꯃ ꯃꯐꯝꯁꯤꯗ ꯎꯗꯕ, ꯃꯁꯤꯁꯤꯃ ꯑꯩ ꯑꯁꯨꯛꯀꯤ ꯃꯇꯤꯛ ꯀꯦꯗꯥꯒꯤ ꯑꯣꯔꯒꯅꯥꯏꯖꯤꯡ ꯀꯃꯤꯇꯤꯗ ꯂꯩꯕꯤꯔꯤꯕ, ꯍꯣꯠꯅꯕꯤꯔꯤꯕ ꯈ꯭ꯋꯥꯏ ꯄꯨꯝꯅꯃꯛꯄꯨ ꯑꯩ ꯊꯥꯒꯠꯄ ꯐꯣꯡꯗꯣꯛꯆꯔꯤ꯫ ꯑꯩꯗꯤ ꯇꯦꯟꯁꯤꯟꯖꯒꯦ, ꯑꯩꯈꯣꯏ ꯉꯥꯡꯕꯤꯒꯗꯕ ꯑꯩꯈꯣꯏꯒꯤ ꯇꯣꯀꯔ ꯃꯌꯥꯝ ꯑꯃꯁꯨ ꯂꯩꯕꯅꯤꯅ, ꯑꯗꯨꯒ ꯂꯥꯛꯀꯗꯕ 2020ꯒꯤ ꯑꯉꯟꯕ ꯁꯔꯨꯛꯇꯁꯨ ꯑꯁꯤꯒꯨꯝꯂꯕ ꯅꯝꯕꯣꯜ ꯕꯣꯔꯥ ꯐꯦꯁꯇꯤꯚꯦꯜ ꯑꯁꯦ ꯍꯦꯟꯅ ꯃꯁꯛ ꯊꯣꯛꯄ, ꯑꯗꯨꯒ ꯃꯅꯤꯄꯨꯔꯒꯤ ꯃꯤꯌꯥꯝꯅ ꯍꯦꯟꯅ ꯄꯥꯝꯅꯕ, ꯌꯥꯝꯅ ꯃꯒꯨꯟ ꯂꯩꯕ, ꯑꯗꯨꯒ ꯍꯦꯟꯅ ꯃꯄꯨꯡ ꯐꯥꯕ ꯄ꯭ꯔꯣꯒ꯭ꯔꯥꯝ ꯑꯃ ꯃꯊꯪ ꯆꯍꯤꯗꯁꯨ ꯄꯥꯡꯊꯣꯛꯄ ꯉꯝꯕꯤꯌꯨ ꯍꯥꯏꯕ ꯋꯥꯐꯝ ꯑꯁꯤ ꯑꯩ ꯊꯝꯖꯔꯒ ꯑꯩ ꯉꯁꯤꯒꯤ ꯑꯣꯏꯅꯗꯤ ꯃꯇꯥꯡꯁꯤꯗ ꯇꯦꯟꯁꯤꯟꯖꯒꯦ꯫ ꯊꯥꯒꯠꯆꯔꯤ ꯄꯨꯝꯅꯃꯛꯄꯨ꯫ ꯊꯥꯒꯠꯆꯔꯤ ꯁ꯭ꯔꯤ ꯅꯥꯎꯔꯦꯝ ꯁꯔꯠ, ꯄ꯭ꯔꯙꯥꯟ, ꯎꯠꯂꯧ GP꯫ ꯃꯊꯪꯗ ꯀꯧꯁꯤꯟꯖꯔꯤ ꯁ꯭ꯔꯤꯃꯇꯤ ꯃꯩꯁꯅꯥꯝ ꯄ꯭ꯔꯦꯃꯥꯕꯇꯤ, ꯀꯥꯎꯟꯁꯤꯂꯔ, ꯅꯝꯕꯣꯜ ꯃ꯭ꯌꯨꯅꯤꯁꯤꯄꯥꯜ ꯀꯥꯎꯟꯁꯤꯜ, ꯉꯁꯤꯒꯤ ꯐꯪꯁꯟ ꯑꯁꯤꯒ ꯃꯔꯤ ꯂꯩꯅꯕ ꯋꯥꯐꯝ ꯈꯔ ꯊꯝꯕꯤꯔꯅꯕꯒꯤꯗꯃꯛ꯫ ꯀꯧꯁꯤꯟꯖꯔꯤ ꯃꯩꯁꯅꯥꯝ ꯄ꯭ꯔꯦꯃꯥꯕꯇꯤ꯫ ꯊꯥꯒꯠꯆꯔꯤ꯫ ꯉꯁꯤ ꯅꯝꯕꯣꯜ ꯀꯦꯗꯥ, ꯀꯦꯗꯥ ꯅꯝꯕꯣꯜꯅ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟ, ꯀꯦꯗꯥ ꯅꯝꯕꯣꯜꯅ ꯁꯤꯟꯕꯤ ꯂꯥꯡꯕꯤꯗꯨꯅ ꯅꯝꯕꯣꯜ ꯕꯣꯔꯥ ꯐꯦꯁꯇꯤꯚꯦꯜ ꯍꯧꯈꯤꯕ ꯇꯥꯡ 10ꯗꯒꯤ ꯆꯠꯊꯔꯛꯄꯗꯨꯅ ꯉꯁꯤꯒꯤ ꯇꯥꯔꯤꯛ 17 ꯀ꯭ꯂꯣꯖꯤꯡ ꯅꯨꯃꯤꯠ ꯑꯁꯤꯗ ꯑꯩꯈꯣꯏꯕꯨꯁꯨ ꯁꯔꯨꯛ ꯌꯥꯕ ꯐꯪꯖꯕꯁꯦ ꯑꯗꯨꯛꯀꯤ ꯃꯇꯤꯛ ꯅꯨꯡꯉꯥꯏꯖꯩ꯫ ꯑꯗꯨꯒ ꯏꯔꯣꯏꯅꯅ ꯍꯥꯏꯔꯤꯕ ꯉꯁꯤꯒꯤ ꯀ꯭ꯂꯣꯖꯤꯡ ꯐꯪꯁꯟ ꯑꯁꯤꯗ ꯗꯥꯏꯁꯇ ꯂꯦꯡꯁꯤꯟꯕꯤꯔꯤꯕ ꯆꯤꯐ ꯒꯦꯁꯀꯤ ꯐꯝꯂꯥꯟꯗ ꯂꯦꯡꯁꯤꯟꯕꯤꯔꯤꯕ CH Basanta, honourable chairperson, ꯅꯝꯕꯣꯜ ꯃ꯭ꯌꯨꯅꯤꯁꯤꯄꯥꯜ ꯀꯥꯎꯟꯁꯤꯜ, ꯄ꯭ꯔꯁꯤꯗꯦꯟꯒꯤ ꯐꯝꯐꯝꯂꯥꯡꯗ ꯐꯝꯕꯤꯔꯤꯕ Kh. Ranbir Singh, general secretary, TCM adviser ꯀꯦꯗꯥ, ꯒꯦꯁ ꯑꯣꯐ ꯑꯣꯅꯔꯒꯤ ꯐꯝꯐꯝꯂꯥꯡꯗ ꯐꯝꯕꯤꯔꯤꯕꯤ A. Bimola Devi, honourable vice chairperson, Nambol municipal council, ꯑꯗꯨꯒ ꯉꯁꯤꯒꯤ ꯗꯥꯏꯁꯇ ꯂꯦꯡꯁꯤꯟꯕꯤꯔꯤꯕ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯣꯂꯤꯛ, ꯑꯗꯨꯒ GP ꯄꯟꯆꯥꯌꯠꯀꯤ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯩ ꯀꯩꯁꯨ ꯊꯣꯏꯗꯣꯛ ꯍꯦꯟꯗꯣꯛꯅ ꯍꯥꯏꯅꯤꯡꯉꯥꯏ ꯂꯩꯖꯗꯦ, ꯑꯗꯨꯕꯨ ꯌꯥꯝꯅ ꯅꯨꯡꯉꯥꯏꯖꯕ ꯑꯃꯅ, ꯍꯥꯏꯔꯤꯕ ꯑꯩꯈꯣꯏꯒꯤ ꯃꯅꯤꯄꯨꯔꯁꯤꯗ ꯂꯩꯔꯤꯕ ꯃꯥꯒꯤ ꯃꯥꯒꯤ ꯄꯣꯠꯊꯣꯛ, ꯃꯥꯒꯤ ꯃꯥꯒꯤ ꯖꯒꯥꯒꯤ ꯃꯇꯨꯡ ꯏꯟꯅ ꯑꯩꯈꯣꯏꯒꯤ ꯎꯈ꯭ꯔꯨꯜꯗꯁꯨ ꯑꯣꯏꯔꯣ, ꯇꯃꯦꯡꯂꯣꯡꯗꯁꯨ ꯑꯣꯏꯔꯣ, ꯑꯩꯈꯣꯏꯒꯤ ꯑꯣꯔꯦꯟꯖ ꯐꯦꯁꯇꯤꯚꯦꯜ, ꯔꯤꯃꯣꯜ ꯐꯦꯁꯇꯤꯚꯦꯜ ꯍꯥꯏꯔꯤꯕ ꯁꯨꯃꯥꯏꯅ ꯑꯩꯈꯣꯏꯒꯤ ꯁꯤꯡꯖꯨ ꯐꯦꯁꯇꯤꯚꯦꯜꯁꯨ ꯍꯟꯗꯛꯀ ꯊꯥꯅ ꯃꯉꯥꯔꯛ ꯁꯨꯔꯝꯃꯗ꯭ꯔꯥ ꯈꯜꯂꯤ꯫ ꯑꯗꯨꯒ ꯏꯔꯣꯏꯅꯅ ꯍꯥꯏꯔꯤꯕꯁꯤꯡꯁꯤ ꯑꯩꯈꯣꯏꯒꯤꯁꯨ ꯇꯧꯗꯕ ꯌꯥꯗꯦ꯫ ꯑꯩꯈꯣꯏꯒꯤ ꯏꯔꯝꯗꯝꯒꯤꯁꯨ, ꯑꯩꯈꯣꯏꯒꯤ ꯅꯝꯕꯣꯜ ꯃꯥꯏꯀꯩꯒꯤꯁꯨ ꯅꯝꯕꯣꯜ ꯕꯣꯔꯥ ꯍꯥꯏꯗꯅ ꯑꯩꯈꯣꯏ ꯃꯁꯤ ꯃꯅꯤꯄꯨꯔꯗ ꯁꯤꯟꯕ ꯊꯨꯡꯅ ꯂꯩꯔꯤꯕꯁꯦ ꯑꯩꯈꯣꯏꯒꯤꯁꯨ ꯇꯧꯐꯝ ꯑꯃ ꯊꯣꯛꯏꯅ ꯍꯥꯏꯅ ꯏꯀꯣ ꯇꯨꯔꯤꯖꯝ ꯀꯦꯗꯥꯅ ꯁꯤꯟꯕꯤ ꯂꯥꯡꯕꯤꯗꯨꯅ ꯍꯟꯗꯛꯀꯤ ꯆꯍꯤ 2020ꯗꯒꯤ ꯍꯧꯗꯣꯛꯄꯤꯔꯛꯇꯅ ꯍꯥꯏꯔꯤꯕ ꯅꯝꯕꯣꯜ ꯕꯣꯔꯥꯒꯤ ꯐꯦꯁꯇꯤꯚꯦꯜꯁꯤꯗꯩꯗ ꯑꯗꯨꯛꯀꯤ ꯃꯇꯤꯛ ꯊꯥꯛ ꯋꯥꯡꯅ ꯄꯨꯈꯠꯂꯛꯇꯅ ꯃꯐꯝ ꯀꯌꯥ ꯁꯤꯟꯕ ꯊꯨꯡꯅ ISTVꯗ, ꯑꯗꯨꯒ ꯍꯥꯏꯔꯤꯕ ꯁꯣꯁꯤꯌꯦꯜ ꯃꯦꯗꯤꯌꯥ ꯈꯨꯗꯤꯡꯃꯛꯇ ꯁꯟꯗꯣꯛꯅꯔꯛꯄꯗꯒꯤ ꯉꯁꯤꯗꯤ ꯑꯩꯈꯣꯏꯒꯤ ꯅꯝꯕꯣꯜ ꯕꯣꯔꯥ ꯐꯦꯁꯇꯤꯚꯦꯜ ꯍꯥꯏꯔꯤꯕ ꯑꯩꯈꯣꯏꯅ ꯐꯦꯁꯇꯤꯚꯦꯜ ꯇꯧꯔꯤꯕ ꯃꯐꯝ ꯑꯁꯤꯗ ꯑꯇꯣꯞ ꯑꯇꯣꯞꯄ ꯀꯌꯥ ꯑꯃꯗꯤ ꯂꯥꯛꯑꯒ ꯑꯩꯈꯣꯏ ꯉꯁꯤ ꯁ꯭ꯇꯣꯜ ꯍꯥꯡꯕꯤꯔꯒ ꯍꯥꯏꯔꯤꯕ ꯅꯝꯕꯣꯜ ꯕꯣꯔꯥꯒꯤ ꯃꯊꯦꯜ ꯑꯃ ꯑꯣꯏꯅ ꯂꯩꯆꯜ ꯊꯦꯠꯅ, ꯂꯩꯆꯟ ꯁꯨꯅ, ꯂꯩꯈꯟ ꯁꯨꯅ ꯉꯁꯤꯗꯤ ꯃꯐꯝ ꯑꯁꯤꯗ ꯉꯁꯤ ꯄꯥꯡꯊꯣꯛꯄ ꯉꯝꯕꯁꯦ ꯑꯁꯨꯛꯀꯤ ꯃꯇꯤꯛ ꯅꯨꯡꯉꯥꯏꯕ ꯐꯥꯎꯏ꯫ ꯑꯗꯨꯅ ꯃꯊꯪꯗꯁꯨ ꯑꯩꯈꯣꯏꯒꯤ ꯍꯥꯏꯔꯤꯕ ꯉꯁꯤ 2020 ꯌꯥꯝ ꯐꯖꯔꯕ ꯑꯩꯈꯣꯏꯒꯤ ꯏꯪꯁꯣꯛꯁꯤꯁꯨ ꯌꯥꯝ ꯐꯖꯔꯦ, ꯇꯥꯕꯗꯁꯨ ꯌꯥꯝꯅ ꯅꯨꯡꯉꯥꯏꯔꯦ, ꯃꯁꯛ ꯃꯇꯧꯁꯨ ꯐꯖꯔꯦ꯫ ꯑꯗꯨꯒ ꯏꯔꯣꯏꯅꯅ ꯍꯥꯏꯔꯤꯕ ꯀꯦꯗꯥꯅ ꯍꯟꯗꯛ ꯁꯤꯟꯕꯤꯔꯛꯏꯕ ꯑꯩꯈꯣꯏ ꯅꯝꯕꯣꯜ ꯕꯣꯔꯥ ꯐꯦꯁꯇꯤꯚꯦꯜ ꯃꯇꯨꯡꯗꯁꯨ ꯃꯁꯤꯕꯨ ꯍꯦꯟꯅ ꯆꯥꯎꯅ ꯆꯥꯎꯅ ꯁꯤꯟꯕꯤꯔꯛꯇꯨꯅ ꯑꯍꯦꯟꯕ ꯑꯥꯏꯇꯦꯝ ꯀꯌꯥ ꯍꯥꯞꯀꯠꯇꯅ, ꯗꯦꯀꯣꯔꯦꯁꯟ ꯀꯌꯥ ꯇꯧꯗꯅ, ꯁꯣꯁꯤꯌꯦꯜ ꯃꯦꯗꯤꯌꯥ ꯁꯤꯟ ꯊꯨꯡꯅ ꯉꯁꯤꯗꯒꯤ ꯍꯟꯗꯛꯇꯒꯤ 2020ꯗꯒꯤ ꯍꯧꯗꯣꯛꯂꯛꯏꯕ ꯅꯝꯕꯣꯜ ꯕꯣꯔꯥ ꯐꯦꯁꯇꯤꯚꯦꯜ ꯃꯇꯨꯡꯗꯁꯨ ꯃꯨꯠꯇꯕ ꯑꯣꯏꯁꯅꯨ, ꯍꯦꯟꯅ ꯆꯥꯎꯕꯁꯨ ꯑꯣꯏꯁꯅꯨ ꯍꯥꯏꯔꯒ ꯑꯩ ꯉꯁꯤꯒꯤꯗꯃꯛꯇ ꯃꯤꯌꯥꯝꯗꯒꯤ ꯇꯦꯟꯁꯤꯟꯖꯔꯤ꯫ ꯊꯥꯒꯠꯆꯔꯤ꯫ ꯃꯥꯏꯁꯅꯥꯝ ꯄ꯭ꯔꯦꯃꯥꯕꯇꯤ, ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ꯫ ꯃꯊꯪꯗ ꯏꯀꯥꯏ ꯈꯨꯝꯅꯖꯕꯒ ꯂꯣꯏꯅꯅ ꯀꯧꯁꯤꯟꯖꯔꯤ ꯒꯦꯁ ꯑꯣꯐ ꯑꯣꯅꯔꯒꯤ ꯐꯝꯐꯝ ꯂꯥꯡꯗ ꯐꯝꯕꯤꯔꯤꯕꯁꯤꯡꯒꯤ ꯂꯛꯇꯒꯤ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ R.K. ꯀꯨꯟꯖꯦꯁꯣꯔꯤ ꯏꯃꯥꯁꯤꯕꯨ ꯋꯥꯐꯝ ꯈꯔꯗꯪ ꯊꯝꯕꯤꯔꯅꯕꯒꯤꯗꯃꯛ ꯅꯣꯜꯂꯨꯛꯅ ꯀꯧꯁꯤꯟꯖꯔꯤ꯫ ꯑꯩꯅ ꯑꯍꯥꯟꯕꯃꯛꯇꯗ ꯂꯥꯏꯅꯤꯡꯊꯧ ꯏꯄꯥ ꯏꯕꯨꯡꯉꯣꯕꯨ ꯈꯨꯔꯨꯝꯖꯔꯒ, ꯂꯣꯏꯅꯅ ꯑꯩꯈꯣꯏ ꯀꯦꯗꯥ ꯍꯥꯏꯔꯤꯕ ꯁꯪꯁꯊꯥꯟ ꯑꯁꯤꯅ ꯌꯥꯝꯅ ꯅꯧꯍꯧꯅꯅ ꯄꯥꯡꯊꯣꯛꯆꯔꯤꯕ ꯑꯩꯈꯣꯏꯒꯤ ꯏꯔꯝꯗꯝ ꯑꯁꯤꯒꯤ ꯄꯣꯠꯊꯣꯛꯅ ꯅꯝꯕꯣꯜ ꯕꯖꯥꯔꯗ ꯌꯥꯝꯅ ꯐꯖꯅ ꯂꯩ ꯍꯥꯏꯕꯁꯤꯒꯤ ꯎꯠꯆꯅꯤꯡꯕ, ꯃꯤꯌꯥꯝ ꯄꯨꯝꯅꯃꯛꯀꯤ ꯃꯐꯝꯗ ꯈꯪꯍꯟꯅꯤꯡꯕ ꯑꯃ ꯑꯣꯏꯅ ꯌꯥꯝꯅ ꯀꯟꯅ ꯍꯣꯠꯅꯗꯅ ꯑꯁꯤꯒꯨꯝꯕ ꯑꯐꯕ ꯑꯃ ꯎꯠꯁꯦ ꯍꯥꯏꯗꯅ ꯇꯧꯕ ꯑꯁꯤꯗ ꯃꯌꯥꯏꯒꯤ ꯐꯝꯐꯝꯗ ꯂꯦꯡꯁꯤꯟꯕꯤꯔꯤꯕ ꯆꯤꯌꯥꯔꯄꯥꯔꯁꯟ, ꯑꯩꯒꯤ ꯏꯆꯥ ꯏꯕꯨꯡꯉꯣ, ꯂꯣꯏꯅꯅ ꯑꯩꯒꯤ ꯏꯄ꯭ꯋꯥ ꯏꯕꯨꯡꯉꯣ ꯔꯅꯕꯤ, ꯂꯣꯏꯅꯅ ꯑꯩꯒꯤ ꯏꯅꯥꯎꯅꯨꯄꯤ ꯏꯕꯦꯝꯃ ꯕꯤꯃꯣꯂꯥ, ꯑꯅꯤ ꯑꯍꯨꯝꯃꯛꯄꯨ ꯑꯩꯅ ꯏꯀꯥꯏ ꯈꯨꯝꯅꯕ ꯎꯠꯆꯔꯤ꯫ ꯂꯣꯏꯅꯅ GP ꯂꯦꯚꯦꯜꯗ ꯀꯥꯗꯅ ꯄ꯭ꯔꯖꯥꯒꯤ ꯁꯦꯕꯥ ꯇꯧꯕꯤꯔꯤꯕ ꯄ꯭ꯔꯙꯥꯟꯁꯤꯡ, ꯑꯗꯨꯒ ꯖꯤꯂꯥ ꯄꯔꯤꯁꯠꯀꯤ, ꯂꯣꯏꯅꯅ ꯑꯩꯒꯤ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ ꯀꯣꯂꯤꯛꯁꯤꯡ ꯄꯨꯝꯅꯃꯛꯄꯨꯁꯨ ꯌꯥꯝꯅ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏꯒꯤ ꯃꯥꯡꯗ ꯂꯦꯡꯁꯤꯟꯕꯤꯔꯛꯇꯨꯅ ꯑꯁꯤꯒꯨꯝꯕ ꯐꯦꯁꯇꯤꯚꯦꯜ ꯑꯁꯤꯒꯤ ꯂꯣꯏꯁꯤꯜꯂꯛꯄꯁꯤꯗ ꯍꯥꯏꯗꯅ ꯕꯥꯔꯇꯣꯟ ꯇꯧꯖꯔꯨꯕꯗ ꯐꯪꯕꯤꯗꯅ ꯂꯦꯡꯕꯤꯔꯛꯏꯕ ꯑꯩꯒꯤ ꯏꯕꯨꯡꯉꯣ ꯁꯥꯃꯨꯉꯧ, ꯂꯣꯏꯅꯅ ꯑꯣꯖꯥ, ꯑꯗꯒꯤ ꯏꯃꯣꯁꯤꯡ ꯃꯌꯥꯝ ꯄꯨꯝꯅꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯌꯥꯝꯅ ꯅꯧꯍꯧꯅꯅ ꯑꯩꯈꯣꯏꯒꯤ ꯄꯨꯛꯅꯤꯡꯁꯤꯗ ꯅꯨꯡꯉꯥꯏꯕ ꯑꯃ ꯐꯣꯡꯗꯣꯛꯆꯅꯤꯡꯉꯤ꯫ ꯃꯗꯨꯗꯤ ꯑꯩꯈꯣꯏꯅ ꯅꯝꯕꯣꯜ ꯕꯣꯔꯥ ꯍꯥꯏꯕꯁꯦ ꯑꯩꯈꯣꯏ ꯃꯐꯝ ꯈꯨꯗꯤꯡꯃꯛꯇ ꯅꯝꯕꯣꯜ ꯕꯣꯔꯥ ꯍꯥꯏꯕꯁꯤ ꯍꯧꯖꯤꯛꯁꯨ ꯂꯩꯔꯤꯕ꯭ꯔꯥ ꯍꯥꯏꯕꯁꯦ ꯃꯐꯝ ꯃꯐꯝ ꯈꯨꯗꯤꯡꯃꯛꯇ ꯍꯪꯉꯛꯄꯗ ꯑꯗꯨꯝ ꯈꯪꯗꯕ ꯃꯤ ꯃꯈꯩꯅꯗꯤ ꯍꯪꯉꯛꯄꯁꯨ ꯌꯥꯎꯏ꯫ ꯑꯗꯨꯕꯨ ꯃꯅꯤꯄꯨꯔ ꯁꯤꯟ ꯊꯨꯡꯅ ꯅꯝꯕꯣꯜ ꯕꯣꯔꯥ ꯍꯥꯏꯕꯁꯦ ꯈꯪꯗꯅ ꯑꯗꯨꯝ ꯂꯩꯔꯦ꯫ ꯑꯗꯨꯕꯨ ꯑꯩꯈꯣꯏꯅ ꯅꯝꯕꯣꯜ ꯕꯣꯔꯥ ꯍꯥꯏꯕꯁꯤ ꯈꯪꯉꯒꯁꯨ ꯑꯁꯤꯒꯨꯝꯅ ꯌꯥꯝꯅ ꯃꯣꯕꯤꯂꯥꯏꯁ ꯇꯧꯗꯅ ꯄꯥꯡꯊꯣꯛꯇꯅ ꯂꯝꯗꯝ ꯑꯔꯥꯞ ꯑꯔꯥꯞꯄꯗꯒꯤ, ꯀꯛꯆꯤꯡꯗꯒꯤ ꯑꯣꯏꯔꯣ, ꯑꯃꯗꯒꯤ ꯑꯣꯏꯔꯣ, ꯑꯃꯗꯒꯤ ꯑꯣꯏꯔꯣ, ꯄꯨꯟꯅ ꯁ꯭ꯇꯣꯜ ꯃꯌꯥꯝ ꯑꯃ ꯍꯥꯡꯗꯅ ꯅꯝꯕꯣꯜ ꯕꯣꯔꯥ ꯍꯥꯏꯕꯁꯦ ꯃꯁꯛ ꯇꯥꯛꯑꯁꯤ ꯑꯩꯈꯣꯏ ꯃꯅꯤꯄꯨꯔꯗ ꯆꯤꯟꯖꯥꯛꯇ ꯃꯌꯥꯡꯅ ꯍꯧꯕ, ꯑꯗꯨꯅ ꯍꯧꯕ ꯍꯥꯏꯕꯁꯤ ꯇꯣꯛꯊꯣꯛꯑꯒ ꯍꯥꯏꯗꯅ ꯑꯐꯕ ꯊꯥꯎ ꯄꯨꯊꯣꯛꯇꯨꯅ ꯐꯤꯖꯣꯜ ꯂꯨꯅ ꯁꯦꯠꯇꯅ ꯕꯣꯔꯥ ꯍꯧꯕ ꯗꯔꯀꯥꯔ ꯂꯩ ꯍꯥꯏꯕꯒꯤ ꯃꯑꯣꯡꯗ ꯄꯥꯡꯊꯣꯛꯇꯅ ꯇꯧꯔꯤꯕꯁꯦ ꯑꯗꯨꯛꯀꯤ ꯃꯇꯤꯛ ꯅꯨꯡꯉꯥꯏꯖꯩ꯫ ꯑꯗꯨꯅ ꯑꯩꯈꯣꯏꯅ ꯑꯁꯤꯒꯨꯝꯂꯕ ꯐꯦꯁꯇꯤꯚꯦꯜ ꯑꯁꯤꯗ ꯉꯁꯤꯗꯤ ꯑꯩꯈꯣꯏ ꯄꯨꯝꯅꯃꯛ ꯎꯅꯃꯤꯟꯅꯗꯅ ꯑꯐꯕꯁꯤ ꯑꯣꯏꯒꯗꯧꯔꯦ, ꯑꯐꯕ ꯇꯧꯒꯗꯧꯔꯦ ꯍꯥꯏꯗꯅ ꯄꯨꯝꯅꯃꯛ ꯕꯣꯔꯥ ꯍꯦꯛ ꯆꯥꯕꯒ ꯀꯔꯤꯒꯨꯝꯕ ꯅꯤꯁꯥ ꯁꯤꯖꯤꯟꯅꯕ ꯃꯌꯥꯝꯅ ꯅꯤꯁꯥ ꯍꯦꯛ ꯇꯧꯔꯛꯄꯒ ꯕꯣꯔꯥ ꯂꯩꯕ꯭ꯔꯥ ꯍꯥꯏꯅ ꯍꯣꯇꯦꯜ ꯈꯨꯗꯤꯡꯃꯛꯇ ꯍꯪꯉꯤ꯫ ꯑꯗꯨꯕꯨ ꯑꯩꯈꯣꯏꯒꯤ ꯑꯁꯤꯒꯨꯝꯂꯕ ꯕꯣꯔꯥ, ꯅꯝꯕꯣꯜ ꯕꯣꯔꯥꯒꯤ ꯐꯦꯁꯇꯤꯚꯦꯜ ꯑꯃ ꯄꯥꯡꯊꯣꯛꯄꯁꯤꯗꯗꯤ ꯅꯨꯃꯤꯠ 7ꯅꯤ ꯆꯨꯞꯅ ꯄꯥꯡꯊꯣꯛꯂꯛꯄꯁꯤꯗ ꯈꯠꯅꯔꯦ, ꯆꯩꯅꯔꯦ, ꯑꯗꯨꯃꯥꯏꯅ ꯇꯧꯗꯅ ꯄꯨꯂꯤꯁ ꯇꯧꯅꯩ, ꯄꯨꯂꯤꯁꯅ ꯑꯗꯨꯗꯤ ꯐꯨꯈ꯭ꯔꯦ, ꯆꯩꯈ꯭ꯔꯦ ꯍꯥꯏꯕꯗꯨꯃꯗꯤ ꯂꯩꯇꯕꯁꯦ ꯑꯩꯈꯣꯏ ꯏꯟꯊꯣꯛꯅ ꯅꯨꯡꯉꯥꯏꯖꯕ, ꯂꯥꯏꯅꯤꯡꯊꯧ ꯏꯄꯥ ꯏꯕꯨꯡꯉꯣꯅ ꯀꯟꯕꯤꯗꯨꯅ ꯑꯁꯤꯒꯨꯝꯕ ꯊꯧꯗꯣꯛꯁꯤ ꯊꯣꯛꯇꯅꯕꯒꯤ ꯉꯥꯛꯄꯤ ꯁꯦꯟꯕꯤꯔ ꯃꯥꯜꯂꯦ ꯍꯥꯏꯅ ꯈꯟꯖꯩ꯫ ꯏꯁꯣꯔꯕꯨ ꯑꯃꯨꯛ ꯍꯟꯅꯁꯨ ꯈꯣꯏꯔꯝꯖꯔꯤ꯫ ꯂꯣꯏꯅꯅ ꯃꯊꯪꯗ ꯑꯃꯨꯛ ꯑꯩꯒꯤ ꯏꯆꯥꯁꯤꯡ ꯑꯁꯤꯅ ꯍꯥꯏꯔꯝꯕꯗ ꯑꯩꯈꯣꯏꯒꯤ ꯌꯥꯝ ꯐꯔꯕ ꯍꯤꯗꯥꯛꯀꯤ ꯃꯆꯜ ꯑꯣꯏꯔꯕ ꯑꯩꯈꯣꯏ ꯂꯝꯗꯝꯁꯤꯗ ꯍꯧꯔꯤꯕ ꯅꯥꯄꯤꯅꯦꯅ ꯈꯜꯂꯒꯗꯤ ꯑꯩꯈꯣꯏꯅ ꯀꯛꯊꯠꯂꯤꯕ ꯀꯦꯁꯦ ꯃꯅꯥ ꯍꯥꯏꯕꯁꯦ ꯊꯥꯗꯕ ꯌꯥꯔꯣꯏꯗꯧꯔꯦ ꯍꯥꯏꯕꯒꯤ ꯃꯈꯣꯏꯅ ꯌꯥꯝꯅ ꯐꯖꯅ ꯃꯣꯕꯤꯂꯥꯏꯁ ꯇꯧꯏ꯫ ꯂꯣꯏꯅꯅ ꯅꯣꯡꯃꯥꯡꯈꯥ ꯑꯁꯤꯁꯨ ꯌꯥꯝꯅ ꯐꯕ ꯄꯣꯠꯅꯤ ꯍꯥꯏꯗꯨꯅ ꯑꯩꯈꯣꯏꯅ ꯎꯁꯣꯞ ꯑꯃ ꯇꯧꯕ ꯃꯇꯝꯗ ꯅꯣꯡꯃꯥꯡꯈꯥ ꯍꯥꯏꯕꯁꯦ ꯑꯗꯨꯝ ꯌꯥꯎꯏ꯫ ꯂꯣꯏꯅꯅ ꯑꯩꯈꯣꯏꯒꯤ ꯍꯧꯖꯤꯛꯀꯤ ꯃꯥꯡꯗ ꯍꯧꯔꯤꯕ ꯃꯌꯥꯝꯅ ꯏꯁꯤꯡ ꯆꯥꯏꯕꯤꯗꯨꯅ ꯃꯇꯝ ꯈꯨꯗꯤꯡꯃꯛꯇ ꯄꯨꯟꯁꯤ ꯁꯥꯡꯅ ꯍꯧꯍꯧꯅꯕ ꯍꯤꯗꯥꯛ ꯑꯃ ꯑꯣꯏꯅ ꯃꯨꯛꯊ꯭ꯔꯨꯕꯤꯁꯦ, ꯁꯤꯁꯨ ꯌꯥꯝꯅ ꯗꯔꯀꯥꯔ ꯂꯩ꯫ ꯑꯩꯈꯣꯏꯅ ꯍꯛꯆꯥꯡ ꯍꯦꯛ ꯅꯨꯡꯉꯥꯏꯔꯛꯇ꯭ꯔꯕꯗ, ꯌꯨꯝꯊꯣꯡ ꯈꯨꯗꯤꯡ ꯍꯧꯕꯗꯨꯗꯤ ꯅꯠꯇꯕꯅꯤꯅ, ꯃꯨꯛꯊ꯭ꯔꯨꯕꯤ ꯃꯅꯥꯗꯨ ꯈꯤꯇꯪ ꯐꯪꯉꯗꯤ ꯏꯟꯊꯣꯛꯅ ꯅꯨꯡꯉꯥꯏꯈ꯭ꯔꯅꯤꯗ ꯍꯥꯏꯅ ꯈꯜꯂꯒ, ꯃꯨꯛꯊ꯭ꯔꯨꯕꯤ ꯃꯅꯥꯁꯦ ꯐꯨꯠꯂꯒ ꯑꯩꯈꯣꯏꯅ ꯆꯤꯟ ꯌꯥ ꯇꯦꯡꯕ ꯀꯩꯗꯧꯕꯗꯁꯨ ꯑꯩꯈꯣꯏꯒꯤ ꯍꯛꯆꯥꯡ ꯆꯤꯟ ꯌꯥ ꯁꯦꯡꯉꯤ꯫ ꯑꯗꯨꯒ ꯄꯨꯛꯇ ꯅꯨꯡꯉꯥꯏꯇꯕ, ꯑꯗꯒꯤꯗꯤ ꯗꯥꯏꯐꯠ ꯇꯥꯔꯕ ꯃꯨꯛꯊ꯭ꯔꯨꯕꯤ ꯃꯅꯥꯁꯤꯅ ꯇꯦꯡꯉꯒꯗꯤ ꯐꯕ ꯂꯩ꯫ ꯑꯗꯨꯅ ꯌꯥꯝꯅ ꯅꯨꯡꯉꯥꯏꯖꯩ꯫ ꯉꯁꯤꯒꯤ ꯀꯦꯇꯥꯒꯤ ꯏꯆꯥꯁꯤꯡꯅ ꯑꯁꯤꯒꯨꯝꯂꯕ ꯑꯃ ꯄꯥꯡꯊꯣꯛꯇꯅ ꯇꯧꯔꯤꯕꯁꯤꯅ ꯃꯔꯝ ꯑꯣꯏꯗꯅ ꯑꯩꯈꯣꯏꯅ ꯃꯨꯛꯊ꯭ꯔꯨꯕꯤ ꯃꯅꯥ ꯊꯥꯕ ꯗꯔꯀꯥꯔ ꯂꯩꯔꯦ꯫ ꯅꯣꯡꯃꯥꯡꯈꯥ ꯍꯥꯏꯕꯁꯤ ꯌꯨꯝꯊꯣꯡ ꯈꯨꯗꯤꯡ ꯍꯧꯔꯦ꯫ ꯃꯍꯥꯛꯁꯨ ꯑꯩꯈꯣꯏꯅ ꯁꯧꯒꯠꯄꯤꯗꯨꯅ ꯂꯩꯄꯟꯗ ꯑꯗꯨꯝ ꯍꯧꯖꯕꯁꯦ ꯑꯩꯈꯣꯏꯅ ꯁꯧꯒꯠꯄꯤꯕ, ꯏꯁꯤꯡ ꯆꯥꯏꯕꯤꯕ, ꯐꯍꯟꯕ ꯗꯔꯀꯥꯔ ꯂꯩꯔꯦ ꯍꯥꯏꯕꯁꯦ ꯉꯁꯤꯒꯤ ꯃꯤꯔꯣꯟꯁꯤꯅ ꯂꯩꯔꯤꯕ ꯃꯅꯤꯄꯨꯔꯒꯤ ꯃꯤꯌꯥꯝ ꯄꯨꯝꯅꯃꯛꯅꯁꯨ ꯈꯪꯅꯗꯅ ꯂꯩꯔꯦ꯫ ꯑꯁꯤ ꯑꯐꯕꯅꯦ ꯍꯥꯏꯅ ꯎꯠꯊꯣꯛꯇꯅ ꯉꯁꯤꯒꯤ ꯁꯪꯁꯊꯥꯟ ꯑꯁꯤꯅ ꯀꯟꯅ ꯍꯣꯠꯅꯕꯁꯦ ꯑꯗꯨꯛꯀꯤ ꯃꯇꯤꯛ ꯑꯩꯈꯣꯏꯅ ꯊꯥꯒꯠꯆꯔꯤ꯫ ꯃꯇꯝ ꯀꯨꯏꯅ ꯑꯁꯤꯒꯤ ꯁꯪꯁꯊꯥꯟ ꯑꯁꯤꯅ ꯃꯔꯣꯜ ꯑꯃꯨꯛ ꯉꯝꯃꯛꯇ꯭ꯔꯒꯁꯨ, ꯑꯃꯅ ꯉꯝꯃꯛꯇ꯭ꯔꯒꯁꯨ, ꯑꯃꯨꯛ ꯃꯊꯪ ꯃꯊꯪ ꯆꯠꯊꯗꯅ ꯑꯐꯕ ꯑꯣꯏꯅꯅꯕꯒꯤꯗꯃꯛꯇ ꯂꯥꯏꯅꯤꯡꯊꯧ ꯏꯄꯥ ꯏꯕꯨꯡꯉꯣꯒꯤ ꯃꯥꯡꯗ ꯑꯩꯈꯣꯏ ꯄꯨꯝꯅꯃꯛ ꯈꯣꯏꯔꯝꯃꯤꯟꯅꯔꯒ ꯑꯁꯤꯒꯨꯝꯕꯁꯦ ꯆꯍꯤ ꯀꯨꯝꯖꯥ ꯈꯨꯗꯤꯡꯒꯤ ꯄꯥꯡꯊꯣꯛꯄ, ꯉꯁꯤꯗꯒꯤ ꯍꯧꯗꯣꯛꯄ, 2020ꯗꯒꯤ ꯍꯧꯗꯣꯛꯄꯁꯤꯅ ꯃꯊꯪ ꯃꯊꯪ ꯄꯥꯡꯊꯣꯛꯇꯨꯅ ꯑꯐꯕ ꯑꯣꯏꯅꯕ, ꯆꯩꯅꯕ ꯈꯠꯅꯕ ꯇꯧꯗꯅ ꯍꯟꯗꯛ ꯏꯪꯅ ꯇꯞꯅ ꯁꯥꯟꯇꯤ ꯑꯣꯏꯔꯤꯕ ꯁꯨꯃꯥꯏꯅ ꯑꯣꯏꯅꯅꯕꯒꯤꯗꯃꯛꯇ ꯂꯥꯏꯅꯤꯡꯊꯧ ꯏꯄꯥ ꯏꯕꯨꯡꯉꯣꯗ ꯈꯣꯏꯔꯝꯖꯔꯒ ꯑꯩꯈꯣꯏ ꯄꯨꯝꯅꯃꯛꯀꯤ ꯉꯁꯤꯒꯤ ꯏꯁꯇꯣꯟꯒꯤ ꯀꯥꯏꯅꯕꯁꯤꯗ ꯌꯥꯝꯅ ꯅꯨꯡꯉꯥꯏꯕ ꯑꯃ ꯑꯣꯏꯅꯕꯒꯤꯗꯃꯛꯇ ꯊꯧꯅꯤꯖꯔꯒ ꯁ꯭ꯋꯥꯏꯗ ꯁꯨꯝ ꯑꯩꯒꯤ ꯋꯥ ꯉꯥꯡꯅꯅꯕꯒꯤ ꯑꯌꯥꯕ ꯂꯧꯖꯔꯤ ꯃꯌꯥꯝꯗꯒꯤ꯫ ꯊꯥꯒꯠꯆꯔꯤ ꯏꯃꯥꯁꯤ R.K. ꯀꯨꯟꯖꯦꯁꯣꯔꯤ, ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔ꯫ ꯊꯧꯔꯝꯒꯤ ꯃꯈꯥ ꯆꯠꯊꯔꯛꯄ ꯑꯁꯤꯗꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯁ꯭ꯔꯤꯃꯇꯤ ꯑꯉꯣꯝ ꯕꯤꯃꯣꯂꯥ ꯗꯦꯕꯤ, ꯏꯀꯥꯏ ꯈꯨꯝꯅꯖꯔꯤꯕ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯄꯔꯁꯟ, ꯉꯁꯤꯒꯤ ꯒꯦꯁ ꯑꯣꯐ ꯑꯣꯅꯔꯒꯤ ꯋꯥꯔꯣꯜ ꯊꯝꯕꯤꯔꯅꯕꯒꯤꯗꯃꯛ ꯅꯣꯜꯂꯨꯛꯅ ꯍꯥꯏꯖꯔꯤ꯫ ꯁ꯭ꯔꯤꯃꯇꯤ ꯑꯉꯣꯝ ꯕꯤꯃꯣꯂꯥ ꯗꯦꯕꯤ꯫ ꯑꯍꯥꯟꯕꯃꯛꯇꯗ ꯏꯃꯥ ꯏꯕꯦꯝꯃ ꯆꯅꯤꯡ ꯂꯥꯏꯔꯦꯝꯕꯤ, ꯏꯃꯥ ꯏꯕꯦꯝꯃꯅ ꯀꯣꯟꯕ ꯂꯝꯗꯝ, ꯂꯣꯏꯅꯅ ꯈꯣꯔꯤꯐꯥꯕ ꯏꯄꯥ ꯏꯕꯨꯡꯉꯣ, ꯏꯃꯥ ꯏꯕꯦꯝꯃ ꯑꯅꯤꯅ ꯉꯥꯛ ꯁꯦꯜꯂꯤꯕ ꯂꯝꯄꯥꯛ ꯑꯁꯤꯗ ꯅꯝꯕꯣꯜꯒꯤ ꯃꯁꯛ ꯇꯥꯛꯂꯤꯕ ꯕꯣꯔꯥꯒꯤ ꯐꯪꯁꯟ ꯐꯦꯁꯇꯤꯚꯦꯜ ꯑꯃ ꯄꯥꯡꯊꯣꯛꯄꯁꯤ ꯑꯁꯨꯛꯀꯤ ꯃꯇꯤꯛ ꯊꯃꯣꯏꯗ ꯃꯃꯥꯡꯒꯤ ꯑꯍꯜ ꯂꯃꯟꯁꯤꯡꯒꯤ ꯅꯨꯡꯁꯤꯕꯒ ꯂꯣꯏꯅꯅ ꯅꯨꯡꯁꯤꯖꯕ ꯑꯃ ꯐꯥꯎꯏ꯫ ꯂꯣꯏꯅ ꯂꯣꯏꯅꯅ ꯉꯁꯤꯒꯤ ꯕꯣꯔꯥꯒꯤ ꯐꯦꯁꯇꯤꯚꯦꯜ ꯑꯁꯤꯒꯤ ꯃꯌꯥꯏ ꯇꯥꯡꯕꯜꯗ ꯂꯦꯡꯁꯤꯟꯕꯤꯔꯤꯕ ꯑꯩꯈꯣꯏꯒꯤ ꯆꯤꯌꯥꯔꯄꯥꯔꯁꯟ, ꯂꯣꯏꯅꯅ ꯑꯩꯒꯤ ꯀꯥꯎꯟꯁꯤꯂꯔ ꯀꯣꯂꯤꯛꯁꯤꯡ, ꯄ꯭ꯔꯙꯥꯟ ꯃꯦꯝꯕꯔ ꯑꯃꯗꯤ ꯃꯇꯤꯛ ꯆꯥꯔꯕ ꯈ꯭ꯋꯥꯏ ꯈꯤꯕꯤꯛꯄꯨ ꯑꯩꯍꯥꯛꯅ ꯏꯀꯥꯏ ꯈꯨꯝꯅꯕ ꯎꯠꯆꯔꯤ꯫ ꯂꯣꯏꯅꯅ ꯏꯁꯣꯔꯕꯨꯁꯨ ꯃꯥꯡꯗ ꯊꯝꯕꯒ ꯂꯣꯏꯅꯅ ꯉꯁꯤꯒꯤ ꯂꯦꯡꯕꯤꯔꯛꯂꯤꯕ ꯈ꯭ꯋꯥꯏ ꯈꯤꯕꯤꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯅꯝꯕꯣꯜ ꯕꯣꯔꯥ ꯍꯥꯏꯔꯒ ꯃꯅꯤꯄꯨꯔꯒꯤ ꯃꯐꯝ ꯈꯨꯗꯤꯡꯃꯛꯇ ꯀꯥꯆꯤꯟ ꯀꯣꯌꯥꯗ ꯂꯩꯔꯤꯕ ꯃꯤꯄꯨꯝ ꯈꯨꯗꯤꯡꯃꯛꯅ ꯃꯅꯤꯄꯨꯔꯒꯤ ꯇꯨꯔꯤꯁ ꯍꯥꯏꯕꯗꯤ ꯑꯦꯛꯁꯀꯔꯁꯟ ꯆꯠꯄꯅꯤ ꯈꯪꯗꯦ, ꯀꯣꯏꯕ ꯆꯠꯄ ꯃꯇꯝꯗ ꯅꯝꯕꯣꯜ ꯕꯣꯔꯥ ꯆꯥꯈꯤꯁꯤ ꯍꯥꯏꯅꯕꯁꯤ ꯑꯗꯨꯝ ꯑꯌꯥꯝꯕꯅ ꯃꯤꯄꯨꯝ ꯈꯨꯗꯤꯡꯃꯛꯅ ꯅꯝꯕꯣꯜ ꯕꯣꯔꯥ ꯍꯥꯏꯗꯅ ꯕꯣꯔꯥ ꯑꯁꯤꯅ ꯅꯝꯕꯣꯜꯕꯨ ꯃꯁꯛ ꯇꯥꯛꯏ꯫ ꯂꯣꯏꯅ ꯂꯣꯏꯅꯅ ꯈꯣꯔꯤꯐꯥꯕ ꯏꯄꯥ ꯏꯕꯨꯡꯉꯣ ꯑꯃꯗꯤ ꯏꯃꯥ ꯆꯅꯤꯡ ꯂꯥꯏꯔꯦꯝꯕꯤꯕꯨꯁꯨ ꯑꯩꯈꯣꯏꯒꯤ ꯃꯥꯏꯀꯩ ꯑꯁꯣꯝꯗ ꯃꯁꯛ ꯈꯪꯕꯤꯔꯤꯕ ꯑꯁꯦ ꯅꯝꯕꯣꯜ ꯍꯥꯏꯔꯒ ꯅꯝꯕꯣꯜ ꯈꯣꯔꯤꯐꯥꯕ, ꯅꯝꯕꯣꯜ ꯕꯣꯔꯥ ꯍꯥꯏꯕꯁꯤꯅ ꯑꯩꯈꯣꯏꯒꯤ ꯄ꯭ꯔꯖꯥ, ꯑꯩꯈꯣꯏ ꯃꯌꯥꯝꯒꯤ ꯅꯝꯕꯣꯜꯒꯤ ꯃꯥꯏꯀꯩꯁꯤꯒꯤ ꯁꯛ ꯇꯥꯛꯅꯅꯕꯒꯤ ꯃꯁꯛ ꯑꯃꯅꯤ꯫ ꯑꯗꯨꯒ ꯑꯩꯈꯣꯏ ꯉꯁꯤ ꯉꯁꯥꯏꯗꯒꯤ ꯑꯩꯒꯤ ꯏꯊꯛꯇ ꯉꯥꯡꯕꯤꯕ ꯌꯥꯕ ꯃꯌꯥꯝ ꯑꯃꯅ ꯉꯥꯡꯕꯤꯈ꯭ꯔꯦ꯫ ꯌꯥꯝꯅ ꯅꯨꯡꯁꯤꯕ ꯑꯃꯅ, ꯑꯩꯈꯣꯏꯅ ꯑꯉꯥꯡ ꯃꯆꯥ ꯄꯤꯁꯛ ꯄꯤꯛꯂꯤꯉꯩ ꯃꯇꯝꯗ ꯏꯕꯦꯝꯕꯣꯛꯀꯤ ꯃꯇꯨꯡ ꯏꯟꯗꯨꯅ ꯆꯦꯡꯗꯥꯏ ꯐꯧꯗꯥꯏꯕ ꯆꯠꯄ ꯃꯇꯝꯗ ꯅꯝꯕꯣꯜ ꯕꯣꯔꯥꯁꯦ ꯁꯨꯞꯅꯒꯤ ꯃꯇꯨꯝ ꯃꯆꯥ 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 ꯇꯧꯔꯒ ꯍꯧꯔꯝꯃꯤ꯫ ꯏꯕꯣꯛꯅ ꯀꯩꯊꯦꯜ ꯀꯨꯝꯃꯛꯄ ꯃꯇꯝꯗ ꯕꯣꯔꯥ ꯃꯆꯥꯗꯨ ꯂꯩꯔꯛꯄꯗ ꯑꯩꯈꯣꯏꯅ ꯍꯔꯥꯎ ꯍꯔꯥꯎꯅ ꯆꯥꯈꯤ꯫ ꯈꯨꯗꯤꯡꯃꯛꯁꯤꯡ ꯑꯗꯣ ꯃꯐꯝ ꯑꯁꯤꯗ ꯅꯤꯡꯁꯤꯡꯂꯛꯏ, ꯃꯩꯍꯧꯔꯣꯟꯒꯤ ꯋꯥꯔꯤꯗꯣ꯫ ꯂꯣꯏꯅ ꯂꯣꯏꯅꯅ ꯉꯁꯤꯗꯤ ꯕꯣꯔꯥ ꯌꯣꯟꯐꯝꯒꯤ ꯌꯣꯟꯐꯝ ꯉꯥꯛꯇ ꯅꯝꯕꯣꯜ ꯀꯩꯊꯦꯜꯗ ꯑꯁꯨꯛꯀꯤ ꯃꯇꯤꯛ ꯌꯣꯜꯂꯕꯗꯨꯐꯥꯎ ꯁꯤꯠꯄꯗꯤ ꯂꯦꯞꯇꯦ, ꯕꯥꯔꯤ ꯕꯥꯔꯤꯗ ꯁꯤꯠꯂꯦꯅ ꯈꯜꯂꯤ꯫ ꯑꯗꯨꯅ ꯉꯁꯤꯒꯤ ꯐꯦꯁꯇꯤꯚꯦꯜ ꯑꯁꯤ ꯆꯍꯤ ꯀꯌꯥ, ꯀꯨꯝꯖꯥ ꯀꯌꯥꯗ ꯃꯤꯔꯣꯜ ꯀꯌꯥ ꯀꯌꯥꯁꯨ ꯂꯥꯛꯈꯤꯅꯤ꯫ ꯃꯈꯣꯏꯁꯤꯡ ꯑꯗꯨꯒ ꯂꯦꯞꯇꯅ ꯍꯦꯟꯅ ꯍꯦꯟꯅ ꯆꯥꯎꯈꯠꯄ ꯑꯣꯏꯗꯨꯅ ꯄ꯭ꯔꯤꯊꯤꯕꯤꯒꯤ ꯃꯐꯝ ꯈꯨꯗꯤꯡꯃꯛꯇꯒꯤ ꯂꯥꯛꯄ ꯃꯤꯄꯨꯝꯅꯁꯨ ꯅꯝꯕꯣꯜ ꯕꯣꯔꯥꯕꯨ ꯃꯁꯛ ꯈꯪꯕꯤꯕ ꯑꯣꯏꯁꯅꯨ ꯍꯥꯏꯗꯨꯅ ꯑꯩꯒꯤ ꯋꯥꯈꯜꯗ ꯈꯟꯖꯩ꯫ ꯃꯁꯤ ꯀꯦꯗꯥ ꯀꯃꯤꯇꯤꯅ ꯁꯦꯝꯕꯤꯗꯨꯅ ꯁꯤꯟꯕꯤꯔꯤꯕ ꯑꯁꯤꯗꯒꯤ ꯍꯦꯟꯅ ꯍꯦꯟꯅ ꯆꯥꯎꯈꯠꯄ ꯑꯣꯏꯁꯅꯨ, ꯂꯣꯏꯅꯅ ꯃꯁꯤꯅ ꯃꯇꯤꯛ ꯆꯥꯕ ꯑꯆꯧꯕ ꯀꯩꯅꯣ ꯑꯃ ꯑꯣꯏꯔꯛꯇꯨꯅ ꯅꯝꯕꯣꯜ ꯃꯥꯏꯀꯩꯁꯦ ꯆꯥꯎꯈꯠꯄ ꯑꯣꯏꯔꯁꯅꯨ ꯍꯥꯏꯗꯨꯅ ꯑꯩꯒꯤ ꯋꯥꯈꯜꯂꯣꯟꯗ ꯍꯥꯏꯖꯔꯒ, ꯃꯁꯤ ꯍꯥꯏꯔꯒ ꯑꯩ ꯁꯨꯝ ꯂꯣꯏꯁꯤꯟꯖꯔꯒꯦ꯫ ꯊꯥꯒꯠꯆꯔꯤ, Honourable Vice Chairperson, Nambol Municipal Council, Angom Bimola Devi, Guest of Honourꯒꯤ ꯋꯥꯔꯣꯜ ꯊꯝꯕꯤꯔꯝꯕꯒꯤꯗꯃꯛ꯫ ꯊꯧꯔꯝꯒꯤ ꯃꯈꯥ ꯆꯠꯊꯔꯛꯄ ꯑꯣꯏꯅ ꯉꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯆꯤꯉꯥꯈꯝ ꯕꯁꯟꯇ, ꯑꯣꯅꯔꯦꯕꯜ ꯆꯦꯌꯔꯄꯔꯁꯟ, ꯅꯝꯕꯣꯜ ꯃ꯭ꯌꯨꯅꯤꯁꯤꯄꯥꯜ ꯀꯥꯎꯟꯁꯤꯜꯕꯨ ꯑꯊꯣꯏꯕ ꯃꯤꯊꯨꯡꯒꯤ ꯋꯥꯔꯣꯜ ꯊꯝꯕꯤꯔꯅꯕꯒꯤꯗꯃꯛ ꯅꯣꯜꯂꯨꯛꯅ ꯍꯥꯏꯖꯔꯤ꯫ ꯆꯤꯉꯥꯈꯝ ꯕꯁꯟꯇ, Honourable Chairperson, Nambol Municipal Council. ꯑꯍꯥꯟꯕꯃꯛꯇꯗ ꯂꯝꯗꯝꯁꯤꯕꯨ ꯀꯣꯜꯂꯤꯕ ꯏꯁꯣꯔꯕꯨꯁꯨ ꯑꯩꯍꯥꯛꯅ ꯊꯃꯣꯏ ꯁꯦꯡꯅ ꯈꯨꯔꯨꯝꯖꯔꯤ꯫ ꯉꯁꯤ ꯅꯝꯕꯣꯜ ꯕꯣꯔꯥ ꯐꯦꯁꯇꯤꯚꯦꯜ 2020ꯒꯤ ꯑꯔꯣꯏꯕ ꯅꯨꯃꯤꯠ ꯑꯁꯤꯗ ꯗꯥꯏꯁꯇ ꯐꯝꯕꯤꯔꯤꯕ, ꯍꯧꯖꯤꯛ ꯍꯧꯖꯤꯛꯅ ꯄ꯭ꯔꯁꯤꯗꯦꯟꯒꯤ ꯐꯝꯐꯝꯗ ꯐꯝꯕꯤꯔꯤꯕ, ꯃꯤꯡ ꯑꯣꯏꯅ ꯄꯟꯖꯔꯕꯗ ꯁ꯭ꯔꯤ Kh ꯅꯔꯕꯤꯔ ꯁꯤꯡ, ꯖꯦꯅꯦꯔꯦꯜ ꯁꯦꯀ꯭ꯔꯦꯇꯔꯤ, TCM adviser ꯀꯦꯇꯥꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯗꯨꯒ ꯒꯦꯁ ꯑꯣꯐ ꯑꯣꯅꯔꯗ ꯐꯝꯕꯤꯔꯤꯕ ꯁ꯭ꯔꯤꯃꯇꯤ Ma Bimola Devi, vice chairperson, Nambol municipal ꯀꯥꯎꯟꯁꯤꯜꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯒꯦꯁ ꯑꯣꯅꯔꯁꯤꯡꯗ ꯐꯝꯕꯤꯔꯤꯕ, ꯃꯤꯡ ꯑꯣꯏꯅ ꯄꯟꯖꯔꯕꯗ R.K. ꯀꯨꯟꯖꯦꯁ꯭ꯋꯔꯤ ꯗꯦꯕꯤ, ꯃꯃꯥꯡꯗꯁꯨ ꯆꯤꯌꯥꯔꯄꯔꯁꯟ ꯃꯌꯥꯝ ꯑꯃ ꯑꯣꯏꯕꯤꯔꯝꯂꯕ ꯏꯃꯥꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯗꯨꯒꯤ ꯃꯈꯥ ꯇꯥꯔꯛꯄꯗ S. ꯑꯍꯟꯕꯤ ꯗꯦꯕꯤ, ꯑꯣꯅꯔꯦꯕꯜ ꯀꯥꯎꯟꯁꯤꯂꯔ, ꯋꯥꯔꯗ ꯅꯝꯕꯔ 6ꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯃꯈꯥ ꯇꯥꯔꯛꯄꯗ O. ꯙꯤꯔꯦꯜ ꯁꯤꯡꯍꯣꯕꯨꯁꯨ, ꯋꯥꯔꯗ ꯅꯝꯕꯔ 2, ꯑꯣꯅꯔꯦꯕꯜ ꯀꯥꯎꯟꯁꯤꯂꯔꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯃꯈꯥ ꯇꯥꯔꯛꯄꯗ ꯃꯩꯁꯅꯥꯝ ꯄ꯭ꯔꯦꯃꯥꯕꯇꯤ, ꯑꯣꯅꯔꯦꯕꯜ ꯀꯥꯎꯟꯁꯤꯂꯔ, ꯋꯥꯔꯗ ꯅꯝꯕꯔ 18ꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯃꯊꯪꯗ Kh. Sundari, councillor, honourable, ward number 14ꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯃꯈꯥ ꯇꯥꯔꯛꯄꯗ K. ꯄꯨꯔꯅꯤꯃꯥ ꯂꯩꯃ ꯗꯦꯕꯤ, ꯋꯥꯔꯗ ꯅꯝꯕꯔ 8ꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯃꯈꯥ ꯇꯥꯔꯛꯄꯗ N. ꯁꯔꯠ, ꯄ꯭ꯔꯙꯥꯟ, ꯎꯂꯧ GBꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ N. ꯕꯤꯔꯖꯤꯠ, ꯄ꯭ꯔꯙꯥꯟ, ꯁꯟꯖꯦꯟꯕꯝ ꯄꯨꯈ꯭ꯔꯝꯕꯝ GPꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ W. ꯗꯦꯕꯦꯜ, ꯄ꯭ꯔꯙꯥꯟ, ꯏꯁꯣꯛ GPꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯁꯤꯒꯤ ꯃꯈꯥ ꯇꯥꯔꯛꯄꯗ ꯁ꯭ꯄꯦꯁꯦꯜ ꯒꯦꯁ ꯑꯣꯏꯅ ꯐꯝꯕꯤꯔꯤꯕ ꯑꯩꯈꯣꯏ ꯃꯃꯥꯡꯕꯨꯗꯤ ꯉꯟꯅ ꯂꯥꯛꯄꯤꯔꯝꯃꯤ ꯍꯥꯏ, ꯑꯗꯨꯕꯨ ꯑꯩꯈꯣꯏꯒꯤ ꯅꯝꯕꯣꯜꯒꯤ SDO ꯕꯣꯕꯣꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯃꯈꯥ ꯇꯥꯔꯛꯄꯗ ꯑꯩꯈꯣꯏꯒꯤ Y. Anil Kumar Meitei, ꯍꯦꯔꯥꯃꯖꯤꯠ ꯃꯩꯇꯩ, ꯖꯤꯇꯦꯜ ꯃꯩꯇꯩ ꯍꯥꯏꯔꯤꯕ ꯁ꯭ꯄꯦꯁꯦꯜ ꯒꯦꯁꯇ ꯐꯝꯕꯤꯔꯤꯕ ꯈ꯭ꯋꯥꯏ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯗꯨꯒꯤ ꯃꯈꯥ ꯇꯥꯔꯛꯄꯗ ꯑꯩꯈꯣꯏ ꯉꯁꯤꯒꯤ ꯄꯥꯎꯆꯦꯗ ꯇꯧꯕꯤꯒꯗꯧꯕ ISTV ꯑꯃꯗꯤ ꯄ꯭ꯔꯦꯁ ꯃꯤꯗꯤꯌꯥ ꯈꯕꯔ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯑꯗꯨꯒ ꯂꯣꯏꯅ ꯂꯣꯏꯅꯅ ꯐꯦꯁꯇꯤꯚꯦꯜ ꯑꯁꯤꯕꯨ ꯌꯥꯎꯕꯤꯔꯤꯕ, ꯁ꯭ꯇꯣꯜ ꯍꯥꯡꯕꯤꯔꯤꯕ ꯑꯍꯜ ꯂꯃꯟ ꯏꯇꯩꯃꯁꯤꯡ, ꯑꯗꯨꯒ ꯂꯣꯏꯅ ꯂꯣꯏꯅꯅ ꯐꯦꯁꯇꯤꯚꯦꯜ ꯑꯁꯤꯗ ꯂꯥꯛꯄꯤꯔꯤꯕ ꯑꯍꯜ ꯂꯃꯟ ꯑꯃꯗꯤ ꯁꯥꯇ꯭ꯔ ꯅꯍꯥꯔꯣꯜ ꯈ꯭ꯋꯥꯏ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯉꯁꯤ ꯅꯝꯕꯣꯜꯗ ꯏꯍꯥꯟ ꯍꯥꯟꯕ ꯑꯣꯏꯅ ꯅꯝꯕꯣꯜ ꯕꯣꯔꯥ ꯐꯦꯁꯇꯤꯚꯦꯜ 2020ꯗ ꯌꯥꯝ ꯃꯔꯨ ꯑꯣꯏꯅ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟ ꯍꯥꯏꯅ, ꯀꯦꯗꯥ ꯍꯥꯏꯅ ꯍꯥꯏꯔꯤꯕ ꯑꯦꯁꯣꯁꯤꯌꯦꯁꯟ ꯑꯁꯤꯅ ꯅꯝꯕꯣꯜ ꯑꯁꯤꯕꯨ ꯑꯆꯧꯕ ꯃꯁꯛ ꯇꯥꯛꯅꯕꯒꯤꯗꯃꯛꯇ ꯅꯝꯕꯣꯜ ꯕꯣꯔꯥ ꯐꯦꯁꯇꯤꯚꯦꯜ ꯍꯥꯏꯅ ꯍꯧꯗꯣꯛꯇꯨꯅ ꯉꯁꯤ ꯃꯅꯤꯄꯨꯔꯗ ꯅꯠꯇꯅ ꯏꯟꯗꯤꯌꯥꯒꯤ ꯃꯅꯨꯡꯗ ꯂꯣꯏꯅꯃꯛ ꯑꯩꯈꯣꯏꯒꯤ ꯅꯝꯕꯣꯜ ꯕꯣꯔꯥ ꯑꯁꯤ ꯉꯁꯤ ꯍꯥꯏꯕ ꯑꯩꯈꯣꯏ ꯍꯧꯈꯤꯕ ꯇꯥꯡ 10ꯗꯒꯤ ꯑꯩꯈꯣꯏ ꯍꯥꯏꯔꯤꯕ ꯅꯝꯕꯣꯜ ꯕꯣꯔꯥ ꯐꯦꯁꯇꯤꯚꯦꯜ ꯑꯁꯤ ꯍꯧꯗꯣꯛꯄꯗꯒꯤ ꯑꯩꯈꯣꯏ ꯅꯝꯕꯣꯜꯒꯤ ꯌꯥꯝꯅ ꯃꯁꯛ ꯊꯣꯛꯄ ꯑꯗꯨꯒꯨꯝꯂꯕ ꯐꯦꯁꯇꯤꯚꯦꯜ ꯑꯃꯅꯦꯅ ꯑꯩ ꯊꯝꯖꯔꯝꯒꯦ꯫ ꯃꯃꯥꯡꯗ ꯑꯩꯈꯣꯏ ꯅꯝꯕꯣꯜ ꯕꯣꯔꯥ ꯑꯁꯤ ꯑꯩꯈꯣꯏꯅ ꯑꯉꯥꯡ ꯑꯣꯏꯔꯤ ꯃꯇꯝꯗ ꯑꯩꯈꯣꯏꯒꯤ ꯃꯅꯤꯄꯨꯔꯗ ꯑꯣꯏꯅ ꯑꯩꯈꯣꯏꯒꯤ ꯅꯝꯕꯣꯜ ꯕꯣꯔꯥꯁꯦ ꯃꯃꯤꯡ ꯐꯖꯅ ꯆꯠꯄꯅꯦꯕ꯫ ꯁꯤꯗꯒꯤ ꯍꯦꯟꯅꯕꯒꯤꯗꯃꯛꯇ ꯑꯩꯈꯣꯏ ꯀꯦꯗꯥ ꯍꯥꯏꯔꯤꯕ ꯑꯩꯈꯣꯏꯒꯤ ꯑꯦꯁꯣꯁꯤꯌꯦꯁꯟ, ꯑꯩꯈꯣꯏ ꯅꯝꯕꯣꯜꯒꯤꯗ ꯂꯩꯔꯤꯕ ꯑꯦꯁꯣꯁꯤꯌꯦꯁꯟ ꯑꯁꯤꯅ ꯍꯥꯟꯅ ꯆꯠꯂꯝꯂꯤꯕ ꯃꯃꯤꯡꯁꯦ ꯁꯤꯗꯒꯤ ꯍꯦꯟꯅ ꯑꯩꯈꯣꯏ ꯆꯠꯅꯕꯒꯤꯗꯃꯛꯇ ISTVꯗ, ꯑꯗꯒꯗꯤ ꯈꯕꯔꯗ ꯀꯩꯗ ꯅꯨꯃꯤꯠ 10ꯅꯤ ꯊꯥ ꯑꯃ ꯆꯨꯞꯅ ꯑꯩꯈꯣꯏꯒꯤ ꯅꯝꯕꯣꯜ ꯕꯣꯔꯥꯒꯤ ꯐꯦꯁꯇꯤꯚꯦꯜ ꯑꯁꯤꯕꯨ ꯇꯧꯔꯒꯅꯤ ꯍꯥꯏꯗꯨꯅ ꯃꯅꯤꯄꯨꯔꯗ ꯂꯩꯔꯤꯕ ꯀꯥꯆꯤꯟ ꯀꯣꯌꯥꯁꯤꯡꯗ ꯄꯥꯎꯆꯦ ꯃꯌꯥꯝ ꯑꯃ ꯐꯣꯡꯗꯣꯛꯑ ꯃꯇꯨꯡꯗ ꯑꯩꯈꯣꯏꯒꯤ ꯐꯦꯁꯕꯨꯛꯇ ꯀꯩꯗ ꯋꯥꯔꯜꯗ ꯈꯪꯍꯟꯅꯕꯒꯤꯗꯃꯛꯇ ꯑꯩꯈꯣꯏ ꯑꯗꯨꯒꯨꯝꯂꯕ ꯑꯩꯈꯣꯏꯒꯤ ꯑꯦꯁꯣꯁꯤꯌꯦꯁꯟ ꯑꯁꯤꯅ ꯑꯆꯧꯕ ꯗꯥꯏꯇ ꯂꯧꯕꯤꯔꯒ ꯇꯧꯕꯤꯗꯅ ꯏꯟꯗꯤꯌꯥ ꯄꯨꯝꯕ ꯑꯃꯗꯤ ꯑꯇꯣꯞꯄ ꯀꯟꯇ꯭ꯔꯤꯁꯤꯡꯗ ꯑꯩꯈꯣꯏ ꯈꯪꯍꯟꯕꯁꯦ, ꯃꯁꯤ ꯑꯩꯈꯣꯏꯒꯤ ꯅꯝꯕꯣꯜꯒꯤ ꯑꯣꯏꯅ ꯌꯥꯝꯅ ꯆꯥꯎꯊꯣꯛꯅꯤꯡꯉꯥꯏ ꯑꯣꯏ꯫ ꯃꯔꯝ ꯑꯗꯨꯅ ꯑꯁꯤꯒꯨꯝꯂꯕ ꯐꯦꯁꯇꯤꯚꯦꯜ ꯑꯁꯤ ꯂꯥꯛꯀꯗꯕ 2021ꯗ ꯑꯆꯧꯕ, ꯍꯟꯗꯛ ꯁꯤꯜꯂꯤꯕꯁꯤꯗꯒꯤ ꯍꯦꯟꯅ ꯑꯆꯧꯕ ꯐꯦꯁꯇꯤꯚꯦꯜ ꯑꯃ ꯑꯣꯏꯍꯟꯅꯕꯒꯤꯗꯃꯛꯇ ꯑꯩꯈꯣꯏ ꯅꯝꯕꯣꯜ ꯃꯨꯁꯪ ꯀꯥꯎꯟꯁꯤꯜꯅꯁꯨ ꯑꯆꯧꯕ ꯗꯥꯏꯇ ꯑꯩꯈꯣꯏ ꯂꯧꯖꯒꯅꯤ꯫ ꯑꯗꯨꯒ ꯅꯝꯕꯣꯜꯗ ꯂꯩꯔꯤꯕ ꯄ꯭ꯔꯖꯥ ꯄꯨꯝꯅꯃꯛ ꯑꯃꯗꯤ ꯀꯣꯟꯊꯧꯖꯝꯗ ꯂꯩꯔꯤꯕ ꯄ꯭ꯔꯖꯥ ꯄꯨꯝꯅꯃꯛꯅ ꯍꯥꯏꯔꯤꯕ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟ ꯑꯁꯤꯗ ꯃꯌꯥꯝ ꯄꯨꯝꯅꯃꯛꯅ ꯁꯄꯣꯔꯠ ꯇꯧꯔꯀꯥꯟꯗ ꯑꯩꯈꯣꯏ ꯅꯝꯕꯣꯜꯁꯤꯕꯨ ꯀꯣꯟꯊꯧꯖꯝ ꯀꯦꯟꯗ꯭ꯔ ꯖꯒꯥ ꯑꯁꯤꯕꯨ ꯑꯩꯈꯣꯏ ꯆꯥꯎꯈꯠꯍꯟꯕꯗ ꯑꯩꯈꯣꯏ ꯑꯆꯧꯕ ꯗꯥꯏꯇ ꯑꯃ ꯂꯧꯃꯤꯟꯅꯁꯤ ꯍꯥꯏꯗꯨꯅ ꯃꯌꯥꯝꯒꯤ ꯃꯐꯝꯗ ꯃꯁꯤꯃꯇꯪꯒ ꯊꯝꯖꯔꯤ꯫ ꯑꯩꯈꯣꯏꯅ ꯁꯨꯝ ꯈꯟꯖꯕꯗ ꯑꯩꯈꯣꯏ ꯃꯅꯤꯄꯨꯔꯗ ꯂꯩꯔꯤꯕ ꯂꯝ ꯂꯝꯗꯕꯒꯤ ꯑꯟꯗ꯭ꯔꯣꯗꯒꯤ ꯑꯣꯏꯔꯣ, ꯍꯩꯉꯥꯡꯗꯒꯤ ꯑꯣꯏꯔꯣ, ꯑꯗꯒꯗꯤ ꯀꯩꯅꯣꯗꯒꯤ, ꯁꯦꯛꯃꯥꯏꯗꯒꯤ ꯑꯣꯏꯔꯣ, ꯀꯛꯆꯤꯡꯗꯒꯤ ꯑꯣꯏꯔꯣ, ꯅꯠꯇ꯭ꯔꯒꯅ ꯃꯣꯔꯦꯗꯒꯤ ꯑꯣꯏꯔꯣ, ꯑꯩꯈꯣꯏꯒꯤ ꯂꯩꯔꯤꯕ ꯑꯩꯈꯣꯏ ꯇꯤꯗꯤꯝ ꯁꯥꯏꯠꯇ ꯂꯩꯔꯤꯕ ꯇꯨꯔꯤꯁ ꯃꯌꯥꯝꯁꯤꯗ ꯌꯦꯡꯕ ꯂꯥꯛꯄ ꯃꯇꯝꯗ ꯑꯩꯈꯣꯏ ꯅꯝꯕꯣꯜꯒꯤ ꯕꯣꯔꯥꯁꯦ ꯆꯥꯍꯧꯗ꯭ꯔꯗꯤ ꯃꯣꯏ ꯑꯍꯤꯡ ꯇꯨꯝꯕ ꯌꯥꯗꯦꯕ꯫ ꯃꯁꯤ ꯃꯌꯥꯝꯅ ꯈꯪꯅꯔꯕ ꯉꯥꯛꯇꯅꯤ꯫ ꯑꯩꯈꯣꯏꯅ ꯇꯨꯔꯤꯁ ꯌꯦꯡꯕ ꯂꯥꯛꯄ ꯃꯇꯝꯗ ꯁꯥꯇ꯭ꯔ ꯁ꯭ꯀꯨꯜꯒꯤ, ꯁ꯭ꯀꯨꯜ ꯈꯨꯗꯤꯡꯃꯛ ꯅꯠꯇ꯭ꯔꯒꯅ ꯐꯦꯃꯤꯂꯤ ꯈꯨꯗꯤꯡꯃꯛ ꯑꯩꯈꯣꯏꯒꯤ ꯃꯣꯏꯔꯥꯡꯗ ꯆꯠꯂꯨꯕ ꯃꯇꯝꯗ, ꯆꯨꯔꯆꯥꯟꯄꯨꯔꯗ ꯆꯠꯂꯨꯕ ꯃꯇꯝꯗ, ꯑꯗꯨ ꯅꯠꯇ꯭ꯔꯒꯅ ꯑꯩꯈꯣꯏꯒꯤ ꯂꯩꯃꯔꯥꯝꯒꯤ ꯋꯥꯇꯔꯐꯣꯜ ꯆꯠꯂꯨꯕ ꯃꯇꯝꯗ, ꯍꯟꯗꯛ ꯑꯩꯈꯣꯏꯒꯤ ꯆꯍꯤ ꯍꯧꯕ ꯍꯥꯏꯕꯗꯤ ꯑꯩꯈꯣꯏꯒꯤ ꯍꯧꯕ ꯅꯨꯃꯤꯠꯇ ꯑꯩꯈꯣꯏꯒꯤ ꯆꯥꯛ ꯆꯥꯅꯕ ꯃꯌꯥꯝ ꯑꯃ, ꯐꯦꯃꯤꯂꯤ ꯃꯌꯥꯝ ꯑꯃ ꯑꯩꯈꯣꯏꯒꯤ ꯂꯩꯃꯔꯥꯝꯗ ꯋꯥꯇꯔꯐꯣꯜꯗ ꯑꯩꯈꯣꯏ ꯆꯥꯛ ꯆꯥꯅꯩꯌꯦꯕ꯫ ꯍꯥꯏꯔꯤꯕ ꯐꯦꯃꯤꯂꯤ ꯏꯃꯨꯡꯁꯤꯡ ꯅꯠꯇ꯭ꯔꯒ ꯁꯥꯇ꯭ꯔ ꯅꯍꯥꯔꯣꯜꯁꯤꯡꯗꯣ ꯃꯕꯨꯛ ꯊꯟꯅ ꯆꯥꯔꯨꯔꯀꯥꯟꯗ ꯑꯩꯈꯣꯏ ꯇꯤꯗꯤꯝ ꯁꯥꯏꯠꯇ ꯐꯥꯎꯕ ꯃꯇꯝꯗ ꯑꯩꯈꯣꯏ ꯅꯝꯕꯣꯜꯒꯤ ꯍꯥꯏꯔꯤꯕ ꯅꯝꯕꯣꯜ ꯕꯣꯔꯥꯁꯦ ꯀꯥꯎꯕ ꯉꯝꯗꯗꯅ ꯃꯣꯏ ꯃꯕꯨꯛ ꯊꯟꯅ ꯆꯥꯔꯨꯔꯒꯁꯨ ꯑꯩꯈꯣꯏ ꯅꯝꯕꯣꯜ ꯕꯣꯔꯥꯁꯦ ꯆꯥꯗ ꯌꯥꯗꯦꯅ ꯊꯜꯂꯒ ꯊꯟꯅ ꯑꯩꯈꯣꯏ ꯅꯝꯕꯣꯜꯁꯤꯗ ꯒꯥꯔꯤ ꯈꯥꯝꯃꯀꯥꯟꯗ ꯑꯩꯈꯣꯏꯒꯤ ꯅꯝꯕꯣꯜ ꯕꯣꯔꯥꯁꯦ ꯑꯩꯈꯣꯏ ꯆꯥꯏꯌꯦꯕ꯫ ꯑꯗꯨꯅ ꯇꯥꯛꯄꯗꯤ ꯑꯩꯈꯣꯏ ꯅꯝꯕꯣꯜꯒꯤ ꯕꯣꯔꯥꯁꯤ ꯌꯥꯝꯅ ꯐꯖꯅ ꯕꯣꯔꯥꯁꯦ ꯍꯧꯔꯀꯥꯟꯗ ꯄ꯭ꯔꯖꯥꯒꯤꯗꯃꯛꯇ ꯑꯩꯈꯣꯏꯒꯤ ꯑꯐꯕ ꯆꯤꯟꯖꯥꯛ ꯑꯣꯏꯍꯜꯂꯀꯥꯟꯗ ꯑꯩꯈꯣꯏꯒꯤ ꯃꯤꯌꯥꯝꯅ ꯄꯥꯝꯅꯕ ꯑꯩꯈꯣꯏ ꯊꯕꯛꯁꯤꯡꯁꯤ ꯇꯧꯋꯦꯅ ꯇꯥꯛꯄꯅꯦꯕ꯫ ꯃꯔꯝꯗꯤ ꯑꯩꯈꯣꯏ ꯕꯣꯔꯥ ꯍꯧꯕ ꯃꯇꯝꯗ ꯑꯩꯈꯣꯏ ꯉꯁꯤ ꯍꯧꯔꯤꯕ ꯊꯥꯎꯁꯤ ꯅꯣꯡꯉꯥꯜꯂꯀꯥꯟꯗ ꯑꯩꯈꯣꯏ ꯁꯤꯖꯤꯟꯅꯗꯦꯅ ꯇꯥꯛꯄꯅꯦꯕ ꯑꯩꯈꯣꯏ ꯅꯝꯕꯣꯜ ꯕꯣꯔꯥꯁꯦ꯫ ꯃꯅꯤꯄꯨꯔꯗ ꯂꯩꯔꯤꯕ ꯄ꯭ꯔꯖꯥ ꯃꯌꯥꯝꯅ ꯑꯩꯈꯣꯏꯒꯤ ꯅꯝꯕꯣꯜ ꯕꯣꯔꯥꯁꯦ ꯆꯥꯅꯤꯡꯉꯤ ꯃꯔꯝ ꯃꯌꯥꯝ ꯑꯃ ꯂꯩꯌꯦꯕ꯫ ꯉꯁꯤ ꯍꯧꯔꯤꯕ ꯊꯥꯎꯁꯤꯅ, ꯕꯣꯔꯥ ꯍꯧꯔꯤꯕ ꯊꯥꯎꯁꯦ ꯅꯣꯡꯉꯥꯜꯂꯀꯥꯟꯗ ꯑꯩꯈꯣꯏ ꯁꯤꯖꯤꯟꯅꯗꯦꯕ꯫ ꯑꯗꯨꯅꯅꯦ ꯑꯩꯈꯣꯏ ꯃꯅꯤꯄꯨꯔꯗ ꯂꯩꯔꯤꯕ ꯄ꯭ꯔꯖꯥ ꯄꯨꯝꯅꯃꯛꯅ ꯑꯩꯈꯣꯏ ꯅꯝꯕꯣꯜ ꯕꯣꯔꯥ ꯍꯥꯎꯏ ꯍꯥꯎꯏꯅ ꯍꯥꯏꯔꯤꯁꯦ꯫ ꯀꯔꯤꯒꯨꯝꯕ ꯑꯩꯈꯣꯏꯒꯤ ꯅꯝꯕꯣꯜꯗ ꯐꯝꯂꯤꯕ ꯏꯃꯥ ꯏꯕꯦꯟ ꯃꯌꯥꯝꯁꯤꯡꯁꯤꯅ, ꯕꯣꯔꯥ ꯍꯧꯔꯤꯕ ꯏꯃꯥ ꯏꯕꯦꯟ ꯃꯌꯥꯝꯁꯤꯅ ꯉꯁꯤ ꯍꯧꯔꯤꯕ ꯊꯥꯎꯁꯤ ꯅꯣꯡꯉꯥꯜꯂꯒ ꯑꯃꯨꯛ ꯍꯧ ꯇꯥꯔꯗꯤ ꯃꯗꯨꯒꯤ ꯍꯥꯎꯒꯗꯕ ꯃꯍꯥꯎꯗꯨ ꯋꯥꯠꯂꯦꯕ꯫ ꯑꯗꯨꯅꯅꯤ ꯑꯩꯈꯣꯏꯒꯤ ꯅꯝꯕꯣꯜꯗ ꯂꯩꯔꯤꯕ ꯏꯃꯥ ꯏꯕꯦꯟ ꯃꯌꯥꯝꯁꯤꯅ ꯕꯣꯔꯥ ꯍꯧꯕ ꯃꯇꯝꯗ ꯊꯃꯣꯏ ꯁꯦꯡꯅ ꯄ꯭ꯔꯖꯥꯒꯤꯗꯃꯛꯇ ꯑꯐꯕ ꯆꯤꯟꯖꯥꯛ ꯑꯣꯏꯅ ꯄꯤꯖꯕꯒꯤꯗꯃꯛꯇ ꯉꯁꯤ ꯑꯩꯈꯣꯏ ꯅꯝꯕꯣꯜ ꯕꯣꯔꯥꯁꯦ ꯃꯃꯤꯡ ꯆꯠꯂꯤꯕꯅꯦꯕ꯫ ꯉꯁꯤꯁꯨ ꯌꯦꯡꯕꯤꯌꯨ, ꯁꯤꯗ ꯇꯤꯟꯕꯤꯔꯤꯕ ꯃꯌꯥꯝꯁꯤꯅ ꯑꯩꯈꯣꯏꯒꯤ ꯅꯝꯕꯣꯜ ꯕꯣꯔꯥꯁꯤꯕꯨ ꯑꯩꯈꯣꯏ ꯆꯥꯍꯧꯗ ꯌꯥꯗꯦꯅ ꯀꯤꯔꯤ ꯀꯤꯔꯤ ꯏꯟꯅꯗꯅ ꯉꯁꯤ ꯃꯌꯥꯝ ꯆꯥꯔꯤꯁꯤꯅꯦꯕ ꯃꯁꯦ꯫ ꯁꯤꯅ ꯇꯥꯛꯄꯗꯤ ꯑꯩꯈꯣꯏ ꯅꯝꯕꯣꯜ ꯕꯣꯔꯥꯒꯤ ꯃꯍꯥꯎꯁꯦ ꯑꯗꯨꯛ ꯃꯇꯤꯛ ꯌꯥꯝꯈ꯭ꯔꯦꯕ, ꯍꯥꯎꯈ꯭ꯔꯦꯕ꯫ ꯑꯗꯨꯅ ꯂꯥꯛꯀꯗꯕ 2021 ꯑꯁꯤꯗ ꯑꯩꯈꯣꯏꯒꯤ ꯅꯝꯕꯣꯜꯒꯤ ꯕꯣꯔꯥꯒꯤ ꯐꯦꯁꯇꯤꯚꯦꯜ ꯑꯁꯤ ꯑꯆꯧꯕ ꯁꯤꯗꯒꯤ ꯍꯦꯟꯅ ꯇꯧꯔꯤꯕ, ꯁꯤꯗꯒꯤ ꯍꯦꯟꯅ ꯌꯥꯝ ꯆꯥꯎꯅ ꯁ꯭ꯇꯣꯜ ꯃꯌꯥꯝ ꯑꯃ ꯍꯥꯡꯗꯣꯛꯑꯀꯥꯟꯗ ꯑꯩꯈꯣꯏꯒꯤ ꯅꯝꯕꯣꯜ ꯑꯃꯗꯤ ꯑꯩꯈꯣꯏꯒꯤ ꯀꯣꯟꯊꯧꯖꯝ ꯀꯦꯟꯗ꯭ꯔ ꯑꯁꯤꯕꯨ ꯑꯩꯈꯣꯏꯒꯤ ꯃꯤꯡꯆꯠ ꯂꯩꯕ ꯍꯥꯏꯕꯗꯤ ꯃꯤꯌꯥꯝꯅ ꯌꯥꯝꯅ ꯍꯦꯟꯅ ꯊꯣꯏꯗꯣꯛ ꯍꯦꯟꯗꯣꯛꯅ ꯈꯪꯅꯍꯟꯕ ꯑꯃꯈꯛ ꯑꯩꯈꯣꯏ ꯑꯣꯏꯍꯟꯅꯅꯕ ꯑꯩꯈꯣꯏ ꯍꯣꯠꯅꯃꯤꯟꯅꯁꯤ꯫ ꯑꯗꯨꯅ ꯑꯩꯈꯣꯏ ꯉꯁꯤ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯅ ꯑꯩꯈꯣꯏ ꯅꯝꯕꯣꯜ ꯃꯥꯏꯀꯩ ꯑꯃꯗꯤ ꯀꯣꯟꯊꯧꯖꯝ ꯀꯣꯜꯂꯤꯕ ꯑꯦꯔꯤꯌꯥ ꯖꯒꯥ ꯑꯁꯤꯕꯨ ꯑꯐꯕ ꯋꯥꯈꯜꯂꯣꯟ ꯑꯃꯗ ꯂꯩꯔꯤꯕ ꯑꯦꯔꯤꯌꯥꯁꯤꯗ ꯂꯩꯔꯤꯕ ꯌꯨꯠꯁꯤꯡ, ꯁꯥꯇ꯭ꯔ ꯅꯍꯥꯔꯣꯜꯁꯤꯡ, ꯑꯁꯤꯒꯨꯝꯂꯕ ꯊꯕꯛ ꯊꯧꯔꯝꯁꯤꯡ ꯑꯁꯤ ꯄꯨꯟꯁꯤꯜꯂꯀꯥꯟꯗ ꯆꯥꯎꯈꯠꯄ ꯂꯝꯗꯝ ꯑꯃ ꯑꯣꯏꯅꯕꯒꯤꯗꯃꯛꯇ ꯍꯣꯠꯅꯕꯤꯔꯤꯕꯁꯤꯗ ꯑꯩꯈꯣꯏꯅ ꯁꯄꯣꯔꯠ ꯇꯧꯐꯝ ꯊꯣꯛꯏ, ꯁꯄꯣꯔꯠꯁꯨ ꯇꯧꯒꯅꯤ꯫ ꯃꯔꯝ ꯑꯗꯨꯅ ꯑꯩꯈꯣꯏꯒꯤ ꯃꯅꯤꯄꯨꯔ ꯑꯁꯤꯗꯤ ꯌꯥꯝꯅ, ꯍꯥꯏꯕꯗꯤ, ꯄꯣꯠꯊꯣꯛ ꯂꯩꯖꯗꯕ ꯑꯩꯈꯣꯏ ꯃꯅꯤꯄꯨꯔꯅꯤ꯫ ꯑꯗꯨꯅ ꯑꯩꯈꯣꯏ ꯇꯨꯔꯤꯁꯀꯨꯝꯕ, ꯑꯗꯨꯗ ꯑꯩꯈꯣꯏꯒꯤ ꯗꯤꯕꯂꯞꯃꯦꯟꯁꯦ ꯑꯁꯤꯒꯨꯝꯕꯗ ꯍꯦꯟꯅ ꯑꯩꯈꯣꯏ ꯊꯥꯗꯔꯀꯥꯟꯗ ꯑꯩꯈꯣꯏ ꯃꯅꯤꯄꯨꯔꯁꯤ ꯆꯥꯎꯈꯠꯍꯟꯕ ꯑꯃ ꯆꯪꯉꯤ꯫ ꯑꯗꯨꯅ ꯑꯩꯈꯣꯏ ꯂꯩꯖꯔꯤꯕ ꯑꯩꯈꯣꯏ ꯃꯅꯤꯄꯨꯔꯒꯤ ꯂꯝꯁꯤꯗꯤ ꯂꯧ ꯎꯖꯔꯒꯁꯨ ꯑꯃꯨꯛꯇꯪ ꯇꯨ ꯇ꯭ꯔꯤꯄꯜ ꯅꯠꯇꯕ ꯑꯃꯨꯛꯇꯪꯗ ꯑꯩꯈꯣꯏ ꯂꯧ ꯎꯔꯀꯥꯟꯗ ꯑꯩꯈꯣꯏ ꯂꯣꯏꯕ ꯑꯗꯨꯒꯨꯝꯂꯕ ꯂꯝꯗꯝ ꯑꯃꯅꯤ꯫ ꯑꯗꯨꯅ ꯃꯔꯝ ꯑꯗꯨꯅ ꯑꯩꯈꯣꯏꯒꯤ ꯃꯅꯤꯄꯨꯔ ꯑꯁꯤ ꯄꯣꯠꯊꯣꯛ ꯂꯩꯖꯗꯕ ꯂꯝꯗꯝ ꯑꯃꯅꯤꯅ ꯑꯩꯈꯣꯏ ꯃꯅꯤꯄꯨꯔꯁꯤ ꯀꯃꯥꯏꯅ ꯇꯧꯗꯅ ꯑꯩꯈꯣꯏꯒꯤ ꯗꯤꯕꯂꯞꯃꯦꯟ ꯑꯣꯏꯅꯕꯒꯤꯗꯃꯛꯇ ꯑꯩꯈꯣꯏ ꯀꯩꯗ ꯍꯣꯠꯅꯁꯤꯒꯦ ꯍꯥꯏ ꯇꯥꯔꯗꯤ ꯑꯩꯈꯣꯏ ꯇꯨꯔꯤꯖꯝ, ꯇꯨꯔꯤꯁꯁꯦ ꯑꯩꯈꯣꯏꯅ ꯃꯄꯨꯡ ꯐꯥꯅ ꯑꯩꯈꯣꯏꯅ ꯁꯦꯝꯒꯠꯂꯀꯥꯟꯗ ꯑꯩꯈꯣꯏ ꯃꯅꯤꯄꯨꯔꯁꯤꯕꯨ ꯄꯩꯁꯥ ꯂꯥꯛꯅꯕ ꯏꯟꯀꯝ ꯑꯃ ꯑꯩꯈꯣꯏ ꯍꯣꯠꯅꯕ ꯑꯃ ꯃꯊꯧ ꯇꯥꯏ꯫ ꯑꯗꯨꯅ ꯑꯩꯈꯣꯏꯒꯤ ꯃꯅꯤꯄꯨꯔ ꯑꯁꯤꯗꯤ ꯑꯩꯈꯣꯏꯒꯤ ꯏꯟꯗꯤꯌꯥꯗ ꯂꯩꯔꯤꯕ ꯃꯤꯄꯨꯝ ꯈꯨꯗꯤꯡꯃꯛꯅ ꯈ꯭ꯋꯥꯏꯗꯒꯤ ꯂꯩꯕ ꯅꯨꯡꯉꯥꯏꯕ ꯑꯃꯅꯤ ꯍꯥꯏꯗꯅ, ꯑꯩꯈꯣꯏ ꯁꯅꯥꯒꯤ ꯉꯥꯅꯤ ꯍꯥꯏꯗꯅ ꯑꯩꯈꯣꯏ ꯃꯅꯤꯄꯨꯔꯁꯦ ꯑꯩꯈꯣꯏ ꯂꯩꯔꯤꯕꯅꯦꯕ꯫ ꯑꯗꯨꯅ ꯂꯩꯕꯁꯨ ꯌꯥꯝ ꯅꯨꯡꯉꯥꯏꯕ, ꯌꯥꯝꯅꯁꯨ ꯁꯥꯗꯕ, ꯌꯥꯝꯅꯁꯨ ꯏꯪꯗꯕ, ꯆꯥꯕ ꯊꯛꯄ ꯌꯥꯝꯅ ꯅꯨꯡꯉꯥꯏꯕ ꯑꯩꯈꯣꯏ ꯃꯅꯤꯄꯨꯔ ꯂꯝꯅꯦꯕ꯫ ꯑꯗꯨꯅꯅꯤ ꯃꯄꯥꯟꯂꯣꯝꯗꯒꯤ ꯂꯥꯛꯄ ꯃꯤꯑꯣꯏ ꯃꯌꯥꯝ ꯑꯃ ꯑꯩꯈꯣꯏ ꯃꯅꯤꯄꯨꯔꯗ ꯂꯥꯛꯄꯨ ꯂꯥꯛꯈ꯭ꯔꯕ ꯁꯨꯡꯍꯟ ꯂꯩꯍꯟꯅꯤꯡꯗꯦꯕ꯫ ꯃꯁꯤ ꯀꯔꯤꯒꯤꯅꯣ? ꯉꯁꯥꯏ ꯑꯩꯅ ꯍꯥꯏꯖꯈꯤꯕ ꯃꯃꯥꯡꯒꯤ ꯋꯥꯍꯩꯗꯨꯅꯦꯕ꯫ ꯃꯅꯤꯄꯨꯔ ꯍꯥꯏꯕꯁꯤꯗꯤ ꯆꯥꯔꯁꯨ ꯑꯗꯨꯝ ꯍꯥꯎꯕ, ꯉꯥ ꯍꯥꯞꯇ꯭ꯔꯁꯨꯅꯦ, ꯑꯗꯩꯗꯤ ꯑꯩꯈꯣꯏꯒꯤ ꯉꯥꯔꯤ ꯍꯥꯞꯇ꯭ꯔꯁꯨ, ꯃꯣꯔꯣꯛ ꯍꯥꯞꯇ꯭ꯔꯁꯨꯅꯦ, ꯏꯁꯤꯡꯗ ꯐꯨꯠꯂꯁꯨ ꯑꯩꯈꯣꯏ ꯃꯅꯤꯄꯨꯔꯁꯦ ꯄꯪꯆꯥ ꯄꯪꯍꯥꯎꯗ ꯍꯥꯎꯋꯦꯕ ꯏꯟꯖꯥꯡ ꯈꯨꯗꯤꯡꯃꯛꯁꯦ꯫ ꯑꯗꯨꯅꯅꯤ ꯃꯄꯥꯟꯂꯣꯝꯗꯒꯤ ꯂꯥꯛꯄ ꯃꯤꯁꯤꯡꯁꯤꯅ ꯑꯩꯈꯣꯏ ꯃꯅꯤꯄꯨꯔꯗꯕꯨ ꯂꯩꯕꯨ ꯂꯩꯈ꯭ꯔꯕ ꯁꯨꯡꯍꯟ ꯍꯟꯅꯤꯡꯗꯦꯕ꯫ ꯑꯗꯨꯅꯅꯦ ꯑꯩꯈꯣꯏ ꯃꯅꯤꯄꯨꯔꯁꯦ ꯌꯥꯝꯅ ꯅꯨꯡꯉꯥꯏꯕ, ꯂꯩꯕꯗ ꯌꯥꯝꯅ ꯅꯨꯡꯉꯥꯏꯕ, ꯏꯪꯅ ꯆꯤꯛꯅ ꯂꯩꯕ, ꯍꯥꯏꯕꯗꯤ ꯁꯥꯗꯕ ꯑꯃꯗꯤ ꯑꯩꯈꯣꯏꯒꯤ ꯏꯪꯗꯕ ꯂꯝꯅꯤꯅ ꯌꯥꯝꯅ ꯂꯩꯔꯤꯕ ꯑꯇꯣꯞ ꯑꯇꯣꯞꯄꯗꯤ ꯂꯥꯛꯏꯕ ꯁ꯭ꯇꯦꯠꯀꯤ ꯃꯤꯑꯣꯏꯁꯤꯡꯁꯤꯅ ꯍꯦꯟꯅ ꯂꯩꯅꯤꯡꯉꯦꯕ꯫ ꯑꯗꯨꯅꯅꯦ ꯑꯩꯈꯣꯏ ꯃꯅꯤꯄꯨꯔꯁꯦ ꯑꯩꯅ ꯃꯌꯥꯝꯗ ꯈꯤꯇꯪ ꯍꯥꯏꯖꯅꯤꯡꯉꯤꯅ, ꯑꯩꯈꯣꯏ ꯃꯅꯤꯄꯨꯔꯁꯤꯗꯤ ꯑꯄꯤꯛꯄ ꯑꯩꯈꯣꯏꯒꯤ ꯇꯝꯄꯥꯛꯅꯤ꯫ ꯑꯗꯨꯅ ꯑꯩꯈꯣꯏꯒꯤ ꯂꯧꯕꯨꯛꯁꯤꯡꯗ ꯑꯩꯈꯣꯏ ꯁꯦꯡꯅ ꯍꯥꯏꯔꯒꯗꯤ ꯑꯩꯈꯣꯏꯒꯤ ꯃꯅꯤꯄꯨꯔꯗꯤ ꯄꯤꯛꯄꯅꯤ, ꯇꯝꯄꯥꯛꯁꯤ ꯄꯤꯛꯄꯅꯤꯅ ꯑꯩꯈꯣꯏꯒꯤ ꯍꯥꯏꯕꯗꯤ ꯑꯩꯈꯣꯏꯒꯤ ꯃꯤꯑꯣꯏꯕꯁꯤꯡꯁꯤꯅ ꯑꯩꯈꯣꯏ ꯅꯣꯡꯃ ꯅꯣꯡꯃꯒꯤ ꯑꯩꯈꯣꯏ ꯃꯤꯑꯣꯏꯕꯁꯤ ꯍꯦꯟꯒꯠꯂꯛꯏ꯫ ꯑꯗꯨꯅ ꯑꯩꯈꯣꯏ ꯃꯐꯝ ꯂꯩꯔꯛꯇꯦ꯫ ꯑꯗꯨꯅ ꯑꯩꯈꯣꯏꯒꯤ ꯂꯧꯕꯨꯛꯁꯤꯡꯁꯤꯗ ꯑꯩꯈꯣꯏꯅ ꯐꯦꯛꯇꯔꯤ ꯃꯌꯥꯝ ꯑꯃ ꯁꯥꯒꯠꯂꯤꯕꯁꯦ, ꯃꯁꯤ ꯑꯩꯈꯣꯏ ꯍꯟꯗꯛꯄꯨꯗꯤ ꯒꯣꯔꯃꯦꯟꯅ ꯑꯩꯈꯣꯏꯒꯤ ꯂꯧꯕꯨꯛꯁꯤꯡꯗ ꯑꯩꯈꯣꯏꯒꯤ ꯐꯦꯛꯇꯔꯤ ꯁꯥꯕ ꯌꯥꯔꯣꯏꯅ ꯑꯗꯨꯒꯨꯝꯂꯕ ꯑꯦꯛꯄꯨꯗꯤ ꯊꯣꯛꯄꯤꯈꯔꯦ꯫ ꯃꯗꯨꯁꯨ ꯌꯥꯝꯅ ꯂꯥꯏꯕꯛ ꯐꯩ꯫ ꯃꯔꯝꯗꯤ ꯃꯇꯝ ꯆꯥꯔꯤꯀꯥꯟꯗ ꯑꯩꯈꯣꯏꯒꯤ ꯃꯅꯤꯄꯨꯔꯗ ꯂꯩꯔꯤꯕ ꯑꯩꯈꯣꯏ ꯂꯧ ꯎꯒꯗꯕ ꯃꯐꯝꯁꯤꯡꯁꯦ ꯌꯨꯝ ꯁꯥꯖꯤꯜꯂꯒꯗꯤ ꯅꯠꯇ꯭ꯔꯒꯅ ꯐꯦꯛꯇꯔꯤ ꯃꯌꯥꯝ ꯁꯥꯒꯠꯂꯒꯗꯤ ꯃꯗꯨ ꯑꯩꯈꯣꯏ ꯂꯥꯁꯇ ꯑꯩꯈꯣꯏ ꯃꯅꯤꯄꯨꯔꯁꯤ ꯆꯥꯛ ꯆꯥꯅꯤꯡꯉꯥꯏ ꯂꯩꯇꯗꯅ ꯁꯤꯗꯣꯏꯅꯦꯕ ꯑꯩꯈꯣꯏ꯫ ꯑꯗꯨꯅ ꯑꯩꯈꯣꯏꯒꯤ ꯂꯩꯔꯤꯕ ꯂꯧꯕꯨꯛꯁꯤꯡꯁꯦ ꯑꯩꯈꯣꯏ ꯃꯁꯤ ꯀꯜꯂꯀꯥꯟꯗ ꯑꯩꯈꯣꯏ ꯂꯧ ꯎꯕꯒꯤ ꯑꯩꯈꯣꯏ ꯈꯨꯗꯣꯡꯆꯥꯕꯁꯦ ꯃꯁꯤ ꯍꯦꯟꯅ ꯑꯩꯈꯣꯏ ꯆꯪꯁꯤꯟꯒꯗꯕꯅꯦꯕ꯫ ꯑꯗꯨꯅ ꯉꯁꯤ ꯑꯩꯈꯣꯏꯒꯤ ꯀꯦꯗꯥꯅ ꯁꯤꯜꯂꯀꯥꯟꯗ ꯑꯩꯈꯣꯏꯒꯤ ꯂꯝꯗꯝꯁꯤꯕꯨ, ꯑꯩꯈꯣꯏ ꯅꯝꯕꯣꯜꯁꯤꯕꯨ ꯑꯃꯗꯤ ꯀꯣꯟꯊꯧꯖꯝ ꯀꯦꯟꯗ꯭ꯔ ꯀꯣꯜꯂꯤꯕ ꯑꯦꯔꯤꯌꯥ ꯖꯒꯥ ꯑꯁꯤꯕꯨ ꯆꯥꯎꯈꯠꯍꯟꯁꯤ, ꯗꯤꯕꯂꯞꯃꯦꯟ ꯇꯧꯍꯟꯁꯤ꯫ ꯑꯩꯈꯣꯏ ꯃꯌꯥꯝ ꯄꯨꯝꯅꯃꯛ ꯒ꯭ꯌꯥꯟ ꯇꯥꯃꯤꯟꯅꯔꯀꯥꯟꯗ ꯑꯩꯈꯣꯏꯒꯤ ꯑꯦꯔꯤꯌꯥ ꯂꯩꯔꯤꯕ ꯖꯒꯥ ꯑꯁꯤꯕꯨ ꯑꯩꯈꯣꯏ ꯆꯥꯎꯈꯠꯍꯟꯁꯦꯅ ꯑꯗꯨꯒꯨꯝꯂꯕ ꯐꯦꯁꯇꯤꯚꯦꯜ ꯑꯁꯤ ꯍꯧꯗꯣꯛꯏꯅꯦꯕ꯫ ꯑꯗꯨꯅ ꯃꯊꯪ ꯇꯥꯔꯛꯄꯗꯁꯨ ꯑꯆꯧꯕ ꯐꯦꯁꯇꯤꯚꯦꯜ ꯑꯃ ꯑꯩꯈꯣꯏ ꯑꯣꯏꯍꯜꯂꯀꯥꯟꯗ ꯑꯩꯈꯣꯏꯒꯤ ꯀꯣꯟꯊꯧꯖꯝꯗ ꯀꯣꯜꯂꯤꯕ, ꯁꯦꯡꯅ ꯑꯩꯈꯣꯏꯒꯤ ꯏꯅꯛ ꯅꯛꯄ ꯖꯒꯥꯅꯤ꯫ ꯑꯩꯈꯣꯏꯒꯤ ꯃ꯭ꯌꯨꯅꯤꯁꯤꯄꯥꯂꯤꯇꯤꯗꯁꯨ ꯑꯩꯈꯣꯏ ꯋꯥꯔꯗ ꯃꯉꯥ ꯌꯥꯎꯔꯤꯕꯅꯤ꯫ ꯋꯥꯔꯗ ꯃꯉꯥꯁꯤ ꯃꯤ ꯄꯣꯄꯨꯂꯦꯁꯟ ꯌꯥꯝꯃꯤꯕꯅꯤ꯫ ꯑꯗꯨꯅ ꯑꯣꯅꯔꯦꯕꯜ ꯀꯣꯟꯊꯧꯖꯝꯒꯤ MLAꯅꯁꯨ, ꯅꯝꯕꯣꯜ ꯀꯦꯟꯗ꯭ꯔꯒꯤ MLAꯅꯁꯨ ꯍꯥꯏꯔꯤꯕ ꯅꯝꯕꯣꯜ ꯑꯦꯔꯤꯌꯥꯁꯦ ꯑꯩꯈꯣꯏ ꯀꯦꯟꯗ꯭ꯔ ꯑꯅꯤꯅ ꯄꯨꯟꯁꯤꯜꯂꯤꯕꯅ ꯃꯁꯤ ꯑꯩꯈꯣꯏ ꯌꯥꯝꯅ ꯁꯦꯝꯒꯠꯄ ꯁꯥꯒꯠꯄ ꯍꯥꯏꯁꯦ ꯃꯊꯧ ꯇꯥꯔꯦ꯫ ꯆꯍꯤ 20 ꯍꯦꯜꯂꯕ ꯑꯩꯈꯣꯏꯒꯤ ꯅꯝꯕꯣꯜ ꯀꯩꯊꯦꯜꯅꯤ꯫ ꯑꯗꯣ ꯆꯍꯤ 20 ꯍꯦꯜꯂꯕ ꯃꯇꯝ ꯐꯥꯎꯕꯁꯤꯗ ꯀꯣꯟꯊꯧꯖꯝꯒꯤ MLA ꯑꯃꯗꯤ ꯅꯝꯕꯣꯜꯒꯤ MLAꯁꯤꯡꯅ ꯉꯁꯤ ꯐꯥꯎꯕꯗ ꯑꯩꯈꯣꯏꯒꯤ ꯅꯝꯕꯣꯜ ꯀꯩꯊꯦꯜꯁꯦ ꯔꯤꯄꯤꯌꯥꯔꯤꯡ ꯇꯧꯅꯕꯒꯤ ꯈꯟꯗꯦ, ꯁꯦꯝꯒꯠꯅꯕꯒꯤ ꯈꯪꯗꯦꯕ꯫ ꯑꯗꯨꯅ ꯑꯣꯏꯇꯥꯔꯗꯤ ꯑꯩꯈꯣꯏ ꯉꯁꯤ ꯅꯝꯕꯣꯜꯁꯦ ꯆꯥꯎꯈꯠꯈꯤꯗ꯭ꯔꯥ? ꯆꯥꯎꯈꯠꯂꯔꯣꯏ꯫ ꯑꯗꯨꯅ ꯉꯁꯤ ꯑꯩꯈꯣꯏꯒꯤ ꯅꯝꯕꯣꯜ ꯕꯣꯔꯥ ꯐꯦꯁꯇꯤꯚꯦꯜ ꯍꯥꯏꯅ ꯍꯧꯗꯣꯛꯂꯤꯕꯁꯦ, ꯃꯁꯤꯅ ꯇꯥꯛꯄꯗꯤ ꯑꯩꯈꯣꯏ ꯅꯝꯕꯣꯜꯁꯦ, ꯀꯣꯟꯊꯧꯖꯝ ꯀꯦꯟꯗ꯭ꯔ ꯀꯣꯜꯂꯤꯕ ꯑꯦꯔꯤꯌꯥꯁꯦ ꯆꯥꯎꯈꯠꯇ ꯌꯥꯗꯦ ꯍꯥꯏꯕꯒꯤ ꯃꯁꯤꯒꯤ ꯁ꯭ꯄꯤꯆ ꯀꯩꯅꯣ ꯄꯤꯔꯤꯅꯦꯕ, ꯄꯥꯎꯇꯥꯛ ꯄꯤꯔꯤꯕꯅꯦ ꯃꯁꯦ꯫ ꯑꯗꯨꯅꯗꯤ ꯑꯩꯈꯣꯏ ꯀꯩꯗꯧꯕ ꯇꯥꯔꯦ? ꯑꯩꯈꯣꯏ ꯅꯝꯕꯣꯜ ꯑꯁꯤ ꯀꯣꯟꯊꯧꯖꯝ ꯀꯦꯟꯗ꯭ꯔꯒ ꯑꯩꯈꯣꯏ ꯅꯝꯕꯣꯜ ꯀꯦꯟꯗ꯭ꯔ ꯑꯦꯔꯤꯌꯥꯁꯤ ꯑꯩꯈꯣꯏ ꯆꯥꯎꯈꯠꯍꯟꯕ ꯃꯊꯧ ꯇꯥꯔꯦ꯫ ꯆꯥꯎꯈꯠꯍꯟꯕꯁꯤ ꯑꯩꯈꯣꯏ ꯀꯔꯤ ꯆꯪꯉꯤ? ꯑꯩꯈꯣꯏ ꯄ꯭ꯔꯖꯥ ꯃꯌꯥꯝꯁꯦ ꯆꯞ ꯃꯥꯟꯅꯕ ꯌꯨꯅꯤꯇꯤ ꯑꯃ ꯑꯣꯏꯕ ꯑꯃ ꯆꯪꯉꯤ꯫ ꯑꯗꯨꯅ ꯑꯩꯈꯣꯏ ꯅꯝꯕꯣꯜ ꯕꯣꯔꯥ ꯆꯠꯂꯤꯁꯦ, ꯑꯩꯈꯣꯏ ꯅꯝꯕꯣꯜꯁꯤ, ꯂꯩꯔꯤꯕ ꯅꯝꯕꯣꯜ ꯑꯦꯔꯤꯌꯥꯁꯤ ꯐꯖꯅ ꯁꯦꯝꯒꯠ ꯁꯥꯒꯠꯇ꯭ꯔꯒꯗꯤ ꯑꯩꯈꯣꯏ ꯀꯃꯥꯏꯅ ꯇꯧꯅ ꯅꯝꯕꯣꯜ ꯕꯣꯔꯥ ꯃꯃꯤꯡ ꯆꯠꯀꯅꯤ? ꯃꯇꯝ ꯑꯃꯗ ꯑꯩꯈꯣꯏ ꯅꯝꯕꯣꯜ ꯕꯣꯔꯥꯁꯤ ꯐꯖꯅ ꯃꯃꯤꯡ ꯆꯠꯂꯝꯃꯤ, ꯑꯗꯨꯕꯨ ꯆꯠꯂꯒꯁꯨ ꯑꯩꯈꯣꯏꯒꯤ ꯆꯥꯒꯗꯕ ꯃꯐꯝꯁꯤꯡꯗ ꯃꯣꯠꯇꯅ ꯂꯩꯔꯒꯗꯤ, ꯃꯐꯝꯗꯣ ꯂꯩꯈꯣꯝ ꯂꯩꯅꯥꯡ ꯇꯩꯔꯒꯗꯤ ꯀꯅꯥꯅ, ꯄ꯭ꯔꯖꯥꯅ ꯂꯥꯛꯏꯕ ꯑꯇꯣꯞ ꯑꯇꯣꯞꯄ ꯃꯅꯤꯄꯨꯔꯗ ꯂꯩꯔꯤꯕ ꯄ꯭ꯔꯖꯥꯁꯤꯡꯅ ꯀꯃꯥꯏꯅ ꯇꯧꯅ ꯑꯩꯈꯣꯏ ꯆꯥꯒꯅꯤ? ꯑꯗꯨꯅ ꯃꯌꯥꯝ ꯄꯨꯝꯅꯃꯛꯅ ꯑꯩꯈꯣꯏ ꯁꯤꯒꯨꯝꯕ ꯅꯝꯕꯣꯜ ꯕꯣꯔꯥ ꯐꯦꯁꯇꯤꯚꯦꯜ ꯍꯧꯗꯣꯛꯂꯤꯕꯁꯦ, ꯃꯁꯤ ꯑꯩꯈꯣꯏꯒꯤ ꯀꯣꯟꯊꯧꯖꯝ ꯑꯃꯗꯤ ꯅꯝꯕꯣꯜꯁꯤ ꯂꯩꯔꯤꯕ ꯏꯂꯦꯛꯇꯦꯠ ꯑꯣꯏꯔꯤꯕ ꯃꯌꯥꯝꯁꯤꯗ ꯄꯥꯎꯇꯥꯛ ꯑꯃ ꯄꯤꯕꯅꯦꯕ꯫ ꯑꯗꯨꯅ ꯑꯩꯈꯣꯏꯒꯤ ꯄꯨꯟꯁꯤꯜꯂꯀꯥꯟꯗ ꯑꯩꯈꯣꯏ ꯅꯝꯕꯣꯜ ꯑꯁꯤꯕꯨ ꯆꯥꯎꯈꯠꯍꯟꯕ, ꯂꯨ ꯅꯥꯟꯅ ꯊꯝꯕ, ꯃꯤꯌꯥꯝꯅ ꯂꯥꯛꯄꯗ ꯃꯩ ꯉꯥꯟꯅ ꯊꯥꯟꯕ, ꯐꯖꯕ ꯅꯝꯕꯣꯜ ꯑꯃ ꯑꯩꯈꯣꯏ ꯑꯣꯏꯍꯜꯂꯀꯥꯟꯗ ꯑꯩꯈꯣꯏ ꯅꯝꯕꯣꯜꯁꯤꯕꯨ ꯆꯥꯎꯈꯠꯄ ꯑꯣꯏꯗꯣꯔꯤꯕꯅꯦꯕ꯫ ꯑꯗꯨꯅ ꯑꯩꯈꯣꯏ ꯉꯁꯤ ꯍꯥꯏꯕ ꯅꯨꯃꯤꯠꯇꯒꯤ ꯑꯩꯈꯣꯏ ꯅꯝꯕꯣꯜ ꯖꯒꯥ ꯑꯁꯤꯗ ꯂꯩꯔꯤꯕ ꯀꯣꯟꯊꯧꯖꯝ ꯖꯒꯥ ꯃꯇꯦꯛꯁꯤꯒ ꯑꯁꯤꯁꯦ ꯌꯥꯝ ꯐꯖꯅ ꯗꯤꯕꯂꯞꯃꯦꯟ ꯇꯧꯔꯀꯥꯟꯗ ꯑꯩꯈꯣꯏꯒꯤ ꯖꯒꯥꯁꯤꯕꯨ ꯆꯥꯎꯈꯠꯍꯟꯁꯤ ꯍꯥꯏꯔꯒ ꯑꯩ ꯃꯤꯌꯥꯝꯒꯤ ꯃꯐꯝꯗ ꯑꯩ ꯋꯥ ꯉꯥꯡꯕꯒꯤ ꯇꯥꯟꯖꯥ ꯑꯁꯤ ꯂꯣꯏꯁꯤꯟꯖꯒꯦ꯫ ꯑꯗꯨꯅ ꯑꯩꯈꯣꯏꯒꯤ ꯂꯣꯏꯁꯤꯜꯂꯛꯄ ꯑꯁꯤꯗ ꯑꯩꯈꯣꯏ ꯂꯝꯗꯝ ꯂꯝꯗꯝꯗ ꯁꯤ ꯂꯥꯛꯄꯤꯔꯤꯕ, ꯁ꯭ꯇꯣꯜ ꯍꯥꯡꯕꯤꯔꯤꯕ ꯃꯤꯌꯥꯝ ꯄꯨꯝꯅꯃꯛ ꯌꯥꯝꯅ ꯊꯥꯒꯠꯂꯤ꯫ ꯍꯦꯛ ꯍꯧꯕꯗꯒꯤ ꯑꯩꯈꯣꯏꯒꯤ ꯁ꯭ꯇꯣꯜ ꯐꯝꯕꯤꯕ ꯃꯤꯄꯨꯝ ꯈꯨꯗꯤꯡꯃꯛꯅ ꯁ꯭ꯇꯣꯜ ꯑꯁꯤꯕꯨ ꯌꯥꯝꯅ ꯐꯖꯅ ꯆꯤꯡꯅ ꯇꯝꯅ, ꯍꯥꯏꯕꯗꯤ ꯃꯅꯤꯄꯨꯔꯗ ꯂꯩꯔꯤꯕ ꯄ꯭ꯔꯖꯥ ꯄꯨꯝꯅꯃꯛꯅ ꯂꯥꯛꯄ ꯃꯇꯝꯗ ꯌꯥꯝꯅ ꯍꯥꯎꯅ ꯇꯧꯕꯤꯗꯅ, ꯁꯤꯗ ꯂꯩꯔꯤꯕ ꯇꯤꯜꯂꯤꯕ ꯃꯌꯥꯝꯁꯤꯅ ꯑꯩꯅ ꯁꯨꯝ ꯎꯖꯕꯗ ꯃꯐꯝ ꯃꯐꯝꯗ ꯂꯩꯔꯤꯕ ꯁ꯭ꯇꯣꯜ ꯐꯝꯂꯤꯕ ꯃꯐꯝꯁꯤꯡꯁꯤꯗ ꯆꯪꯕꯤꯔꯒ ꯕꯣꯔꯥꯁꯤ ꯌꯥꯝ ꯍꯥꯎꯅ ꯆꯥꯔꯤꯕ ꯃꯌꯥꯝ ꯄꯨꯝꯅꯃꯛ ꯑꯃꯗꯤ ꯁ꯭ꯇꯣꯜ ꯐꯝꯕꯤꯔꯤꯕ ꯃꯌꯥꯝ ꯄꯨꯝꯅꯃꯛ ꯃꯊꯪꯒꯤ ꯆꯍꯤꯗ ꯂꯥꯛꯀꯗꯕ 2021ꯗ ꯊꯋꯥꯏ ꯍꯛꯆꯥꯡ ꯌꯥꯎꯅ ꯁꯤꯗꯒꯤ ꯍꯦꯟꯅ ꯍꯥꯎꯅ ꯄꯨꯊꯣꯛꯄꯤꯔꯀꯥꯟꯗ ꯃꯤꯌꯥꯝꯁꯤꯕꯨ ꯑꯆꯧꯕ ꯁꯦꯕꯥ ꯇꯧꯕꯤꯌꯨ ꯍꯥꯏꯗꯨꯅ ꯑꯩ ꯃꯤꯌꯥꯝꯒꯤ ꯃꯐꯝꯗ ꯄꯥꯎꯖꯦꯜ ꯑꯁꯤꯃꯇꯪꯒ ꯊꯝꯖꯔꯤ꯫ ꯑꯗꯨꯒ ꯂꯣꯏꯅ ꯂꯣꯏꯅꯅ ꯑꯔꯣꯏꯕꯗ ꯑꯩꯈꯣꯏ ꯅꯝꯕꯣꯜꯒꯤ ꯍꯥꯏꯕꯗꯤ ꯑꯗꯨꯒꯨꯝꯕ ꯑꯦꯁꯣꯁꯤꯌꯦꯁꯟ ꯑꯃ ꯁꯦꯝꯕꯤꯔꯕ ꯃꯇꯨꯡꯗ ꯑꯩꯈꯣꯏ ꯃꯃꯤꯡ ꯑꯃ ꯍꯥꯏꯕꯗꯤ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯅ ꯑꯩꯈꯣꯏ ꯅꯝꯕꯣꯜ ꯑꯁꯤꯕꯨ ꯑꯃꯗꯤ ꯀꯣꯟꯊꯧꯖꯝ ꯀꯣꯜꯂꯤꯕ ꯖꯒꯥ ꯑꯁꯤꯕꯨ ꯆꯥꯎꯈꯠꯅꯕꯒꯤꯗꯃꯛꯇ ꯍꯣꯠꯅꯔꯤꯕ ꯐꯦꯁꯇꯤꯚꯦꯜ ꯑꯁꯤꯕꯨ ꯍꯟꯅ ꯍꯟꯅ ꯊꯥꯒꯠꯆꯔꯤ꯫ ꯃꯊꯪ ꯇꯥꯔꯛꯄꯗꯁꯨ ꯁꯤꯗꯒꯤ ꯍꯦꯟꯅ ꯌꯥꯝꯅ ꯐꯖꯅ ꯁꯦꯝꯕꯤꯕ ꯑꯣꯏꯕꯤꯌꯨ ꯍꯥꯏꯗꯨꯅ ꯂꯝꯗꯝ ꯑꯁꯤꯕꯨ ꯀꯣꯜꯂꯤꯕ ꯏꯁꯣꯔꯗꯨꯁꯨ ꯑꯩꯅ ꯊꯃꯣꯏ ꯁꯦꯡꯅ ꯈꯨꯔꯨꯝꯖꯔꯤ꯫ ꯃꯊꯪ ꯇꯥꯔꯛꯄꯗꯁꯨ ꯑꯩꯈꯣꯏꯒꯤ ꯅꯝꯕꯣꯜ ꯃꯨꯁꯪ ꯀꯥꯎꯟꯁꯤꯜꯅꯁꯨ ꯑꯩꯈꯣꯏꯒꯤ ꯍꯥꯏꯔꯤꯕ ꯁꯤꯒꯨꯝꯕ ꯐꯦꯁꯇꯤꯚꯦꯜ ꯑꯃ ꯁꯤꯟꯕ ꯃꯇꯝꯗ ꯑꯩꯈꯣꯏ ꯑꯆꯧꯕ ꯗꯥꯏꯇ ꯂꯧꯖꯒꯅꯤ ꯍꯥꯏꯗꯨꯅ ꯃꯤꯌꯥꯝꯒꯤ ꯃꯐꯝꯗ ꯄꯥꯎꯖꯦꯜ ꯑꯁꯤꯃꯇꯪ ꯊꯝꯖꯔꯤ꯫ ꯑꯗꯨꯅ ꯑꯔꯣꯏꯕꯗ ꯑꯩꯈꯣꯏꯒꯤ ꯐꯦꯁꯇꯤꯚꯦꯜ ꯂꯣꯏꯁꯤꯟꯕꯁꯤꯗ ꯃꯤꯌꯥꯝ ꯄꯨꯝꯅꯃꯛ ꯌꯥꯏꯐ ꯅꯨꯡꯉꯥꯏꯅ ꯑꯣꯏꯕꯤꯌꯨ ꯍꯥꯏꯗꯨꯅ ꯄꯥꯎꯖꯦꯜ ꯑꯁꯤꯃꯇꯪ ꯊꯝꯖꯔꯤ꯫ ꯑꯩ ꯃꯁꯤ ꯍꯥꯏꯔꯒ ꯃꯤꯌꯥꯝꯒꯤ ꯃꯐꯝꯗꯒꯤ ꯋꯥ ꯉꯥꯡꯕꯒꯤ ꯇꯥꯟꯖꯥꯗꯨ ꯂꯣꯏꯁꯤꯟꯖꯒꯦ꯫ ꯃꯤꯌꯥꯝ ꯄꯨꯝꯅꯃꯛꯄꯨ ꯊꯥꯒꯠꯆꯔꯤ꯫ Thank you. ꯊꯥꯒꯠꯆꯔꯤ꯫ ꯑꯣꯅꯔꯦꯕꯜ ꯆꯦꯌꯔꯄꯔꯁꯟ, ꯅꯝꯕꯣꯜ ꯃ꯭ꯌꯨꯅꯤꯁꯤꯄꯥꯜ ꯀꯥꯎꯟꯁꯤꯜ, ꯆꯤꯉꯥꯈꯝ ꯕꯁꯟꯇ꯫ ꯃꯔꯛ ꯊꯠꯅ ꯃꯌꯥꯝꯗ ꯂꯥꯎꯊꯣꯛꯆꯕ ꯑꯃꯇꯪ, ꯀꯪꯂꯩ ꯀꯟꯁꯇ꯭ꯔꯛꯁꯟ ꯃꯦꯆꯤꯅꯔꯤ ꯒ꯭ꯔꯨꯞꯀꯤ ꯕꯤꯖꯤꯅꯦꯁ ꯄꯥꯔꯠꯅꯔꯁꯤꯡ ꯌꯨꯝꯅꯥꯝ ꯑꯅꯤꯜ ꯀꯨꯃꯥꯔ ꯃꯩꯇꯩ, ꯃꯩꯇ꯭ꯔꯝ ꯍꯃꯔꯖꯤꯠ ꯃꯩꯇꯩ ꯑꯃꯗꯤ ꯊꯧꯔꯣꯏꯖꯝ ꯖꯤꯇꯦꯟ ꯃꯩꯇꯩ ꯍꯥꯏꯔꯤꯕ ꯉꯁꯤꯒꯤ ꯁ꯭ꯄꯦꯁꯦꯜ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕꯁꯤꯡꯅ ꯀꯪꯂꯩ ꯀꯟꯁꯇ꯭ꯔꯛꯁꯟ ꯃꯦꯆꯤꯅꯔꯤ ꯒ꯭ꯔꯨꯞꯇꯒꯤ ꯂꯨꯄꯥ 10,000ꯒꯤ ꯌꯥꯝꯂꯕ ꯁꯦꯟꯐꯝ ꯑꯃ ꯀꯦꯗꯥ ꯅꯝꯕꯣꯜꯗ ꯇꯦꯡꯕꯥꯡ ꯄꯤꯕꯤꯔꯛꯄ ꯊꯥꯒꯠꯆꯔꯤ, ꯁꯤꯟꯖ ꯂꯥꯡꯖꯔꯤꯕꯒꯤ ꯃꯥꯏꯀꯩꯗꯒꯤ꯫ ꯊꯧꯔꯝꯒꯤ ꯃꯈꯥ ꯆꯠꯊꯔꯛꯄ ꯑꯣꯏꯅ ꯉꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯊꯤꯌꯦꯇꯔ ꯁꯦꯟꯇꯔ ꯃꯅꯤꯄꯨꯔꯒꯤ ꯁꯦꯀ꯭ꯔꯦꯇꯔꯤ ꯑꯗꯨꯒ ꯑꯦꯗꯚꯥꯏꯖꯔ ꯀꯦꯗꯥ, ꯏꯀꯥꯏ ꯈꯨꯝꯅꯖꯔꯤꯕ ꯁ꯭ꯔꯤ ꯈꯣꯏꯁꯅꯥꯝ ꯔꯅꯕꯤꯔ ꯁꯤꯡ, ꯄ꯭ꯔꯁꯤꯗꯦꯟꯠꯀꯤ ꯋꯥꯔꯣꯜ ꯊꯝꯕꯤꯔꯅꯕꯒꯤꯗꯃꯛ ꯀꯧꯁꯤꯟꯖꯔꯤ꯫ ꯁ꯭ꯔꯤ ꯈꯣꯏꯁꯅꯥꯝ ꯔꯅꯕꯤꯔ ꯁꯤꯡ꯫ ꯄꯨꯝꯅꯃꯛꯄꯨ ꯑꯍꯥꯟꯕꯃꯛꯇꯗ ꯏꯀꯣꯛ ꯅꯣꯟꯅ ꯈꯨꯔꯨꯝꯖꯔꯤ꯫ ꯂꯝꯗꯝ ꯑꯁꯤꯕꯨ ꯀꯣꯟꯕꯤꯔꯤꯕ ꯂꯥꯏꯅꯤꯡꯊꯧ ꯂꯥꯏꯔꯦꯝꯕꯤ ꯑꯅꯤꯒꯤ ꯃꯐꯝꯗꯁꯨ ꯈꯨꯔꯨꯝꯖꯔꯤ꯫ ꯅꯝꯕꯣꯜ ꯕꯣꯔꯥ ꯐꯦꯁꯇꯤꯚꯦꯜ 2020, 2020 ꯍꯥꯏꯗꯅ ꯍꯧꯈꯤꯕ ꯖꯅꯋꯥꯔꯤꯒꯤ ꯇꯥꯡ 10ꯗꯒꯤꯅ ꯉꯁꯤ ꯑꯔꯣꯏꯕ ꯅꯨꯃꯤꯠ, ꯅꯨꯃꯤꯠ ꯅꯤꯄꯥꯜꯅꯤ ꯆꯟꯕ ꯅꯨꯃꯤꯠ, ꯖꯅꯋꯥꯔꯤꯒꯤ ꯇꯥꯡ 17, ꯕꯣꯔꯥ ꯐꯦꯁꯇꯤꯚꯦꯜ ꯍꯥꯏꯅ ꯄꯥꯡꯊꯣꯛꯂꯤꯕ ꯑꯁꯤꯒꯤ ꯑꯔꯣꯏꯕ ꯅꯨꯃꯤꯠ ꯑꯁꯤꯒꯤ ꯀ꯭ꯂꯣꯖꯤꯡ ꯁꯦꯔꯦꯃꯣꯅꯤꯗ ꯑꯩꯈꯣꯏꯒꯤ ꯗꯥꯏꯁꯇ ꯂꯦꯡꯁꯤꯟꯕꯤꯔꯤꯕ, ꯏꯀꯥꯏ ꯈꯨꯝꯅꯖꯔꯤꯕ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯆꯤꯌꯔꯄꯥꯔꯁꯟ ꯁ꯭ꯔꯤ ꯁꯦꯖ ꯕꯁꯟꯇ ꯑꯍꯥꯟꯕꯃꯛꯇꯗ ꯏꯀꯥꯏ ꯈꯨꯝꯅꯖꯕꯒ ꯂꯣꯏꯅꯅ ꯅꯣꯜꯂꯨꯛꯆꯔꯤ꯫ ꯂꯣꯏꯅꯅ ꯒꯦꯁ ꯑꯣꯐ ꯑꯣꯅꯔꯒꯤ ꯃꯐꯝ ꯂꯥꯡꯗ ꯂꯦꯡꯁꯤꯟꯕꯤꯔꯤꯕꯤ, ꯃꯔꯛꯇ ꯑꯣꯏꯕꯤꯔꯤꯕꯤ ꯃꯤꯡ ꯑꯣꯏꯅ ꯄꯟꯖꯔꯕꯗ ꯁ꯭ꯔꯤꯃꯇꯤ ꯑꯦ ꯕꯤꯃꯣꯂꯥ ꯗꯦꯕꯤ, ꯑꯣꯅꯔꯦꯕꯜ ꯚꯥꯏꯁ ꯆꯤꯌꯔꯄꯥꯔꯁꯟ, ꯅꯝꯕꯣꯜ ꯃ꯭ꯌꯨꯅꯤꯁꯤꯄꯥꯜ ꯀꯥꯎꯟꯁꯤꯜꯕꯨꯁꯨ ꯑꯩꯍꯥꯛꯅ ꯑꯍꯥꯟꯕꯃꯛꯇ ꯏꯀꯥꯏ ꯈꯨꯝꯅꯕ ꯎꯠꯆꯔꯤ꯫ ꯂꯣꯏꯅꯅ ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯃꯤꯌꯥꯝꯒꯤꯗꯃꯛꯇ ꯂꯣꯀꯦꯜ ꯁꯦꯜꯐ ꯒꯣꯔꯃꯦꯟ ꯑꯁꯤꯒꯤ ꯑꯆꯧꯕ ꯊꯧꯗꯥꯡ ꯂꯧꯕꯤꯔꯤꯕꯤ ꯈ꯭ꯋꯥꯏ ꯄꯨꯝꯅꯃꯛꯄꯨꯁꯨ ꯑꯩꯅ ꯃꯤꯡ ꯑꯃꯃꯝꯇ ꯑꯣꯏꯅ ꯄꯟꯖꯗ꯭ꯔꯕꯁꯨ ꯑꯩꯅ ꯏꯀꯥꯏ ꯈꯨꯝꯅꯕ ꯎꯠꯆꯔꯤ꯫ ꯄ꯭ꯔꯙꯥꯟ, ꯎꯂꯧ GP, ꯁꯟꯖꯦꯟꯕꯝ ꯄꯨꯈ꯭ꯔꯝꯕꯝ GP, ꯏꯁꯣꯛ GP ꯍꯥꯏꯔꯤꯕ GP ꯑꯍꯨꯝꯒꯤ ꯄ꯭ꯔꯙꯥꯟꯕꯨꯁꯨ ꯑꯩꯅ ꯏꯀꯥꯏ ꯈꯨꯝꯅꯕ ꯎꯠꯆꯔꯤ꯫ ꯂꯣꯏꯅꯅ ꯁ꯭ꯄꯦꯁꯤꯌꯦꯜ ꯒꯦꯁꯀꯤ ꯃꯐꯝ ꯂꯥꯡꯗ ꯂꯦꯡꯁꯤꯟꯕꯤꯒꯅꯤ ꯍꯥꯏꯗꯅ ꯌꯥꯝꯅ ꯃꯇꯝ ꯆꯥꯅ ꯂꯦꯡꯕꯤꯔꯛꯈꯤꯕ ꯏꯀꯥꯏ ꯈꯨꯝꯅꯖꯔꯤꯕ SDO ꯅꯝꯕꯣꯜ ꯁ꯭ꯔꯤ CH ꯕꯣꯕꯣ ꯁꯤꯡ, ꯃꯇꯝ ꯆꯥꯅ ꯂꯦꯡꯕꯤꯔꯛꯈꯤꯕ ꯑꯃꯗꯤ ꯃꯍꯥꯛꯀꯤ ꯗꯤꯁꯇ꯭ꯔꯤꯛꯀꯤ ꯑꯣꯏꯕ ꯑꯔꯨꯕ ꯐꯤꯕꯝ ꯑꯃ ꯂꯥꯛꯄꯗꯒꯤ ꯇꯉꯥꯏ ꯐꯗꯅ ꯆꯦꯟꯈꯤꯕ, ꯊꯧꯗꯥꯡ ꯂꯧꯕ ꯆꯠꯈꯤꯕꯕꯨꯁꯨ ꯑꯩꯅ ꯏꯀꯥꯏ ꯈꯨꯝꯅꯕ ꯎꯠꯆꯔꯤ꯫ ꯑꯗꯨꯒ ꯁ꯭ꯄꯦꯁꯤꯌꯦꯜ ꯏꯟꯚꯥꯏꯇꯤꯁꯀꯤ ꯐꯝꯂꯥꯡꯗ ꯂꯦꯡꯁꯤꯟꯕꯤꯔꯤꯕ ꯈ꯭ꯋꯥꯏ ꯄꯨꯝꯅꯃꯛ, ꯀꯪꯂꯩ ꯀꯟꯁꯇ꯭ꯔꯛꯁꯟ ꯃꯦꯁꯤꯅꯔꯤ, KCM ꯍꯥꯏꯅ ꯈꯪꯅꯕ ꯑꯗꯨꯒꯨꯝꯂꯕ ꯃꯦꯁꯤꯅꯔꯤ ꯁꯪꯁꯊꯥꯟ ꯑꯁꯤꯒꯤ ꯊꯧ ꯄꯨꯕꯤꯔꯤꯕ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯂꯣꯏꯅꯅ ꯃꯥꯡꯗ ꯂꯦꯡꯁꯤꯟꯕꯤꯔꯤꯕ ꯑꯩꯈꯣꯏꯒꯤ ꯃꯅꯤꯄꯨꯔ ꯑꯃꯗꯤ ꯚꯥꯔꯠꯀꯤ ꯑꯣꯏꯅ ꯁꯛꯅꯥꯏꯔꯕ ꯑꯦꯋꯥꯔꯗ ꯀꯌꯥꯅ ꯂꯩꯇꯦꯡꯂꯕ ꯑꯣꯖꯥ ꯅꯕꯣ, ꯂꯣꯏꯅꯅ ꯂꯝꯗꯝ ꯑꯁꯤꯒꯤ ꯑꯃꯗꯤ ꯚꯥꯔꯠꯀꯤ, ꯂꯣꯏꯅꯅ ꯑꯦꯁꯤꯌꯥꯒꯤ ꯑꯣꯏꯅ ꯏꯃꯤꯅꯦꯟꯠ ꯑꯦꯟꯚꯥꯏꯔꯟꯃꯦꯟꯇꯦꯂꯤꯁ ꯑꯣꯏꯅ, ꯑꯗꯨꯒꯤꯁꯨ ꯃꯊꯛꯇ ꯑꯃꯨꯛ ꯍꯥꯏꯔꯤꯕ ꯑꯩꯈꯣꯏ ꯀꯦꯗꯥꯔꯁꯤꯒꯤ ꯃꯔꯨꯑꯣꯏꯕ ꯆꯤꯐ ꯑꯦꯗꯚꯥꯏꯖꯔꯁꯤꯡ ꯃꯅꯨꯡꯗ ꯑꯃ ꯑꯣꯏꯕꯤꯔꯤꯕ ꯑꯣꯖꯥ ꯗꯥꯛꯇꯔ ꯁꯥꯃꯉꯧꯕꯨꯁꯨ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯑꯇꯣꯞꯄ ꯃꯐꯝ ꯀꯌꯥꯗꯒꯤ ꯂꯥꯛꯄꯤꯔꯤꯕ ꯐꯦꯁꯇꯤꯚꯦꯜ ꯑꯁꯤ ꯃꯄꯨꯡ ꯐꯥꯍꯟꯕꯤꯅꯅꯕꯒꯤꯗꯃꯛꯇ ꯑꯃꯗꯤ ꯑꯔꯣꯏꯕ ꯑꯣꯏꯅ ꯉꯁꯤꯁꯨ ꯂꯦꯡꯕꯤꯔꯛꯇꯨꯅ ꯃꯊꯪꯒꯤ ꯇꯥꯔꯛꯄ ꯆꯍꯤ ꯀꯌꯥꯗꯁꯨ ꯅꯝꯕꯣꯜ ꯕꯣꯔꯥ ꯐꯦꯁꯇꯤꯚꯦꯜ ꯑꯁꯦ ꯃꯥꯏ ꯄꯥꯛꯅ ꯁꯤꯟꯕ ꯉꯝꯃꯨ ꯍꯥꯏꯗꯅ ꯑꯗꯨꯒꯤ ꯋꯥꯈꯜꯂꯣꯟꯒ ꯂꯣꯏꯅꯅ ꯄꯨꯛꯅꯤꯡ ꯊꯧꯒꯠꯄꯤꯕꯒ ꯂꯣꯏꯅꯅ ꯑꯥꯁꯤꯔꯕꯥꯗ ꯄꯤꯕ ꯂꯥꯛꯄꯤꯔꯤꯕ ꯑꯩꯈꯣꯏ ꯄꯨꯝꯅꯃꯛꯁꯨ ꯑꯩꯍꯥꯛꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏꯒꯤ ꯃꯔꯨꯑꯣꯏꯅ ꯅꯝꯕꯣꯜ ꯕꯣꯔꯥ ꯐꯦꯁꯇꯤꯚꯦꯜ ꯑꯁꯤꯗ ꯃꯥꯏ ꯄꯥꯛꯍꯜꯂꯤꯕ, ꯃꯊ꯭ꯋꯥꯏ ꯍꯥꯞꯄꯤꯔꯤꯕꯗꯤ ꯕꯣꯔꯥ ꯐꯦꯁꯇꯤꯚꯦꯜꯒꯤ ꯁꯔꯨꯛ ꯑꯣꯏꯅ ꯃꯔꯨꯑꯣꯏꯅ ꯂꯩꯕꯤꯔꯤꯕ ꯑꯩꯈꯣꯏꯒꯤ ꯅꯝꯕꯣꯜꯒꯤ ꯑꯃꯗꯤ ꯅꯝꯕꯣꯜꯒꯤ ꯑꯇꯣꯞ ꯑꯇꯣꯞꯄ ꯃꯅꯤꯄꯨꯔ ꯃꯐꯝ ꯀꯌꯥꯗꯒꯤ ꯂꯥꯛꯄꯤꯔꯤꯕ, ꯁ꯭ꯇꯣꯜ ꯍꯥꯡꯕꯤꯔꯤꯕ, ꯕꯣꯔꯥꯒꯤ ꯁ꯭ꯇꯣꯜ ꯍꯥꯡꯕꯤꯔꯤꯕ ꯏꯃꯥ ꯏꯕꯦꯜ, ꯏꯆꯤꯜ ꯏꯅꯥꯎ, ꯏꯆꯦ ꯏꯆꯟ ꯈ꯭ꯋꯥꯏ ꯄꯨꯝꯅꯃꯛꯁꯨ ꯑꯩꯍꯥꯛꯅ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯂꯣꯏꯅꯅ ꯐꯦꯁꯇꯤꯚꯦꯜ ꯑꯁꯤ ꯃꯄꯨꯡ ꯐꯥꯍꯟꯕꯗ ꯑꯆꯧꯕ ꯁꯍꯌꯣꯒ ꯄꯤꯕꯤꯔꯤꯕ ꯇꯣꯉꯥꯟ ꯇꯣꯉꯥꯟꯕ ꯑꯥꯏꯇꯦꯝ ꯀꯌꯥꯒꯤꯗ ꯑꯩꯈꯣꯏꯒꯤ ꯁ꯭ꯇꯣꯜ ꯍꯥꯡꯕꯤꯔꯤꯕ ꯃꯔꯨꯞ ꯃꯄꯥꯡ ꯈ꯭ꯋꯥꯏ ꯄꯨꯝꯅꯃꯛꯁꯨ ꯏꯀꯥꯏ ꯈꯨꯝꯅꯕ ꯎꯠꯆꯔꯤ꯫ ꯑꯗꯨꯒ ꯂꯣꯏꯅꯅ ꯑꯉꯥꯡꯁꯤꯡꯒꯤꯗꯃꯛꯇ ꯉꯥꯏꯍꯥꯛ ꯄꯣꯊꯥꯖꯅꯕ, ꯆꯦꯟ ꯆꯣꯡ ꯁꯥꯟꯅꯖꯅꯕꯒꯤꯗꯃꯛꯇ ꯑꯩꯈꯣꯏꯅ ꯑꯉꯥꯡꯁꯤꯡꯒꯤ ꯁꯥꯟꯅꯅꯕꯒꯤꯗꯃꯛꯇ ꯑꯩꯈꯣꯏꯒꯤ ꯃꯃꯥꯡꯗ ꯁꯦꯝ ꯁꯥꯗꯨꯅ ꯊꯧꯔꯥꯡ ꯇꯧꯕꯤꯔꯤꯕ ꯑꯩꯈꯣꯏ ꯏꯆꯤꯜ ꯏꯅꯥꯎ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯗꯨꯒ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎ ꯄꯨꯝꯅꯃꯛ, ꯀꯚꯔꯦꯖ ꯄꯤꯕꯤꯔꯤꯕ ꯈ꯭ꯋꯥꯏ ꯄꯨꯝꯅꯃꯛꯄꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯌꯥꯝꯅ ꯃꯔꯨ ꯑꯣꯏꯕ ꯊꯧꯔꯝꯗꯤ ꯐꯦꯁꯇꯤꯚꯦꯜ ꯑꯁꯤ ꯂꯣꯏꯔꯛꯄ ꯃꯇꯝꯗ ꯂꯦꯡꯕꯤꯔꯤꯕ ꯈ꯭ꯋꯥꯏ ꯄꯨꯝꯅꯃꯛ ꯑꯁꯤꯅꯤ꯫ ꯑꯗꯨꯕꯨ ꯇꯧꯐꯝ ꯊꯣꯛꯄ ꯍꯧꯅꯕꯤ ꯃꯇꯨꯡ ꯏꯟꯅ ꯀ꯭ꯂꯣꯖꯤꯡ ꯁꯦꯔꯦꯃꯣꯅꯤ ꯑꯃ ꯄꯥꯡꯊꯣꯛꯂꯒ ꯋꯥꯐꯝ ꯈꯔꯇꯪ ꯃꯤꯌꯥꯝꯗ ꯍꯪꯒꯠꯆꯧꯕ ꯍꯥꯏꯕꯁꯤꯁꯨ ꯃꯔꯨ ꯑꯣꯏꯕ ꯑꯃꯅꯤ, ꯑꯣꯏꯕꯅꯤ ꯈꯟꯕꯤꯔꯒ ꯃꯌꯥꯝꯅ ꯉꯥꯏꯍꯥꯛꯇꯪ ꯑꯔꯣꯏꯕ ꯑꯣꯏꯅ ꯄ꯭ꯔꯁꯤꯗꯦꯟꯁꯤꯌꯦꯜ ꯁ꯭ꯄꯤꯆ ꯑꯗꯨ ꯑꯩ ꯄꯤꯖꯒꯦ꯫ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟ, ꯑꯁꯝꯕꯤꯗ ꯀꯦꯠꯗꯥ ꯍꯥꯏꯅ ꯈꯪꯅꯔꯤꯕ ꯅꯝꯕꯣꯜꯒꯤ ꯌꯥꯝꯅ ꯏꯅꯔꯖꯦꯇꯤꯛ ꯑꯣꯏꯕ, ꯑꯁꯥꯟꯕ ꯃꯤꯠꯌꯦꯡ ꯑꯃꯗ ꯆꯪꯁꯤꯜꯂꯤꯕ, ꯎꯕꯤꯔꯤꯕ ꯑꯗꯨꯒꯨꯝꯕ ꯅꯍꯥꯔꯣꯜꯁꯤꯡꯅ ꯁꯦꯝꯕ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯅ ꯁꯤꯟꯖ ꯂꯥꯡꯖꯔꯤꯕ ꯑꯍꯥꯟꯕ ꯃꯁꯤꯒꯤ ꯄꯣꯛꯄꯗꯒꯤ ꯁꯥꯐꯣꯡꯂꯛꯂꯤꯕ ꯑꯍꯥꯟꯕ ꯂꯩꯔꯦꯅ ꯎꯠꯆꯔꯤꯕ ꯑꯗꯨꯒꯨꯝꯂꯕ ꯅꯝꯕꯣꯜ ꯕꯣꯔꯥ ꯐꯦꯁꯇꯤꯚꯦꯜ 2020 ꯑꯁꯤ ꯈ꯭ꯋꯥꯏꯗꯒꯤ ꯃꯔꯨꯑꯣꯏꯕ, ꯃꯁꯤꯒꯤ ꯃꯔꯨꯑꯣꯏꯕ ꯄꯥꯟꯗꯝ ꯈꯔꯗꯤ ꯃꯤꯌꯥꯝꯒꯤ ꯃꯐꯝꯗ ꯍꯟꯅ ꯍꯟꯅꯁꯨ ꯍꯥꯏꯖꯈ꯭ꯔꯦ꯫ ꯑꯩꯅ ꯑꯔꯣꯏꯕ ꯑꯣꯏꯅ ꯈꯤꯇꯪ ꯄꯟꯖꯒꯦ꯫ ꯅꯝꯕꯣꯜ ꯑꯁꯤ ꯃꯁꯛ ꯇꯥꯛꯄꯗ ꯍꯥꯟꯅ ꯃꯩꯍꯧꯔꯣꯜꯗꯒꯤ ꯑꯩꯈꯣꯏꯒꯤ ꯌꯦꯠ ꯊꯪꯕ ꯅꯥꯀꯟꯗ ꯂꯩꯔꯤꯕ ꯂꯥꯏꯅꯤꯡꯊꯧ ꯈꯣꯔꯤꯐꯥꯕ ꯏꯄꯥ ꯏꯕꯨꯡꯉꯣ ꯑꯁꯤ ꯂꯩꯁꯦꯡꯃꯩꯗꯒꯤ ꯂꯩꯔꯛꯄꯅꯤ꯫ ꯃꯍꯥꯛꯀꯤ ꯑꯦꯛꯇꯤꯚꯤꯇꯤꯁ ꯀꯌꯥ, ꯆꯦꯟꯖꯣꯡ ꯃꯥꯡꯖꯣꯡ, ꯁꯥꯟꯅꯕ ꯈꯣꯠꯅꯕ ꯀꯌꯥ, ꯍꯤꯔꯝ ꯀꯌꯥꯗ, ꯀꯥꯡꯖꯩ ꯀꯥꯡꯍꯨ ꯀꯌꯥꯗ ꯑꯩꯈꯣꯏꯒꯤ ꯂꯥꯏꯅꯤꯡꯊꯧ ꯏꯕꯨꯡꯉꯣ ꯑꯁꯤ ꯌꯥꯝꯅ ꯃꯥꯡꯖꯤꯟ ꯊꯥꯕ ꯑꯗꯨꯒꯨꯝꯕ ꯂꯥꯏ ꯑꯃꯅꯤ꯫ ꯑꯗꯨꯒ ꯂꯣꯏꯅꯅ ꯀꯪꯂꯩ ꯍꯔꯥꯎꯕ ꯍꯥꯏꯗꯅ ꯂꯥꯏ ꯍꯔꯥꯎꯕ ꯃꯈꯜ ꯃꯔꯤ ꯃꯉꯥ ꯂꯩꯔꯤꯁꯤꯒꯤ ꯃꯅꯨꯡꯗ ꯀꯪꯂꯩ ꯍꯔꯥꯎꯕ ꯍꯥꯏꯅ ꯇꯝꯄꯥꯛ ꯂꯝꯗ ꯑꯌꯥꯝꯕ ꯂꯥꯏ ꯍꯔꯥꯎꯔꯤꯕ ꯑꯁꯤꯒꯨꯝꯂꯕ ꯂꯥꯏ ꯍꯔꯥꯎꯕꯒꯤ ꯁꯛꯇꯝ ꯑꯁꯤꯒꯤ ꯃꯅꯨꯡꯗ ꯈ꯭ꯋꯥꯏꯗꯒꯤ ꯃꯔꯨꯑꯣꯏꯕ ꯇꯧꯗꯕ ꯌꯥꯗꯕ ꯑꯣꯏꯅ ꯂꯩꯔꯕ ꯂꯥꯏꯒꯤ ꯊꯧꯔꯝ ꯑꯣꯏꯅ ꯂꯩꯔꯕ ꯀꯪꯂꯩ ꯊꯣꯛꯄ ꯍꯥꯏꯅ ꯂꯥꯏ ꯅꯨꯄꯤ ꯊꯤꯕ ꯍꯥꯏꯕ ꯇꯥꯡꯀꯛ ꯑꯃ ꯌꯥꯎꯔꯤꯕꯁꯦ, ꯃꯁꯤ ꯑꯩꯈꯣꯏ ꯈꯣꯔꯤꯐꯥꯕ ꯏꯄꯥ ꯏꯕꯨꯡꯉꯣ ꯂꯥꯏꯅꯤꯡꯊꯧ ꯈꯣꯔꯤꯐꯥꯕ ꯏꯄꯥ ꯏꯕꯨꯡꯉꯣꯒꯤ ꯃꯔꯨꯑꯣꯏꯕ ꯊꯧꯔꯝ ꯑꯃꯅꯤ꯫ ꯑꯗꯨꯅ ꯂꯥꯏꯒꯤ ꯊꯧꯔꯝ ꯄꯥꯡꯊꯣꯛꯄ ꯃꯇꯝꯗ ꯌꯦꯠ ꯑꯣꯏ ꯂꯩꯇꯕ ꯌꯥꯗꯕ ꯑꯗꯨꯒꯨꯝꯂꯕ ꯇꯥꯟꯖꯥ ꯑꯃ ꯑꯣꯏꯕꯅ ꯂꯥꯏꯅꯤꯡꯊꯧ ꯏꯕꯨꯡꯉꯣꯅ, ꯈꯣꯔꯤꯐꯥꯕ ꯏꯕꯨꯡꯉꯣꯅ ꯃꯍꯥꯛꯀꯤ ꯌꯦꯡꯉꯒ ꯂꯥꯏꯌꯥꯝꯁꯤꯡꯅ ꯈꯟꯅꯗꯅ ꯑꯩꯈꯣꯏꯒꯤ ꯄꯤꯄꯥ ꯄꯤ ꯑꯅꯤ ꯂꯩꯕ ꯑꯗꯨꯒꯨꯝꯕ ꯂꯥꯏꯁꯤꯡ ꯅꯠꯇ꯭ꯔꯒꯗꯤ ꯍꯔꯥꯎꯕ ꯌꯥꯗꯦꯅ ꯇꯥꯛꯄꯤꯕꯗꯒꯤ ꯑꯩꯈꯣꯏꯅ ꯏꯄꯥ ꯏꯕꯨꯡꯉꯣ ꯑꯁꯤꯅ ꯃꯍꯥꯛꯀꯤ ꯑꯣꯏ ꯊꯪꯕꯗ ꯉꯥꯟꯊꯣꯏꯕꯤꯒꯗꯧꯔꯤꯕꯤ ꯑꯗꯨꯒꯨꯝꯕ ꯂꯥꯏꯔꯦꯝꯕꯤ ꯑꯃ ꯊꯤꯅꯅꯕꯒꯤꯗꯃꯛꯇ ꯄꯥꯡꯊꯣꯛꯄ ꯊꯧꯔꯝ ꯑꯗꯨ ꯉꯁꯤ ꯐꯥꯎꯕ ꯆꯠꯊꯗꯨꯅ ꯀꯪꯂꯩꯗ ꯍꯔꯥꯎꯕꯗ ꯂꯥꯛꯂꯤ꯫ ꯑꯗꯨꯒ ꯂꯣꯏꯅꯅ ꯁꯦꯀꯦꯟ ꯋꯥꯔꯜ ꯋꯥꯔꯒꯤ ꯃꯇꯝꯗ ꯕ꯭ꯔꯤꯇꯤꯁꯁꯤꯡꯒ ꯑꯦꯂꯥꯏꯠ ꯐꯣꯔꯁꯀ ꯖꯄꯥꯅꯤꯁꯀꯤ ꯑꯦꯂꯥꯏꯠ ꯐꯣꯔꯁꯀ ꯑꯅꯤꯁꯤ ꯑꯀꯟꯕ ꯂꯥꯟꯊꯦꯡꯅꯈꯤꯕ ꯑꯔꯣꯏꯕ ꯂꯥꯟꯐꯝ ꯃꯅꯤꯄꯨꯔꯗ ꯑꯣꯏꯈꯤꯕ ꯑꯗꯨꯒꯨꯝꯂꯕ ꯃꯐꯝ ꯑꯗꯨꯁꯨ ꯅꯝꯕꯣꯜꯗ ꯂꯩꯔꯦ꯫ ꯁꯤꯗꯩ ꯈꯤꯇꯪ ꯀꯤꯂꯣꯃꯤꯇꯔ 2-3 ꯍꯥꯏꯊꯔꯒ ꯂꯩꯕ ꯃꯥꯏꯕꯝ ꯂꯣꯛꯄ ꯆꯤꯡ ꯍꯥꯏꯅ ꯈꯪꯅꯕ, ꯑꯩꯈꯣꯏ ꯀꯔꯤꯒꯨꯝꯕꯗ ꯔꯦꯗ ꯍꯤꯜꯁ ꯍꯥꯏꯅ ꯈꯪꯅꯕ ꯑꯗꯨꯒꯨꯝꯕ ꯃꯐꯝ ꯑꯁꯤꯁꯨ ꯏꯟꯗꯣ ꯖꯄꯥꯟ ꯃꯦꯃꯣꯔꯤꯌꯦꯜꯒꯤ ꯑꯗꯨꯒꯨꯝꯕ ꯌꯥꯝꯅ ꯇꯨꯔꯤꯁꯁꯤꯡꯒꯤ ꯃꯤꯠꯌꯦꯡ ꯆꯪꯁꯤꯟꯕ ꯑꯣꯏꯕ ꯑꯗꯨꯒꯨꯝꯕ ꯁꯦꯟꯇꯔ ꯑꯃꯁꯨ ꯂꯩꯔꯕꯅꯤ꯫ ꯑꯁꯨꯃꯥꯏꯅ ꯇꯧꯗꯅ ꯇꯣꯉꯥꯟ ꯇꯣꯉꯥꯟꯕ ꯍꯤꯔꯝ ꯀꯌꯥꯗ ꯅꯝꯕꯣꯜ ꯑꯁꯤ ꯃꯁꯛ ꯇꯥꯛꯇꯨꯅ ꯂꯥꯛꯂꯤꯕꯅꯤ꯫ ꯑꯗꯨꯕꯨ ꯌꯥꯝꯅ ꯑꯦꯇꯤꯍꯥꯁꯤꯛ ꯑꯣꯏꯕ ꯑꯗꯨꯒꯨꯝꯂꯕ ꯅꯝꯕꯣꯜ ꯀꯩꯊꯦꯜ ꯑꯁꯤ ꯑꯩꯈꯣꯏꯅ ꯃꯇꯝ ꯈꯨꯗꯤꯡꯃꯛꯇ ꯃꯁꯤ ꯃꯤꯀꯥꯎ ꯀꯥꯎꯊꯣꯛꯇꯨꯅ ꯂꯩ꯫ ꯑꯗꯨꯅ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯅ ꯃꯍꯥꯛꯀꯤ ꯇꯣꯉꯥꯟ ꯇꯣꯉꯥꯟꯕ ꯇꯧꯒꯗꯕ ꯄꯥꯟꯗꯝ ꯀꯌꯥꯒꯤ ꯃꯅꯨꯡꯗ ꯅꯝꯕꯣꯜ ꯀꯩꯊꯦꯜ ꯑꯃꯁꯨꯡ ꯃꯁꯤꯒꯤ ꯑꯀꯣꯏꯕꯗ ꯇꯥꯔꯤꯕ, ꯃꯁꯤ ꯆꯥꯛꯇꯥꯔꯤꯕ ꯃꯌꯥꯝ ꯄꯨꯝꯅꯃꯛꯄꯨꯁꯨ ꯑꯃꯨꯛꯇꯪ ꯃꯤꯌꯥꯝꯗ ꯁꯛ ꯇꯥꯛꯄ ꯑꯃꯁꯨꯡ ꯃꯣꯏꯒꯤ ꯁꯦꯟꯊꯨꯝꯒꯤ ꯐꯤꯕꯝ ꯐꯒꯠꯍꯟꯕ ꯍꯥꯏꯕꯁꯤ ꯋꯥꯐꯝ ꯑꯁꯤꯗ ꯃꯔꯨꯑꯣꯏꯅ ꯃꯤꯠꯌꯦꯡ ꯊꯝꯖꯗꯨꯅ ꯑꯩꯈꯣꯏꯅ ꯑꯁꯤꯒꯨꯝꯂꯕ ꯅꯝꯕꯣꯜ ꯕꯣꯔꯥ ꯐꯦꯁꯇꯤꯚꯦꯜꯁꯤ ꯄꯥꯡꯊꯣꯛꯆꯕꯅꯤ꯫ ꯃꯔꯨꯑꯣꯏꯅ ꯅꯝꯕꯣꯜ ꯕꯣꯔꯥ ꯐꯦꯁꯇꯤꯚꯦꯜꯁꯤꯒꯤ ꯃꯔꯨꯑꯣꯏꯕ ꯄꯥꯟꯗꯝ ꯑꯍꯥꯟꯕꯃꯛꯇꯗ to promote and popularize the Bora, which has been famous from the time immemorial ꯍꯥꯏꯗꯅ ꯃꯇꯝ ꯀꯌꯥ ꯑꯩꯈꯣꯏꯅ ꯅꯤꯡꯁꯤꯡꯕ ꯊꯣꯛꯇ꯭ꯔꯕ ꯃꯇꯝꯗꯒꯤ ꯂꯩꯔꯛꯂꯕ ꯅꯝꯕꯣꯜ ꯀꯩꯊꯦꯜꯗ ꯍꯤꯡꯖꯔꯤꯕꯁꯤꯡꯒꯤ ꯃꯅꯨꯡꯗ, ꯆꯥꯛꯇꯥꯗꯨꯅ ꯍꯤꯡꯖꯔꯤꯕꯁꯤꯡꯒꯤ ꯃꯅꯨꯡꯗ ꯅꯝꯕꯣꯜ ꯑꯩꯈꯣꯏꯒꯤ ꯕꯣꯔꯥ ꯑꯁꯤꯁꯨ, ꯕꯣꯔꯥ ꯌꯣꯜꯂꯤꯕꯤ ꯏꯃꯥ ꯏꯕꯦꯜꯁꯤꯡꯁꯦ, ꯋꯨꯃꯦꯟ ꯚꯦꯟꯗꯔꯁꯤꯡ ꯑꯁꯤꯁꯨ ꯃꯔꯨ ꯑꯣꯏꯕ ꯑꯃꯅꯤ꯫ ꯃꯈꯣꯏꯒꯤ ꯃꯆꯥ ꯃꯁꯨꯁꯤꯡ ꯉꯁꯤꯗꯤ ꯏꯃꯨꯡꯒꯤ ꯏꯀꯣꯅꯣꯃꯤ ꯀꯣꯛꯊꯣꯛ ꯅꯥꯗꯨꯅ ꯄꯨꯔꯛꯄꯁꯤꯅ ꯃꯆꯥ ꯃꯁꯨ ꯂꯥꯏꯔꯤꯛ ꯇꯝꯍꯟꯕ, ꯇꯣꯉꯥꯟ ꯇꯣꯉꯥꯟꯕ ꯄꯨꯟꯁꯤꯒꯤ ꯍꯤꯔꯝ ꯀꯌꯥꯗ ꯑꯃꯁꯨꯡ ꯖꯥꯇꯤꯒꯤ ꯑꯣꯏꯕ, ꯏꯔꯝꯗꯝ ꯑꯁꯤꯒꯤ ꯑꯣꯏꯕ ꯑꯗꯨꯒꯨꯝꯂꯕ ꯍꯤꯔꯝ ꯀꯌꯥꯗ ꯊꯧꯗꯥꯡ ꯂꯧꯍꯟꯕꯤꯈ꯭ꯔꯕ ꯑꯗꯨꯒꯨꯝꯂꯕ ꯏꯃꯥ ꯏꯕꯦꯜꯁꯤꯡ ꯑꯗꯨꯅ ꯄꯨꯊꯔꯛꯄꯅꯤ꯫ ꯃꯊꯪ ꯃꯊꯪ ꯉꯁꯤ ꯐꯥꯎꯕꯗ ꯂꯩꯔꯤ꯫ ꯃꯁꯤꯒꯤ ꯇꯣꯞ ꯇꯣꯞꯄ ꯃꯔꯝ ꯑꯃꯈꯛꯇꯪꯗꯤ ꯀꯔꯤꯅꯣ ꯍꯥꯏꯕꯕꯨ, ꯃꯁꯤꯗ ꯕꯣꯔꯥ ꯍꯧꯕ ꯃꯇꯝꯗ ꯑꯩꯈꯣꯏꯒꯤ ꯋꯨꯃꯦꯟ ꯚꯦꯟꯗꯔꯁꯤꯡ ꯑꯁꯤꯅ, ꯏꯃꯥ ꯏꯕꯦꯜꯁꯤꯡꯁꯤꯅ ꯑꯊꯣꯏꯅ ꯍꯩꯊꯣꯏ ꯁꯤꯡꯊꯣꯏꯕ, ꯃꯅꯤꯄꯨꯔꯒꯤ ꯃꯐꯝ ꯀꯌꯥꯗꯒꯤ ꯇꯣꯉꯥꯟꯅ ꯕꯣꯔꯥ ꯍꯧꯕꯗ ꯍꯩꯊꯣꯏ ꯁꯤꯡꯊꯣꯏꯕ ꯈꯔ ꯂꯩ꯫ ꯃꯗꯨꯗꯤ ꯆꯥꯕ ꯊꯛꯄ ꯍꯥꯏꯕꯁꯤ ꯃꯁꯤꯅ ꯑꯩꯈꯣꯏꯒꯤ ꯂꯤꯀ꯭ꯋꯤꯗ ꯑꯣꯐ ꯂꯥꯏꯐ ꯑꯣꯏꯔꯤꯕ ꯏ, ꯍꯤꯡꯅꯅꯕꯒꯤ ꯁꯛꯇꯤ ꯀꯌꯥ ꯄꯤꯔꯤꯕ, ꯍꯛꯆꯥꯡꯗ ꯀꯥꯟꯅꯕ ꯄꯤꯔꯤꯕꯁꯤꯡꯒꯤ ꯆꯥꯕ ꯊꯛꯄꯗ ꯑꯣꯏ꯫ ꯑꯗꯨꯅ ꯕꯣꯔꯥ ꯍꯥꯏꯕꯁꯤꯁꯨ ꯑꯩꯈꯣꯏꯅ ꯆꯥꯕ ꯐꯨꯗ ꯑꯥꯏꯇꯦꯝꯁꯤꯡꯒꯤ ꯃꯅꯨꯡꯗ ꯌꯥꯝꯅ ꯃꯔꯨ ꯑꯣꯏꯕ ꯑꯣꯏꯅ ꯑꯩꯈꯣꯏꯅ ꯂꯧꯔꯛꯄ ꯃꯔꯝꯅ ꯕꯣꯔꯥꯁꯤ ꯀꯝꯗꯧꯅ ꯍꯧꯔꯒ ꯃꯤꯌꯥꯝꯗ ꯄꯤꯖꯒꯗꯒꯦ, ꯃꯁꯥ ꯃꯎ ꯐꯒꯗꯒꯦ, ꯂꯣꯏꯅꯅ ꯃꯈꯣꯏꯒꯤ ꯁꯦꯟꯊꯣꯛ ꯂꯝꯕꯦꯟꯁꯤ ꯑꯣꯏꯒꯗꯒꯦ ꯍꯥꯏꯕꯁꯦ ꯃꯁꯤꯗ ꯃꯣꯏꯅ ꯌꯥꯝꯅ ꯍꯩꯁꯤꯡꯅ ꯕꯣꯔꯥꯁꯤ ꯍꯧꯋꯦꯕ꯫ ꯑꯗꯨꯅ ꯃꯔꯝ ꯑꯣꯏꯗꯨꯅ ꯅꯝꯕꯣꯜ ꯀꯩꯊꯦꯜꯒꯤ ꯑꯀꯣꯏꯕꯗ ꯂꯩꯔꯤꯕ ꯑꯇꯣꯞ ꯑꯇꯣꯞꯄ ꯃꯐꯝ ꯀꯌꯥꯗꯒꯤ, ꯃꯅꯤꯄꯨꯔ ꯃꯐꯝ ꯖꯒꯥ ꯀꯌꯥꯗꯒꯤ ꯑꯁꯤꯒꯨꯝꯂꯕ ꯅꯝꯕꯣꯜ ꯕꯣꯔꯥ ꯑꯁꯦ ꯅꯝꯕꯣꯜ ꯀꯩꯊꯦꯜ ꯂꯥꯛꯄ ꯃꯇꯝꯗ ꯅꯝꯕꯣꯜ ꯕꯣꯔꯥ ꯆꯥꯈꯤꯗꯕ ꯉꯁꯤ ꯐꯥꯎꯕꯗ ꯀꯅꯥꯒꯨꯝꯕ ꯑꯃꯠꯇ ꯂꯩꯇ꯭ꯔꯤ ꯍꯥꯏꯅ ꯑꯩꯈꯣꯏꯅ ꯌꯥꯝ ꯆꯥꯎꯊꯣꯛꯅ ꯍꯥꯏꯖꯕ ꯉꯝꯃꯤ꯫ ꯃꯗꯨꯒꯤ ꯃꯔꯝꯗꯤ ꯑꯩꯅ ꯍꯥꯏꯖꯔꯤꯕ ꯃꯦꯗꯤꯁꯤꯅꯦꯜ ꯚꯦꯂꯨ ꯌꯥꯝꯅ ꯂꯩꯕ, ꯍꯤꯗꯥꯛ ꯂꯥꯡꯊꯛ ꯌꯥꯝꯅ ꯀꯥꯟꯅꯕ ꯃꯒꯨꯟ ꯌꯥꯎꯕ, ꯃꯆꯤ ꯑꯣꯏꯕ ꯅ꯭ꯌꯨꯇ꯭ꯔꯤꯌꯦꯟꯠꯁ ꯚꯦꯂꯨ ꯌꯥꯝꯅ ꯌꯥꯎꯕ, ꯑꯗꯨꯒ ꯂꯣꯏꯅꯅ ꯑꯦꯔꯣꯃꯦꯇꯤꯛ ꯀꯝꯄꯥꯎꯟꯁꯤꯡ, ꯍꯥꯏꯗꯤ ꯃꯅꯝ ꯆꯦꯟꯕ ꯑꯗꯨꯒꯨꯝꯂꯕ ꯃꯅꯥ ꯃꯁꯤꯡ ꯀꯌꯥꯅ ꯁꯦꯝꯕ ꯑꯗꯨꯒꯨꯝꯂꯕ ꯍꯩꯁꯤꯡꯅ ꯁꯦꯝꯂꯕ ꯌꯥꯝꯅ ꯑꯥꯔꯗꯦꯟꯠ ꯄ꯭ꯔꯤꯄꯦꯌꯔ ꯇꯧꯔꯕ ꯑꯗꯨꯒꯨꯝꯂꯕ ꯏꯃꯥ ꯏꯕꯦꯜꯁꯤꯡꯒꯤ ꯑꯗꯨꯒꯨꯝꯕ ꯇꯦꯂꯦꯟꯠꯁꯤꯡ, ꯃꯣꯏꯒꯤ ꯍꯩꯊꯣꯏꯁꯤꯡꯗꯨ ꯌꯥꯝꯅ ꯑꯥꯔꯇꯤꯁꯇꯤꯛ ꯑꯣꯏꯕ ꯑꯗꯨꯒꯨꯝꯕ ꯐꯖꯍꯟꯕꯁꯨ ꯌꯥꯎꯔꯤꯕ ꯑꯗꯨꯒꯨꯝꯕ ꯃꯔꯝ ꯑꯁꯤꯅ ꯅꯝꯕꯣꯜ ꯕꯣꯔꯥꯁꯤ ꯊꯣꯏꯗꯣꯛꯅ ꯍꯦꯟꯅ ꯑꯩꯈꯣꯏꯒꯤ ꯃꯅꯤꯄꯨꯔꯒꯤ ꯃꯐꯝ ꯖꯒꯥꯁꯤꯡꯒꯤ ꯇꯣꯞꯅ ꯂꯩꯔꯤꯕꯅꯤ ꯍꯥꯏꯕ ꯋꯥꯐꯝ ꯑꯁꯤ ꯊꯝꯖꯔꯒ, ꯑꯩꯈꯣꯏꯅ ꯉꯁꯤ ꯐꯥꯎꯕꯗ, ꯉꯁꯥꯏꯁꯨ ꯍꯥꯏꯕꯤꯈ꯭ꯔꯦ, ꯉꯁꯤ ꯐꯥꯎꯕꯗ ꯑꯩꯈꯣꯏꯒꯤ ꯍꯥꯔꯕꯦꯜ ꯄ꯭ꯂꯥꯟꯠꯁꯤꯡ ꯑꯁꯤ ꯄ꯭ꯔꯤꯊꯤꯕꯤꯒꯤ ꯑꯣꯏꯅ 10,000 ꯔꯣꯝ ꯐꯪꯕꯁꯤꯒꯤ ꯃꯅꯨꯡꯗ ꯃꯅꯤꯄꯨꯔ ꯏꯔꯝꯗꯝ ꯑꯁꯤꯗ 500ꯒꯤ ꯃꯊꯛꯇ ꯐꯪꯉꯤ꯫ ꯃꯗꯨꯒꯤ ꯑꯌꯥꯝꯕ ꯁꯔꯨꯛꯁꯤꯡ ꯑꯁꯤꯁꯨ ꯅꯝꯕꯣꯜ ꯀꯩꯊꯦꯜꯗ ꯍꯧꯔꯤꯕ ꯕꯣꯔꯥꯁꯤꯡ ꯑꯁꯤꯗ ꯑꯌꯥꯝꯕꯁꯨ ꯌꯥꯎꯏ꯫ ꯃꯔꯝ ꯑꯗꯨꯅ ꯏꯃꯥ ꯏꯕꯦꯜꯁꯤꯡ ꯑꯁꯤꯅ ꯕꯣꯔꯥ ꯍꯧꯕꯗ ꯃꯌꯨꯝꯒꯤ ꯏꯀꯣꯅꯣꯃꯤ ꯄꯨꯕ ꯑꯁꯤꯗ ꯑꯩꯈꯣꯏꯅ ꯌꯥꯝꯅ ꯃꯔꯨ ꯑꯣꯏꯅ ꯑꯩꯈꯣꯏꯒꯤ ꯃꯅꯥ ꯃꯁꯤꯡ ꯍꯧꯕ ꯌꯥꯕ ꯍꯥꯔꯕꯦꯜ ꯄ꯭ꯂꯥꯟꯠꯁꯤꯡ ꯑꯁꯦ ꯊꯥꯕꯒꯤ ꯗꯔꯀꯥꯔ ꯑꯃ ꯑꯣꯏꯔꯦ ꯍꯥꯏꯕꯁꯦ ꯉꯁꯥꯏꯁꯨ ꯃꯔꯨꯑꯣꯏꯕ ꯕꯛꯇꯤꯇꯥꯁꯤꯡꯅ ꯉꯥꯡꯕꯗ ꯌꯥꯎꯕꯤꯈ꯭ꯔꯦ꯫ ꯃꯗꯨꯒꯤ ꯄꯥꯟꯗꯝ ꯑꯗꯨ ꯑꯩꯈꯣꯏ ꯗꯔꯀꯥꯔ ꯑꯣꯏꯔꯦ꯫ ꯃꯁꯤꯅ ꯃꯔꯝ ꯑꯣꯏꯔꯒ ꯑꯩꯈꯣꯏꯅ ꯍꯤꯡꯅꯅꯕꯒꯤ ꯃꯤꯉꯣꯟꯗꯒꯤ ꯃꯄꯥꯜ ꯇꯥꯡꯗꯕ ꯄꯣꯠꯆꯥꯛꯁꯤꯡꯅ, ꯏꯟꯒ꯭ꯔꯦꯗꯤꯌꯦꯟꯠꯁꯤꯡꯅ ꯑꯩꯈꯣꯏ ꯕꯣꯔꯥ ꯍꯧꯕꯁꯦ ꯉꯝꯍꯜꯂꯒꯅꯤ ꯍꯥꯏꯕꯁꯦ ꯍꯟꯗꯛꯀꯤ 2020ꯗ ꯄꯥꯡꯊꯣꯛꯂꯤꯕ, ꯏꯍꯥꯟ ꯍꯥꯟꯅ ꯄꯥꯡꯊꯣꯛꯂꯤꯕ ꯅꯝꯕꯣꯜ ꯕꯣꯔꯥ ꯐꯦꯁꯇꯤꯚꯦꯜ ꯑꯁꯤꯅ ꯌꯥꯝ ꯃꯌꯦꯛ ꯁꯦꯡꯅ ꯇꯥꯛꯄ ꯉꯝꯍꯜꯂꯦ꯫ ꯃꯔꯝ ꯑꯗꯨꯅ ꯃꯁꯤꯅ ꯂꯩꯔꯤꯕ, ꯃꯁꯤꯒꯤ ꯑꯀꯣꯏꯕꯗ ꯂꯩꯔꯤꯕ ꯀꯜꯇꯤꯚꯦꯇꯔꯁ, ꯐꯥꯔꯃꯔꯁꯤꯡꯗꯁꯨ ꯑꯃꯁꯨꯡ ꯅꯧꯅ ꯍꯧꯒꯠꯂꯛꯂꯤꯕ ꯊꯕꯛ ꯐꯪꯗꯕ ꯅꯍꯥꯔꯣꯜꯁꯤꯡꯗꯁꯨ ꯊꯕꯛ ꯁꯨꯅꯤꯡꯍꯟꯕꯒꯤ ꯑꯗꯨꯒꯨꯝꯕ ꯈꯨꯗꯣꯡꯆꯥꯕꯗꯣ ꯍꯟꯗꯛꯀꯤ ꯕꯣꯔꯥ ꯐꯦꯁꯇꯤꯚꯦꯜ ꯑꯁꯤꯅ ꯄꯤꯔꯦ ꯍꯥꯏꯗꯅ ꯑꯩꯈꯣꯏꯅ ꯂꯧꯖꯔꯦ꯫ ꯑꯗꯨꯅ ꯋꯥꯐꯝ ꯑꯁꯤ ꯊꯝꯖꯔꯒ ꯑꯩꯈꯣꯏꯅ ꯐꯦꯁꯇꯤꯚꯦꯜ ꯑꯁꯤ ꯄꯥꯟꯗꯝ ꯈꯔꯗ, ꯁꯦꯛꯇꯔ ꯈꯔꯗ ꯑꯩꯈꯣꯏꯅ ꯐꯪꯅꯅꯕ ꯏꯟꯖꯕꯅꯤ꯫ ꯃꯔꯨꯑꯣꯏꯅ ꯅꯝꯕꯣꯜꯒꯤ ꯀꯪꯂꯩ Eco Tourism Development Association, ꯀꯦꯗꯥ ꯍꯥꯏꯅ ꯈꯪꯅꯕ ꯅꯝꯕꯣꯜ ꯑꯁꯤꯅ ꯃꯔꯨꯑꯣꯏꯕ ꯁꯦꯛꯇꯔ ꯈꯔꯗ, ꯃꯔꯨꯑꯣꯏꯅ ꯏꯀꯣꯅꯣꯃꯤꯒꯤ ꯖꯒꯥꯗ ꯁꯦꯜ ꯊꯨꯝꯒꯤ ꯐꯤꯕꯝ ꯐꯒꯠꯍꯟꯅꯕ ꯑꯃꯁꯨꯡ ꯇꯨꯔꯤꯖꯝꯒꯤ ꯖꯒꯥꯗ ꯑꯇꯣꯞꯄ ꯃꯄꯥꯟ ꯑꯃꯁꯨꯡ ꯃꯅꯨꯡ ꯑꯃꯁꯨꯡ ꯃꯄꯥꯟꯒꯤ ꯇꯨꯔꯤꯁ ꯀꯌꯥꯅ, ꯂꯝꯀꯣꯏꯕ ꯀꯌꯥꯅ ꯃꯐꯝ ꯑꯁꯤꯗ ꯂꯦꯡꯉꯛꯇꯨꯅ ꯂꯥꯛꯇꯨꯅ ꯅꯝꯕꯣꯜ ꯕꯣꯔꯥꯁꯤ ꯍꯦꯟꯅ ꯐꯒꯠꯍꯟꯕ ꯐꯤꯕꯝꯗ ꯂꯥꯛꯍꯟꯅꯕ ꯑꯃꯁꯨꯡ ꯑꯩꯈꯣꯏꯒꯤ ꯍꯧꯔꯤꯕ ꯕꯣꯔꯥꯁꯤꯡ ꯑꯁꯤꯅ ꯃꯅꯤꯄꯨꯔꯒꯤ ꯋꯥꯡꯃꯗ, ꯁ꯭ꯇꯦꯠꯀꯤ ꯋꯥꯡꯃꯗ ꯌꯥꯝꯅ ꯐꯖꯅ ꯐꯨꯗ ꯁꯦꯀ꯭ꯌꯨꯔꯤꯇꯤ ꯑꯦꯛꯀꯤ ꯃꯈꯥꯗ ꯑꯩꯈꯣꯏꯒꯤ ꯏꯀꯥꯏ ꯈꯨꯝꯅꯖꯔꯤꯕ Food Safety and the Standard ꯑꯦꯗꯃꯤꯅꯤꯁꯇ꯭ꯔꯦꯇꯤꯚ ꯌꯨꯅꯤꯠ, ꯃꯦꯗꯤꯀꯦꯜ ꯗꯥꯏꯔꯦꯛꯇꯣꯔꯦꯠꯀꯤ ꯃꯈꯥꯗ ꯂꯩꯔꯤꯕ ꯑꯁꯤ ꯀꯥꯡꯕꯨꯅꯁꯨ ꯅꯝꯕꯣꯜ ꯕꯣꯔꯥ ꯑꯁꯤ ꯌꯥꯝꯅ ꯃꯔꯨ ꯑꯣꯏꯅ ꯍꯛꯆꯥꯡꯗ ꯃꯆꯤ ꯑꯣꯏꯕ ꯀꯥꯟꯅꯒꯗꯕ ꯑꯗꯨꯒꯨꯝꯕ ꯑꯃꯁꯨꯡ ꯀꯨꯏꯅꯁꯨ ꯊꯝꯕ ꯌꯥꯕ, ꯃꯅꯤꯄꯨꯔꯒꯤ ꯁ꯭ꯇꯦꯠꯀꯤ ꯋꯥꯡꯃꯗꯁꯨ ꯊꯥꯗꯣꯛꯄ ꯌꯥꯅꯅꯕꯒꯤꯗꯃꯛꯇ ꯑꯀꯟꯕ ꯊꯧꯔꯥꯡ ꯂꯧꯈꯠꯅꯅꯕꯒꯤꯗꯃꯛꯇ ꯑꯩꯈꯣꯏꯗ ꯀꯟꯅ ꯑꯦꯗꯚꯥꯏꯁ ꯇꯧꯕꯤꯔꯝꯃꯤ꯫ ꯃꯣꯏꯅ ꯑꯉꯝ ꯃꯇꯦꯡ ꯄꯥꯡꯕꯤꯒꯅꯤ ꯍꯥꯏꯗꯅ ꯇꯥꯛꯄꯤꯔꯝꯃꯤ꯫ ꯃꯁꯤꯅ ꯃꯔꯝ ꯑꯣꯏꯗꯨꯅ ꯅꯝꯕꯣꯜꯒꯤ ꯕꯣꯔꯥ ꯑꯁꯦ ꯑꯩꯈꯣꯏ ꯁ꯭ꯋꯥꯏꯗ ꯏꯔꯝꯗꯝ ꯑꯁꯤꯗ ꯌꯣꯟꯕꯗ ꯅꯠꯇꯅ ꯃꯅꯤꯄꯨꯔꯒꯤ ꯋꯥꯡꯃꯗꯁꯨ ꯍꯧꯖꯤꯛ ꯅꯝꯕꯣꯜ ꯕꯣꯔꯥꯁꯦ ꯄꯥꯛ ꯁꯟꯅ ꯍꯧꯖꯤꯛ ꯌꯣꯟꯒꯗꯧꯔꯤ꯫ ꯃꯔꯝ ꯑꯗꯨꯅ ꯌꯣꯜꯂꯤꯕ ꯀꯥꯡꯕꯨꯁꯤꯡꯅꯁꯨ ꯑꯗꯨꯒ ꯃꯅꯥ ꯃꯁꯤꯡ ꯊꯥꯕ ꯀꯥꯡꯕꯨꯅꯁꯨ ꯑꯅꯤꯃꯛꯇ ꯏꯀꯣꯅꯣꯃꯤ ꯐꯒꯠꯍꯟꯕꯒꯤ ꯐꯤꯕꯝꯗꯣ ꯑꯩꯈꯣꯏ ꯌꯥꯝꯅ ꯆꯥꯎꯅ ꯑꯗꯨꯒꯤ ꯑꯁꯥ ꯃꯤꯠꯌꯦꯡ ꯑꯃꯗ ꯑꯩꯈꯣꯏ ꯎꯕ ꯐꯪꯖꯔꯦ꯫ ꯃꯊꯪꯒꯤꯗꯗꯤ ꯑꯩꯈꯣꯏ ꯃꯊꯪꯒꯤ ꯂꯥꯛꯀꯗꯧꯔꯤꯕ ꯐꯦꯁꯇꯤꯚꯦꯜ 2021ꯗꯗꯤ ꯃꯗꯨꯒꯤ ꯄꯨꯝꯅꯃꯛ ꯃꯤꯠꯌꯦꯡꯁꯤꯡ ꯑꯗꯣ ꯑꯩꯈꯣꯏ ꯌꯥꯝꯅ ꯃꯄꯨꯡ ꯐꯥꯅ ꯎꯕ ꯐꯪꯕꯤꯔꯒꯅꯤ ꯍꯥꯏꯅ ꯊꯝꯖꯔꯤ꯫ ꯂꯣꯏꯅꯅ ꯑꯩꯈꯣꯏꯒꯤ ꯅꯝꯕꯣꯜ ꯃ꯭ꯌꯨꯅꯤꯁꯤꯄꯥꯜ ꯀꯥꯎꯟꯁꯤꯜꯗ ꯑꯩꯈꯣꯏꯅ ꯍꯥꯏꯖꯅꯤꯡꯕ ꯀꯦꯗꯥꯒꯤ ꯃꯥꯏꯀꯩꯗꯒꯤ ꯂꯩꯖꯩ꯫ ꯃꯔꯨꯑꯣꯏꯅ ꯉꯁꯤꯒꯤ ꯀ꯭ꯂꯣꯖꯤꯡ ꯐꯪꯁꯟ ꯑꯁꯤꯗ, ꯀ꯭ꯂꯣꯖꯤꯡ ꯁꯦꯔꯦꯃꯣꯅꯤ ꯑꯁꯤꯗ ꯅꯝꯕꯣꯜ ꯃ꯭ꯌꯨꯅꯤꯁꯤꯄꯥꯜ ꯀꯥꯎꯟꯁꯤꯜ ꯍꯥꯏꯅ ꯈꯪꯅꯖꯔꯤꯕ ꯂꯣꯀꯦꯜ ꯁꯦꯜꯐ ꯒꯚꯔꯟꯃꯦꯟꯠ ꯄꯥꯏꯕꯤꯔꯤꯕ ꯑꯗꯨꯒꯨꯝꯂꯕ ꯂꯩꯉꯥꯛꯂꯣꯏ ꯀꯌꯥꯁꯨ ꯂꯣꯏꯅꯃꯛ ꯑꯩꯈꯣꯏ ꯆꯤꯌꯥꯔꯄꯥꯔꯁꯟꯗꯒꯤ ꯍꯧꯗꯨꯅ ꯀꯥꯎꯟꯁꯤꯂꯔ ꯄꯨꯝꯅꯃꯛ ꯃꯐꯝ ꯑꯁꯤꯗ ꯇꯤꯜꯂꯔꯦ꯫ ꯑꯗꯨꯒ ꯂꯣꯏꯅꯅ ꯑꯀꯣꯏꯕꯗ ꯂꯩꯔꯤꯕ ꯄ꯭ꯔꯙꯥꯟꯁꯤꯡꯁꯨ, ꯖꯤꯂꯥ ꯄꯔꯤꯁꯠꯀꯤ ꯄ꯭ꯔꯙꯥꯟꯁꯤꯡꯁꯨ ꯑꯌꯥꯝꯕ ꯁꯨꯔꯦ꯫ ꯃꯁꯤꯗ ꯑꯩꯈꯣꯏꯅ ꯀꯦꯗꯥꯒꯤ ꯃꯥꯏꯀꯩꯗꯒꯤ ꯑꯃ ꯍꯥꯏꯖꯅꯤꯡꯕꯅ, ꯕꯣꯔꯥ ꯌꯣꯜꯂꯒ ꯍꯤꯡꯖꯔꯤꯕ, ꯃꯆꯥ ꯃꯁꯨ ꯊꯥꯛꯆꯔꯤꯕ, ꯃꯍꯩ ꯃꯁꯤꯡ ꯇꯝꯍꯜꯂꯤꯕ, ꯄꯨꯟꯁꯤꯒꯤ ꯂꯝꯕꯦꯜ ꯀꯌꯥ ꯁꯦꯝꯕꯤꯅꯕ ꯍꯣꯠꯅꯔꯤꯕ ꯑꯁꯤꯒꯨꯝꯕ ꯕꯣꯔꯥ ꯌꯣꯟꯐꯝꯒꯤ ꯏꯃꯥ ꯏꯕꯦꯜꯁꯤꯡꯁꯤꯒꯤ ꯕꯣꯔꯥ ꯌꯣꯜꯂꯤꯕ ꯁ꯭ꯇꯣꯜꯁꯤꯡ ꯑꯁꯦ, ꯄꯣꯠꯐꯝꯁꯤꯡ ꯑꯁꯦ, ꯃꯁꯤ ꯈꯖꯤꯛꯇꯪ ꯐꯒꯠꯍꯟꯕꯤꯌꯨ ꯍꯥꯏꯕ ꯋꯥꯐꯝ ꯑꯁꯤ ꯑꯩꯈꯣꯏꯅ ꯊꯝꯖꯔꯤ꯫ ꯃꯤꯠꯌꯦꯡ ꯆꯤꯡꯁꯤꯟꯖꯔꯤ, ꯃꯤꯠꯌꯦꯡ ꯆꯤꯡꯁꯤꯟꯖꯔꯤ꯫ ꯃꯔꯝꯗꯤ ꯀꯩꯅꯣ, ꯃꯁꯤ ꯑꯣꯟꯊꯣꯛꯅ ꯍꯥꯏꯖꯤꯅꯤꯛ ꯑꯣꯏꯗꯕ ꯃꯐꯝꯁꯨ ꯑꯣꯏꯔꯦ꯫ ꯑꯗꯨ ꯃ꯭ꯌꯨꯅꯤꯁꯤꯄꯥꯂꯤꯇꯤꯅ ꯇꯧꯒꯦ ꯍꯥꯏꯕ ꯋꯥꯈꯜꯂꯣꯟ ꯑꯃꯒ ꯂꯣꯏꯅꯅ ꯀꯦꯗꯥꯒꯤ ꯄꯥꯟꯗꯝ ꯑꯁꯤꯁꯨ ꯃꯥꯏ ꯄꯥꯛꯍꯟꯕ, ꯑꯗꯨꯒ ꯃꯤꯌꯥꯝꯒꯤ ꯄꯨꯟꯁꯤꯔꯣꯜ ꯍꯤꯡꯅꯕꯒꯤ ꯂꯝꯕꯤ, ꯑꯗꯨꯒ ꯂꯣꯏꯅꯅ ꯌꯥꯝꯅ ꯍꯥꯏꯖꯤꯅꯤꯛ ꯑꯣꯏꯕ ꯃꯐꯝ ꯑꯃꯁꯨ ꯑꯣꯏꯍꯟꯅꯕ ꯃꯁꯤꯗ ꯑꯆꯧꯕ ꯊꯧꯗꯥꯡ ꯑꯃ ꯂꯧꯕꯤꯗꯨꯅ ꯇꯣꯉꯥꯟꯕ ꯃꯁꯤꯒꯤ ꯁ꯭ꯀꯤꯝ ꯑꯃ ꯊꯝꯕꯤꯒꯦꯔꯥ ꯈꯪꯗꯦ ꯇꯧꯗꯨꯅ ꯅꯝꯕꯣꯜ ꯕꯣꯔꯥ ꯌꯣꯜꯂꯤꯕ ꯃꯐꯝꯁꯤꯡꯒꯤ ꯁ꯭ꯇꯣꯜꯁꯤꯡ ꯑꯁꯦ, ꯃꯁꯤꯒꯤ ꯚꯦꯟꯗꯔꯁꯤꯡ ꯑꯁꯦ ꯍꯦꯟꯅ ꯐꯒꯠꯍꯟꯕ, ꯍꯦꯜꯊ ꯀꯣ ꯑꯦꯟ ꯍꯥꯏꯖꯤꯅꯤꯛ ꯑꯣꯏꯕ ꯑꯗꯨꯒꯨꯝꯕ ꯃꯐꯝ ꯑꯃ ꯑꯣꯏꯍꯟꯕꯤꯌꯨ ꯍꯥꯏꯗꯅ ꯑꯩꯈꯣꯏꯅ ꯃꯗꯨꯝꯇꯪꯒ ꯍꯪꯒꯠꯆꯔꯤ꯫ ꯋꯥꯐꯝ ꯑꯁꯤꯒ ꯂꯣꯏꯅꯅ ꯑꯩꯈꯣꯏꯅ ꯇꯧꯅꯤꯡꯕ ꯀꯌꯥꯗꯤ ꯂꯩꯕꯅꯤ, ꯑꯗꯨ ꯃꯇꯥꯡ ꯑꯁꯤꯗ ꯑꯩꯈꯣꯏꯅ ꯂꯣꯏꯅ ꯍꯪꯒꯠꯆꯕꯗꯤ ꯉꯝꯖꯗꯦ꯫ ꯑꯩꯈꯣꯏꯅ ꯕꯣꯔꯥ ꯐꯦꯁꯇꯤꯚꯦꯜ ꯑꯁꯤꯒꯤ ꯂꯣꯒꯣ ꯑꯃ ꯊꯝꯖꯔꯤꯕꯁꯦ, ꯑꯩꯈꯣꯏꯅ ꯄꯨꯊꯣꯛꯆꯔꯤꯕꯁꯦ ꯌꯥꯝꯅ ꯃꯤꯅꯤꯡꯐꯨꯜ ꯑꯦꯟ ꯁꯤꯒꯅꯤꯐꯤꯀꯦꯟꯠ ꯑꯣꯏꯕ ꯑꯗꯨꯒꯨꯝꯕ ꯁꯤꯝꯕꯣꯜꯅꯤ꯫ ꯑꯩꯈꯣꯏꯒꯤ ꯅꯝꯕꯣꯜ ꯕꯣꯔꯥꯒꯤꯗ ꯂꯣꯒꯣ ꯑꯣꯏꯅ ꯊꯝꯖꯔꯤꯕꯁꯦ ꯐꯦꯁꯇꯤꯚꯦꯜ ꯑꯁꯤꯒꯤꯗꯃꯛꯇ꯫ ꯌꯦꯡꯕꯤꯌꯨ, ꯃꯁꯤꯗ ꯑꯁꯪꯕ ꯎꯅꯥ ꯑꯃ ꯂꯩꯔꯝꯒꯅꯤ꯫ ꯃꯁꯤ ꯑꯩꯈꯣꯏꯅ ꯅꯣꯡꯃꯥꯡꯈꯥ ꯑꯣꯏꯒꯦꯔꯥ, ꯀꯔꯤ ꯑꯣꯏꯒꯦ, ꯕꯣꯔꯥ ꯍꯧꯕꯗ ꯁꯤꯖꯤꯟꯅꯔꯤꯕ ꯑꯗꯨꯒꯨꯝꯕ ꯍꯔꯕꯦꯜ ꯄ꯭ꯂꯥꯟꯠ ꯑꯃꯒꯤ ꯃꯅꯥꯅꯤ, ꯃꯗꯨꯒꯤ ꯁꯤꯝꯕꯣꯜꯗꯨꯅꯤ꯫ ꯃꯁꯤꯗ ꯑꯩꯈꯣꯏꯅ ꯕꯣꯔꯥ ꯑꯣꯏꯅ ꯍꯥꯏꯗꯨꯅ ꯊꯥꯖꯔꯤ, ꯏꯪꯂꯤꯁꯀꯤ ꯋꯥꯍꯩ ꯑꯃꯅ꯫ ꯃꯁꯤ ꯌꯥꯝꯅ ꯈꯣꯏꯗꯤꯡ ꯈꯣꯏꯇꯥꯡꯉꯕ, ꯌꯥꯝꯅ ꯗꯥꯏꯅꯥꯃꯤꯖꯝ ꯑꯣꯏꯕ, ꯗꯥꯏꯅꯥꯃꯤꯛ ꯑꯣꯏꯕ ꯑꯗꯨꯒꯨꯝꯕ ꯂꯦꯡ ꯑꯣꯠꯄ ꯑꯃꯈꯛ ꯂꯩ꯫ ꯃꯗꯨꯗꯤ ꯃꯗꯨꯒꯤ ꯃꯈꯥꯗ ꯕꯣꯔꯥ ꯍꯧꯒꯗꯧꯔꯤꯕ ꯃꯩꯔꯤ ꯑꯗꯨꯅ ꯕꯣꯔꯥꯁꯤ ꯍꯧꯔꯛꯄ ꯃꯇꯝꯗ ꯕꯣꯔꯥꯒꯤ ꯂꯦꯡ ꯑꯣꯠꯄꯗꯨꯅꯤ ꯊꯥꯎꯒꯤ ꯃꯊꯛꯇ꯫ ꯁꯨꯃꯥꯏꯅ ꯇꯧꯗꯅ ꯅꯝꯕꯣꯜꯗ ꯍꯧꯖꯔꯤꯕ ꯃꯅꯥ ꯃꯁꯤꯡ ꯑꯃꯁꯨꯡ ꯃꯁꯤ ꯑꯀꯣꯏꯗ ꯂꯩꯔꯤꯕ ꯌꯥꯝꯅ ꯑꯩꯈꯣꯏꯒꯤ ꯀꯩꯅꯣ ꯑꯣꯏꯔꯤꯕ ꯍꯔꯕꯦꯜ ꯄ꯭ꯂꯥꯟꯠꯁꯤꯡ ꯑꯁꯦ, ꯃꯦꯗꯤꯁꯤꯅꯦꯜ ꯄ꯭ꯂꯥꯟꯠ ꯑꯃꯁꯨꯡ ꯑꯦꯔꯣꯃꯦꯇꯤꯛ ꯄ꯭ꯂꯥꯟꯠꯁꯤꯡ ꯑꯁꯤꯅ ꯍꯧꯍꯟꯗꯨꯅ ꯅꯝꯕꯣꯜꯒꯤ ꯕꯣꯔꯥ ꯑꯁꯦ ꯑꯃꯨꯛ ꯍꯟꯅ ꯅꯝꯕꯣꯜꯁꯤ ꯃꯁꯛ ꯇꯥꯛꯄꯗ ꯑꯆꯧꯕ ꯊꯧꯗꯥꯡ ꯑꯃꯒ ꯂꯧꯕꯒ ꯂꯣꯏꯅꯅ ꯀꯦꯗꯥ ꯍꯥꯏꯅ ꯑꯁꯝꯕꯤꯗ ꯑꯦꯕ꯭ꯔꯤꯚꯤꯌꯦꯁꯟꯗ ꯈꯪꯅꯔꯤꯕ ꯑꯩꯈꯣꯏꯒꯤ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯅ ꯍꯥꯏꯅ ꯁꯥꯡꯅ ꯏꯕꯗ ꯋꯥꯍꯩ ꯃꯉꯥ ꯑꯁꯤꯅ ꯄꯨꯟꯁꯤꯜꯂꯤꯕ ꯑꯗꯨꯒꯨꯝꯂꯕ ꯑꯗꯨ ꯃꯁꯛ ꯇꯥꯛꯄ ꯑꯣꯏꯅ ꯑꯩꯈꯣꯏꯅ ꯅꯝꯕꯣꯜ ꯕꯣꯔꯥ ꯍꯧꯔꯛꯂꯤꯕ ꯏꯅꯔꯖꯤ ꯄꯤꯔꯒ ꯊꯕꯛ ꯈꯨꯗꯤꯡꯃꯛ ꯑꯩꯈꯣꯏꯅ ꯃꯥꯏ ꯄꯥꯛꯅ ꯇꯧꯕ ꯉꯝꯃꯤꯕ, ꯑꯍꯤꯡꯕ ꯑꯣꯏꯍꯜꯂꯤꯕ ꯑꯗꯨꯒꯨꯝꯂꯕ ꯕꯣꯔꯥꯒꯤ ꯐꯦꯁꯇꯤꯚꯦꯜ ꯑꯁꯤꯗ ꯁ꯭ꯇꯥꯔ ꯑꯅꯤꯈꯛ ꯊꯝꯖꯕ ꯁ꯭ꯇꯥꯔ ꯑꯃꯃꯝꯅ ꯑꯩꯈꯣꯏꯒꯤ ꯃꯥꯒꯤ ꯀꯩꯅꯣ ꯃꯆꯤꯟꯁꯦ ꯃꯉꯥ ꯂꯣꯡꯉꯤꯕꯁꯦ ꯑꯁꯤꯅ ꯃꯥꯏ ꯄꯥꯛꯅ ꯑꯣꯔꯒꯅꯥꯏꯖꯦꯁꯟꯗꯒꯤ ꯃꯍꯨꯠ ꯁꯤꯟꯗꯨꯅ ꯃꯥꯂꯦꯝꯗ ꯃꯥꯏ ꯄꯥꯛꯅ ꯁꯤꯟꯗꯣꯛꯄ ꯑꯣꯏꯈ꯭ꯔꯁꯅꯨ ꯑꯃꯁꯨꯡ ꯅꯝꯕꯣꯜ ꯕꯣꯔꯥ ꯑꯁꯤꯅ ꯃꯔꯝ ꯑꯣꯏꯗꯨꯅ ꯅꯝꯕꯣꯜ ꯑꯁꯦ ꯃꯤꯌꯥꯝꯅ ꯁꯛ ꯇꯥꯛꯄ ꯑꯣꯏꯔꯁꯅꯨ ꯑꯃꯁꯨꯡ ꯃꯁꯤꯒꯤ ꯁꯦꯟꯃꯤꯠꯂꯣꯟ ꯀꯌꯥ, ꯇꯨꯔꯤꯖꯝꯒꯤ ꯁꯦꯟꯇꯔ ꯀꯌꯥꯁꯨ ꯑꯣꯏꯕ ꯐꯪꯉꯁꯅꯨ ꯍꯥꯏꯕ ꯋꯥꯐꯝ ꯑꯗꯨ ꯊꯝꯖꯕꯒ ꯂꯣꯏꯅꯅ ꯂꯣꯒꯣ ꯑꯁꯤ ꯑꯩꯈꯣꯏꯅ ꯊꯝꯖꯕꯅꯤ꯫ ꯋꯥꯐꯝ ꯑꯁꯤ ꯇꯦꯟꯁꯤꯟꯖꯔꯒ ꯑꯁꯨꯛ ꯀꯨꯏꯅ ꯅꯨꯃꯤꯠ 7ꯅꯤ 8ꯅꯤ ꯁꯨꯔꯛꯄꯁꯤꯗ ꯉꯁꯤ ꯐꯥꯎꯕꯗ ꯆꯥꯕ ꯊꯛꯄ ꯍꯥꯏꯕꯁꯤ ꯃꯔꯨꯑꯣꯏꯅ ꯍꯣꯇꯦꯜꯁꯤꯡ ꯑꯁꯤꯅ ꯉꯥꯟꯅ ꯂꯩ, ꯔꯦꯁꯇꯨꯔꯦꯟꯠꯁꯤꯡ ꯑꯁꯤꯅ ꯃꯝꯅ ꯂꯩ꯫ ꯑꯗꯨꯅ ꯌꯥꯝꯅ ꯑꯣꯄꯟ ꯑꯣꯏꯕ, ꯌꯥꯝꯅ ꯑꯣꯄꯟꯅꯦꯁ ꯑꯣꯏꯅ ꯑꯩꯈꯣꯏꯒꯤꯅ ꯅꯝꯕꯣꯜ ꯕꯣꯔꯥ ꯐꯦꯁꯇꯤꯚꯦꯜꯁꯤ ꯇꯣꯉꯥꯟ ꯇꯣꯉꯥꯟꯕ ꯑꯩꯈꯣꯏꯒꯤ ꯄꯦꯚꯤꯂꯟꯁꯤꯡ, ꯁ꯭ꯇꯣꯜꯁꯤꯡ ꯑꯁꯤ ꯍꯥꯡꯗꯣꯛꯄ ꯃꯇꯝꯗ ꯃꯁꯤꯒꯤ ꯃꯆꯤ ꯃꯔꯨꯝꯗ ꯑꯃꯝꯕ ꯖꯒꯥꯁꯤꯡ ꯑꯁꯤꯗ ꯀꯔꯤꯒꯨꯝꯕ ꯃꯈꯜꯒꯤ ꯅꯤꯁꯥ ꯑꯃꯠꯇ ꯁꯤꯖꯤꯟꯅꯗꯅ ꯃꯗꯨꯒꯤ ꯁꯤꯖꯤꯟꯅꯐꯝ, ꯑꯦꯕ꯭ꯌꯨꯁ ꯇꯧꯕ ꯃꯐꯝ ꯑꯃ ꯑꯣꯏꯗꯅ ꯉꯁꯤ ꯐꯥꯎꯕꯗ ꯊꯧꯗꯣꯛ ꯋꯥꯊꯣꯛ ꯑꯃꯠꯇ ꯂꯩꯇꯅ ꯅꯝꯕꯣꯜ ꯄꯨꯂꯤꯁꯅꯁꯨ ꯑꯀꯟꯕꯗ ꯍꯥꯏ ꯁꯦꯀ꯭ꯌꯨꯔꯤꯇꯤ ꯄꯤꯕꯤꯗꯨꯅ ꯀꯔꯤꯒꯨꯝꯕ ꯊꯧꯗꯣꯛ ꯋꯥꯊꯣꯛ ꯑꯃꯠꯇ ꯂꯩꯇꯅ ꯑꯃꯁꯨꯡ ꯃꯐꯝ ꯑꯁꯤꯗ ꯂꯩꯔꯤꯕ ꯃꯤꯑꯣꯏꯁꯤꯡꯅ, ꯂꯥꯛꯄ ꯃꯤꯑꯣꯏꯁꯤꯡꯅ ꯌꯥꯝꯅ ꯁꯤꯚꯤꯛ ꯁꯦꯟꯁꯀꯤ ꯑꯋꯥꯡꯕ ꯀ꯭ꯋꯥꯂꯤꯇꯤ ꯑꯗꯨꯗ ꯃꯐꯝ ꯑꯩꯈꯣꯏ ꯅꯝꯕꯣꯜ ꯕꯣꯔꯥ ꯐꯦꯁꯇꯤꯚꯦꯜ ꯑꯁꯤꯕꯨ ꯃꯥꯏ ꯄꯥꯛꯍꯟꯕꯤꯗꯨꯅ ꯑꯆꯧꯕ ꯃꯇꯦꯡ ꯄꯥꯡꯕꯤꯗꯨꯅ ꯉꯁꯤ ꯐꯥꯎꯕꯗ ꯌꯥꯝꯅ ꯏꯪ ꯇꯞꯅ ꯑꯣꯟꯊꯣꯛꯄ ꯅꯨꯡꯁꯤꯕ ꯃꯑꯣꯡ ꯑꯃꯗ ꯕꯣꯔꯥ ꯐꯦꯁꯇꯤꯚꯦꯜꯁꯦ ꯃꯥꯏ ꯄꯥꯛꯅ ꯆꯠꯊꯍꯟꯕꯒꯤꯗꯃꯛꯁꯨ ꯉꯝꯈꯩ ꯂꯩꯇꯅ ꯑꯩꯒꯤ ꯄ꯭ꯔꯁꯤꯗꯦꯟꯒꯤ ꯋꯥꯔꯣꯜ ꯑꯁꯤꯒ ꯂꯣꯏꯅꯅ ꯑꯃꯁꯨꯡ ꯁꯤꯟꯖ ꯂꯥꯡꯖꯔꯤꯕ ꯑꯩꯈꯣꯏꯒꯤ ꯀꯦꯗꯥꯒꯤ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯒꯤ ꯃꯥꯏꯀꯩꯗꯒꯤ ꯄꯨꯝꯅꯃꯛꯄꯨꯁꯨ ꯍꯟꯅ ꯍꯟꯅ ꯑꯩꯍꯥꯛꯅ ꯊꯥꯒꯠꯄ ꯐꯣꯡꯗꯣꯛꯆꯔꯤ ꯑꯃꯁꯨꯡ ꯏꯀꯥꯏ ꯈꯨꯝꯅꯕ ꯎꯠꯆꯔꯤ ꯍꯥꯏꯕ ꯋꯥꯐꯝ ꯑꯁꯤ ꯊꯝꯖꯔꯒ, ꯀꯝꯄ꯭ꯂꯦꯟ ꯑꯃꯈꯛꯇꯪ ꯂꯥꯛꯏ꯫ ꯑꯁꯨꯛ ꯌꯥꯝꯅ ꯏꯪꯅ ꯇꯞꯅ ꯅꯨꯡꯁꯤꯅ ꯁꯥꯟꯅꯕꯁꯤꯗ ꯃꯁꯦ ꯁꯤꯟꯖ ꯂꯥꯡꯖꯔꯤꯕꯁꯤꯅ ꯌꯥꯝꯅ ꯊꯃꯣꯏꯗ ꯌꯥꯝꯅ ꯍꯛꯆꯤꯟꯅ ꯂꯧꯖꯔꯦ꯫ ꯃꯊꯪꯒꯤ ꯁꯤꯜꯂꯛꯄ ꯕꯣꯔꯥ ꯐꯦꯁꯇꯤꯚꯦꯜꯗꯗꯤ ꯀꯔꯤꯒꯨꯝꯕ ꯑꯃꯠꯇ ꯀꯅꯥꯒꯨꯝꯕꯗꯒꯤ ꯀꯝꯄ꯭ꯂꯦꯟ ꯑꯃꯠꯇ ꯇꯥꯖꯗꯅꯕ ꯍꯣꯠꯅꯒꯅꯤ꯫ ꯃꯔꯝꯗꯤ ꯑꯩꯈꯣꯏꯅ ꯑꯍꯥꯟꯕ ꯁꯤꯟꯕ ꯕꯣꯔꯥ ꯐꯦꯁꯇꯤꯚꯦꯜꯁꯤ ꯑꯣꯏꯕꯁꯤꯗ ꯉꯝꯒꯗ꯭ꯔꯥ ꯉꯝꯃꯣꯏꯗ꯭ꯔꯥ ꯍꯥꯏꯕꯁꯤꯗ ꯌꯥꯝꯅ ꯋꯥꯖꯩ꯫ ꯃꯔꯨꯑꯣꯏꯅ ꯑꯩꯈꯣꯏꯒꯤ ꯆꯤꯐ ꯑꯦꯗꯚꯥꯏꯖꯔ ꯑꯣꯏꯅ ꯂꯩꯕꯤꯔꯤꯕ ꯑꯩꯈꯣꯏꯒꯤ ꯑꯣꯖꯥ ꯅꯕ, ꯑꯗꯨꯒ ꯂꯣꯏꯅꯅ ꯈꯥꯡꯉꯩꯕꯟꯒꯤ ꯑꯣꯖꯥ ꯁꯝꯉꯧ, ꯑꯩ ꯏꯁꯥꯃꯛ ꯌꯥꯎꯅ ꯉꯝꯒꯗ꯭ꯔꯥ ꯉꯝꯃꯣꯏꯗ꯭ꯔꯥ, ꯑꯉꯥꯡꯁꯤꯡꯁꯤꯅ ꯃꯁꯤꯒꯤ ꯄꯣꯇꯦꯟꯁꯤꯌꯦꯜꯁꯤ ꯂꯩꯕ ꯉꯝꯒꯗ꯭ꯔꯥ, ꯑꯆꯧꯕ ꯐꯦꯁꯇꯤꯚꯦꯜ ꯑꯃ ꯁꯤꯟꯕ ꯃꯇꯝꯗ ꯍꯥꯏꯕꯁꯦ ꯑꯣꯟꯊꯣꯛꯅ ꯇꯅꯤꯛ ꯇꯅꯤꯛꯅ ꯇꯧꯗꯨꯅ, ꯑꯗꯨꯒꯤ ꯇꯥꯟꯖꯥ ꯑꯗꯨꯗ, ꯋꯥꯈ꯭ꯔꯕ ꯇꯥꯟꯖꯥ ꯑꯗꯨꯗꯁꯨ ꯁ꯭ꯇꯣꯜ ꯃꯁꯤꯡ ꯌꯥꯝꯕꯁꯨ ꯉꯝꯒꯗ꯭ꯔꯥ ꯉꯝꯃꯣꯏꯗ꯭ꯔꯥ ꯍꯥꯏꯔꯤꯕ ꯇꯥꯟꯖꯥꯁꯤꯁꯨ ꯅꯣꯡ ꯆꯤꯡꯒꯤ ꯑꯀꯟꯕ ꯐꯤꯕꯝ ꯑꯃꯁꯨ ꯊꯛ ꯍꯦꯟꯅ ꯂꯥꯛꯁꯤꯟꯕꯁꯤꯅ ꯃꯔꯝ ꯑꯣꯏꯗꯨꯅ ꯁꯤꯟꯖ ꯂꯥꯡꯖꯔꯤꯕ ꯑꯩꯈꯣꯏꯗ ꯌꯥꯝꯅ ꯃꯥꯡꯖꯧꯅꯅ ꯃꯤꯌꯥꯝ ꯌꯥꯝꯅ ꯀꯝꯐꯣꯔꯇꯦꯕꯜ ꯑꯣꯏꯕ ꯑꯗꯨꯒꯨꯝꯕ ꯑꯃ, ꯃꯐꯝ ꯑꯃ ꯑꯣꯏꯍꯟꯕ ꯉꯝꯈꯤꯗꯕ ꯑꯁꯤꯅ ꯃꯔꯝ ꯑꯣꯏꯔꯒ ꯈꯖꯤꯛꯇꯪ ꯂꯥꯛꯄꯁꯤꯗ ꯏꯃꯥ ꯏꯕꯦꯜꯁꯤꯡ ꯖꯤꯕꯤꯀꯥ ꯍꯥꯡꯖꯔꯤꯕ ꯑꯃꯁꯨꯡ ꯁ꯭ꯇꯣꯜ ꯑꯁꯤꯒꯤ ꯇꯣꯉꯥꯟ ꯇꯣꯉꯥꯟꯕ ꯑꯥꯏꯇꯦꯝ ꯀꯌꯥꯗ ꯑꯩꯈꯣꯏ ꯐꯝꯕꯤꯔꯤꯕ ꯀꯥꯡꯕꯨꯁꯤꯡ ꯑꯁꯤꯅ ꯄꯣꯠ ꯆꯩꯁꯤ ꯌꯣꯟꯕꯗ ꯕꯣꯔꯥꯒꯤ ꯑꯃꯁꯨꯡ ꯃꯁꯤꯒꯤ ꯃꯔꯤ ꯂꯩꯅꯕ ꯃꯌꯥꯝꯁꯤ ꯌꯣꯟꯕꯗ ꯃꯃꯜꯁꯦ ꯈꯤꯇꯪ ꯋꯥꯡꯕ ꯌꯥꯎꯈ꯭ꯔꯦ ꯍꯥꯏꯗꯨꯅ ꯑꯩꯈꯣꯏꯅ ꯌꯥꯝꯅ ꯊꯃꯣꯏ ꯁꯦꯡꯅ ꯃꯤꯌꯥꯝꯅ ꯇꯥꯛꯄꯤꯔꯛꯄꯗꯣ ꯃꯊꯪꯒꯤꯗꯗꯤ ꯑꯩꯈꯣꯏ ꯌꯥꯔꯤꯈꯩ ꯍꯟꯊꯖꯔꯒ ꯑꯩꯈꯣꯏ ꯐꯦꯁꯇꯤꯚꯦꯜ ꯑꯁꯤ ꯃꯄꯨꯡ ꯐꯥꯅ ꯄꯥꯛ ꯁꯟꯅ ꯄ꯭ꯔꯣꯄꯥꯒꯦꯠ ꯇꯧꯅꯕ, ꯄ꯭ꯔꯃꯣꯠ ꯇꯧꯅꯕ ꯍꯣꯠꯅꯕꯗ ꯑꯩꯈꯣꯏ ꯑꯀꯟꯕ ꯋꯥꯔꯦꯞ ꯂꯧꯖꯒꯦ ꯃꯊꯪꯗꯗꯤ ꯍꯥꯏꯕ ꯋꯥꯐꯝ ꯑꯁꯦ ꯃꯤꯌꯥꯝꯒꯤ ꯃꯐꯝꯗ ꯅꯧꯂꯨꯛꯅ ꯍꯪꯒꯠꯆꯔꯤ꯫ ꯂꯣꯏꯅꯅ ꯑꯩꯈꯣꯏꯅ ꯁꯤꯟꯖ ꯂꯥꯡꯖꯕꯁꯦ ꯅꯣꯡ ꯆꯤꯡꯒꯤ ꯐꯤꯕꯝ ꯑꯣꯏꯕꯅꯤꯅ ꯇꯣꯉꯥꯟ ꯇꯣꯉꯥꯟꯕ ꯑꯣꯔꯒꯅꯥꯏꯖꯦꯁꯟ ꯀꯌꯥꯅꯁꯨ ꯚꯣꯂꯨꯟꯇꯔꯤ ꯑꯣꯔꯒꯅꯥꯏꯖꯦꯁꯟ ꯀꯌꯥꯅꯁꯨ ꯑꯩꯈꯣꯏ ꯂꯦꯡꯕꯤꯔꯛꯂꯤꯕ ꯀꯥꯡꯕꯨꯁꯤꯡꯁꯤꯒꯤ, ꯑꯔꯥꯞꯄꯗꯒꯤ ꯂꯥꯛꯄ ꯀꯥꯡꯕꯨꯁꯤꯡꯁꯤꯒꯤ ꯒꯥꯔꯤꯁꯤꯡ ꯑꯁꯤ ꯄꯥꯔꯛ ꯊꯝꯅꯕ ꯍꯣꯠꯅꯕꯗ ꯑꯩꯈꯣꯏꯁꯤꯡ ꯑꯁꯤ ꯑꯣꯟꯊꯣꯛꯅ ꯋꯥꯅ ꯍꯣꯠꯅꯖꯈꯤ꯫ ꯑꯗꯨꯅ ꯃꯔꯝ ꯑꯣꯏꯗꯨꯅ ꯒꯥꯔꯤꯒꯤ ꯄꯥꯔꯀꯤꯡꯗ ꯄꯥꯔꯀꯤꯡ ꯐꯤꯁꯦ ꯈꯔ ꯄꯧꯔꯞ ꯂꯧꯖꯈ꯭ꯔꯦ꯫ ꯑꯩꯈꯣꯏ ꯃꯇꯨꯡꯗꯗꯤ ꯃꯗꯨꯒꯤ ꯑꯦꯛꯁꯄꯤꯔꯤꯌꯦꯟꯁ ꯑꯗꯨ ꯂꯧꯖꯔꯒ ꯑꯩꯈꯣꯏꯅ ꯂꯦꯡꯕꯤꯔꯛꯂꯤꯕ ꯐꯦꯁꯇꯤꯚꯦꯜ ꯑꯁꯤꯕꯨ ꯃꯥꯏ ꯄꯥꯛꯅ ꯄꯥꯡꯍꯟꯕꯤꯅꯕꯒꯤꯗꯃꯛꯇ ꯂꯥꯛꯄꯤꯔꯤꯕ ꯈ꯭ꯋꯥꯏ ꯄꯨꯝꯅꯃꯛꯀꯤ ꯈꯨꯗꯣꯡ ꯆꯥꯅꯅꯕꯒꯤꯗꯃꯛꯇ ꯑꯃꯁꯨꯡ ꯄꯦꯟꯖꯅꯕꯒꯤꯗꯃꯛꯇ ꯑꯩꯈꯣꯏꯅ ꯃꯊꯪꯗꯗꯤ ꯌꯥꯔꯤꯃꯈꯩ ꯃꯃꯜ ꯂꯧꯗꯨꯅ ꯅꯠꯇ꯭ꯔꯒ ꯂꯧꯕ ꯇꯥꯔꯁꯨ ꯆꯨꯝꯅ ꯅꯣꯃꯤꯅꯦꯜꯂꯤ ꯑꯩꯈꯣꯏꯅ ꯃꯗꯨ ꯌꯦꯡꯁꯤꯟꯕꯗ ꯈꯖꯤꯛꯇꯪ ꯑꯉꯥꯡꯁꯤꯡꯗ, ꯚꯣꯂꯨꯟꯇꯤꯌꯔꯁꯤꯡꯗ ꯈꯣꯔꯁ ꯑꯣꯏꯅꯅꯕ ꯂꯧꯖꯔꯒ ꯑꯩꯈꯣꯏ ꯍꯣꯠꯅꯖꯒꯦ ꯍꯥꯏꯕ ꯋꯥꯐꯝ ꯑꯁꯤ ꯊꯝꯖꯔꯒ, ꯃꯁꯤꯒꯤ ꯐꯤꯕꯣꯞ ꯑꯩꯈꯣꯏꯒꯤ ꯑꯆꯧꯕ ꯃꯤꯌꯥꯝꯒꯤ ꯃꯤꯍꯨꯠ ꯑꯣꯏꯕꯤꯔꯤꯕ MLAꯁꯤꯡ, ꯑꯗꯨꯒ ꯃꯅꯤꯄꯨꯔ ꯂꯩꯉꯥꯛꯂꯣꯏꯒꯤ ꯃꯤꯅꯤꯁꯇꯔ, ꯇꯣꯉꯥꯟ ꯇꯣꯉꯥꯟꯕ ꯗꯤꯄꯥꯔꯠꯃꯦꯟ, ꯇꯣꯉꯥꯟ ꯇꯣꯉꯥꯟꯕ ꯄꯣꯔꯠꯐꯣꯂꯤꯑꯣ ꯀꯌꯥꯗ ꯂꯩꯕꯤꯔꯤꯕ ꯀꯥꯡꯕꯨꯁꯤꯡꯅ ꯅꯝꯕꯣꯜꯒꯤ ꯑꯁꯤꯒꯨꯝꯂꯕ ꯅꯧꯅ ꯂꯤꯡꯈꯠꯆꯔꯛꯂꯤꯕ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟ ꯑꯁꯤꯒꯤ ꯄꯥꯟꯗꯝꯁꯤꯡ ꯑꯁꯦ ꯌꯥꯝꯅ ꯃꯤꯠꯌꯦꯡ ꯁꯥꯜꯂꯕ, ꯌꯥꯝꯅ ꯄꯔꯁꯄꯦꯛꯇꯤꯞ ꯂꯩꯕ, ꯌꯥꯝꯅ ꯚꯤꯖꯅꯔꯤ ꯑꯣꯏꯔꯤꯕ ꯑꯗꯨꯒꯨꯝꯂꯕ ꯑꯩꯈꯣꯏꯒꯤ ꯑꯣꯕꯖꯦꯛꯇꯤꯞꯁꯤꯡ ꯑꯁꯤ ꯃꯄꯨꯡ ꯐꯥꯅ ꯐꯥꯡꯗꯣꯛꯄꯗ ꯑꯉꯝꯕ ꯁꯍꯌꯣꯒ ꯄꯤꯕꯤꯒꯅꯤ ꯑꯃꯁꯨꯡ ꯇꯣꯉꯥꯟ ꯇꯣꯉꯥꯟꯕ ꯃꯈꯣꯏꯒꯤ ꯄꯣꯔꯠꯐꯣꯂꯤꯑꯣꯗꯨꯒꯤ ꯃꯅꯨꯡꯗ ꯂꯩꯕ ꯇꯧꯕ ꯌꯥꯕ ꯈꯨꯗꯤꯡꯃꯛꯇꯁꯨ ꯑꯩꯈꯣꯏꯅ ꯐꯥꯏꯅꯥꯟꯁꯤꯌꯦꯜ ꯑꯦꯁꯤꯁꯇꯦꯟꯁ ꯀꯌꯥ ꯄꯤꯗꯨꯅ ꯃꯥꯏ ꯄꯥꯛꯅꯕ ꯀꯟꯅ ꯍꯣꯠꯅꯕꯤꯌꯨ, ꯑꯩꯈꯣꯏꯅꯁꯨ ꯑꯉꯝꯕ ꯊꯥꯛꯇ ꯇꯧꯕꯤꯒꯦ ꯍꯥꯏꯗꯨꯅ ꯑꯩꯈꯣꯏꯗ ꯇꯥꯛꯄꯤꯔꯝꯕꯒꯤꯗꯃꯛꯇ ꯑꯗꯨꯒꯨꯝꯂꯕ ꯑꯉꯝ ꯑꯊꯧ ꯁꯔꯀꯥꯔꯒꯤ ꯂꯩꯉꯥꯛꯂꯣꯏ ꯄꯨꯝꯅꯃꯛꯄꯨꯁꯨ ꯑꯩꯈꯣꯏꯅ ꯑꯔꯣꯏꯕ ꯑꯣꯏꯅ ꯏꯀꯥꯏ ꯈꯨꯝꯅꯕ ꯎꯠꯆꯔꯤ ꯑꯃꯁꯨꯡ ꯇꯧꯕꯤꯃꯜ ꯈꯪꯕ ꯎꯠꯆꯔꯤ ꯍꯥꯏꯕꯁꯤꯒ ꯂꯣꯏꯅꯅ ꯑꯁꯤꯒꯨꯝꯂꯕ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟꯅ ꯑꯍꯥꯟꯕ ꯃꯁꯤꯒꯤ ꯂꯩ ꯍꯩꯕꯒꯤ ꯁꯑꯣꯡꯗ ꯎꯠꯆꯔꯤꯕ ꯅꯝꯕꯣꯜ ꯕꯣꯔꯥ ꯐꯦꯁꯇꯤꯚꯦꯜ 2020 ꯑꯁꯤ ꯃꯥꯏ ꯄꯥꯛꯅ ꯁꯤꯟꯕ ꯉꯝꯍꯟꯕꯒꯤꯗꯃꯛꯇꯁꯨ ꯈ꯭ꯋꯥꯏ ꯄꯨꯝꯅꯃꯛꯄꯨ ꯑꯩꯍꯥꯛꯅ ꯏꯀꯥꯏ ꯈꯨꯝꯅꯖꯕ ꯂꯣꯏꯅꯅ ꯉꯝꯈꯩ ꯂꯩꯇꯅ ꯊꯃꯣꯏ ꯁꯦꯡꯅ ꯈ꯭ꯋꯥꯏ ꯄꯨꯝꯅꯃꯛꯄꯨ ꯇꯧꯕꯤꯃꯜ ꯈꯪꯕ ꯎꯠꯆꯔꯤ ꯍꯥꯏꯕ ꯋꯥꯐꯝ ꯊꯝꯖꯔꯒ ꯄꯨꯝꯅꯃꯛꯄꯨ ꯈꯨꯔꯨꯝꯖꯔꯤ꯫ Thank you all. ꯊꯥꯒꯠꯆꯔꯤ, ꯁ꯭ꯔꯤ ꯈꯣꯏꯁꯅꯥꯝ ꯔꯅꯕꯤꯔ ꯁꯤꯡ, ꯊꯤꯌꯦꯇꯔ ꯁꯦꯟꯇꯔ ꯃꯅꯤꯄꯨꯔꯒꯤ ꯖꯦꯅꯔꯦꯜ ꯁꯦꯀ꯭ꯔꯦꯇꯔꯤ ꯑꯗꯨꯒ ꯀꯦꯗꯥꯒꯤꯅ ꯑꯦꯗꯚꯥꯏꯖꯔ, ꯉꯁꯤꯒꯤ ꯐꯪꯁꯟ ꯑꯁꯤꯒꯤ ꯄ꯭ꯔꯁꯤꯗꯦꯟꯠ ꯑꯣꯏꯕꯤꯔꯤꯕꯅ ꯊꯧꯔꯝ ꯃꯄꯨꯒꯤ ꯋꯥꯔꯣꯜ ꯊꯝꯕꯤꯈꯤꯕꯒꯤꯗꯃꯛ꯫ ꯑꯗꯨꯒ ꯊꯧꯔꯝꯒꯤ ꯃꯔꯛ ꯑꯁꯤꯗ ꯅꯤꯡꯁꯤꯡꯖꯅꯤꯡꯕ ꯑꯃꯇꯪ, ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔꯁꯤꯡꯅ ꯀꯦꯗꯥ ꯅꯝꯕꯣꯜꯗ ꯕꯣꯔꯥ ꯐꯦꯁꯇꯤꯚꯦꯜ ꯑꯁꯤ ꯄꯥꯡꯊꯣꯛꯄꯗ ꯈꯔꯗꯪ ꯃꯇꯦꯡ ꯑꯣꯏꯅꯅꯕ ꯂꯨꯄꯥ 7,000ꯀꯤ ꯃꯇꯦꯡ ꯄꯥꯡꯕꯤꯔꯛꯏ꯫ ꯃꯁꯤꯒꯤꯗꯃꯛꯇ ꯀꯥꯎꯟꯁꯤꯂꯔꯁꯤꯡꯕꯨ ꯁꯤꯟꯖ ꯂꯥꯡꯖꯔꯤꯕꯒꯤ ꯃꯥꯏꯀꯩꯗꯒꯤ ꯊꯥꯒꯠꯄ ꯐꯣꯡꯗꯣꯛꯆꯔꯤ꯫ ꯑꯗꯨꯒ ꯂꯣꯏꯅꯅ ꯅꯝꯕꯣꯜ ꯀꯦꯟꯗ꯭ꯔꯒꯤ ꯃꯅꯨꯡꯗ ꯂꯩꯔꯤꯕ ꯖꯤꯂꯥ ꯄꯔꯤꯁꯠ ꯑꯅꯤꯒꯤ ꯄ꯭ꯔꯙꯥꯟꯁꯤꯡꯅꯁꯨ ꯂꯨꯄꯥ 5,000ꯒꯤ ꯃꯇꯦꯡ ꯀꯦꯗꯥ ꯅꯝꯕꯣꯜꯗ ꯄꯤꯕꯤꯔꯛꯏ꯫ ꯃꯁꯤꯒꯤꯗꯃꯛꯇꯁꯨ ꯄ꯭ꯔꯙꯥꯟꯁꯤꯡꯗ ꯏꯀꯥꯏ ꯈꯨꯝꯅꯖꯕꯒ ꯂꯣꯏꯅꯅ ꯊꯥꯒꯠꯄ ꯐꯣꯡꯗꯣꯛꯆꯔꯤ ꯀꯦꯗꯥ ꯅꯝꯕꯣꯜꯒꯤ ꯃꯥꯏꯀꯩꯗꯒꯤ꯫ ꯉꯁꯤꯒꯤ ꯊꯧꯔꯝꯒꯤ ꯂꯣꯏꯁꯤꯜꯂꯛꯄ ꯑꯁꯤꯗ ꯀꯧꯁꯤꯟꯖꯔꯤ ꯚꯣꯠ ꯑꯣꯐ thanks ꯄꯤꯕꯤꯔꯅꯕꯒꯤꯗꯃꯛ ꯁ꯭ꯔꯤ ꯂꯥꯏꯁ꯭ꯔꯝ ꯔꯪꯒꯤꯂꯥꯜ, ꯄ꯭ꯔꯁꯤꯗꯦꯟꯠ, ꯀꯦꯗꯥ꯫ Thank you very much. ꯊꯥꯒꯠꯆꯔꯤ꯫ ꯑꯩꯈꯣꯏꯒꯤꯁꯦ ꯃꯦꯟ ꯄꯥꯋꯔꯁꯨ ꯈꯤꯇꯪ ꯁꯣꯟꯕꯅꯤꯅ ꯑꯩꯈꯣꯏ ꯑꯇꯩ ꯑꯇꯩ ꯊꯕꯛ ꯏꯪꯈꯥꯡ ꯁꯤꯟꯗꯣꯛꯅꯕꯗ ꯃꯤ ꯀꯣꯟꯅꯗꯕꯗꯒꯤ ꯑꯩꯅ ꯀꯤꯅꯣꯠ ꯑꯦꯗ꯭ꯔꯦꯁ ꯑꯣꯏꯅ ꯊꯝꯖꯈ꯭ꯔꯦ꯫ ꯑꯗꯨꯕꯨ ꯑꯔꯣꯏꯕꯒꯤ ꯊꯥꯒꯠ ꯋꯥꯔꯣꯜ ꯑꯁꯤꯁꯨ ꯑꯩꯉꯣꯟꯗ ꯏꯟꯁꯤꯟꯕꯤꯔꯛꯑꯦ꯫ Thank you. ꯉꯁꯤ ꯅꯨꯃꯤꯠ 8ꯅꯤ ꯆꯨꯞꯅ ꯆꯠꯊꯖꯔꯛꯂꯤꯕ ꯀꯪꯂꯩ ꯏꯀꯣ ꯇꯨꯔꯤꯖꯝ ꯗꯤꯕꯂꯞꯃꯦꯟ ꯑꯦꯁꯣꯁꯤꯌꯦꯁꯟ, ꯀꯦꯗꯥ ꯅꯝꯕꯣꯜꯅ ꯑꯍꯥꯟꯕ ꯊꯕꯛ ꯊꯧꯔꯝ ꯑꯣꯏꯅ ꯄꯥꯡꯊꯣꯛꯆꯔꯤꯕ ꯅꯝꯕꯣꯜ ꯕꯣꯔꯥ ꯐꯦꯁꯇꯤꯚꯦꯜ, ꯐꯦꯁꯇꯤꯚꯦꯜ ꯑꯁꯤꯒꯤ ꯊꯧꯔꯝ ꯑꯁꯤꯒꯤ ꯊꯣꯏꯗꯣꯛ ꯍꯦꯟꯗꯣꯛꯄ ꯑꯊꯣꯏꯕ ꯃꯤꯊꯨꯡꯂꯦꯟ ꯑꯣꯏꯕꯤꯔꯤꯕ ꯑꯣꯅꯔꯦꯕꯜ ꯆꯤꯌꯥꯔꯄꯔꯁꯟ, ꯅꯝꯕꯣꯜ ꯃ꯭ꯌꯨꯅꯤꯁꯤꯄꯥꯜ ꯀꯥꯎꯟꯁꯤꯜ, ꯃꯤꯡ ꯄꯟꯖꯔꯕꯗ ꯁꯥꯔ CH Basanta ꯁꯤꯡ, ꯗꯥꯏꯁꯇ ꯂꯦꯡꯁꯤꯟꯕꯤꯅꯕ ꯑꯩꯈꯣꯏꯅ ꯍꯥꯏꯖꯔꯨꯕꯗ ꯍꯔꯥꯎ ꯍꯔꯥꯎ ꯂꯦꯡꯕꯤꯔꯛꯇꯨꯅ ꯉꯁꯤꯒꯤ ꯀ꯭ꯂꯣꯖꯤꯡ ꯐꯪꯁꯟ ꯑꯁꯤ ꯃꯄꯨꯡ ꯐꯥꯍꯟꯕꯤꯕꯒꯤꯗꯃꯛꯇ ꯁꯥꯔꯕꯨ, ꯑꯣꯅꯔꯦꯕꯜ ꯁꯥꯔꯕꯨ ꯊꯥꯒꯠꯆꯕ ꯐꯣꯡꯗꯣꯛꯆꯔꯤ꯫ ꯑꯗꯨꯒ ꯂꯣꯏꯅꯅ ꯖꯦꯅꯔꯦꯜ ꯁꯦꯀ꯭ꯔꯦꯇꯔꯤ TCM, adviser ꯀꯦꯗꯥꯒꯤ ꯅꯝꯕꯣꯜꯒꯤ ꯑꯦꯗꯚꯥꯏꯖꯔ ꯑꯣꯏꯕꯤꯔꯤꯕ ꯃꯤꯡ ꯄꯟꯖꯔꯕꯗ ꯁ꯭ꯔꯤ KH Ranbir ꯁꯤꯡ ꯀꯀꯥꯕꯨꯁꯨ ꯉꯁꯤꯒꯤ ꯀ꯭ꯂꯣꯖꯤꯡ ꯐꯪꯁꯟ ꯑꯁꯤꯒꯤ ꯑꯊꯣꯏꯕ ꯄ꯭ꯔꯁꯤꯗꯦꯟꯠꯒꯤ ꯐꯝꯐꯝ ꯂꯥꯡꯗ ꯂꯦꯡꯁꯤꯟꯕꯤꯌꯨ ꯍꯥꯏꯗꯨꯅ ꯍꯥꯏꯖꯔꯨꯕꯗ ꯍꯔꯥꯎ ꯍꯔꯥꯎ ꯌꯥꯕꯤꯔꯛꯇꯨꯅ ꯐꯪꯁꯟ ꯑꯁꯤ ꯄ꯭ꯔꯤꯁꯥꯏꯗ ꯇꯧꯕꯤꯕꯒꯤꯗꯃꯛꯇ ꯀꯀꯥꯕꯨꯁꯨ ꯊꯥꯒꯠꯆꯕ ꯐꯣꯡꯗꯣꯛꯆꯔꯤ꯫ ꯑꯗꯨꯒ ꯂꯣꯏꯅꯅ ꯏꯀꯥꯏ ꯈꯨꯝꯅꯖꯔꯤꯕꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯃꯤꯡ ꯄꯟꯖꯔꯕꯗ A Bimola Devi, Honourable Vice Chairperson, Nambol Municipal Councilꯕꯨꯁꯨ ꯉꯁꯤꯒꯤ ꯗꯥꯏꯁꯇ ꯂꯦꯡꯁꯤꯟꯕꯤꯅꯕ ꯉꯁꯤꯒꯤ ꯀ꯭ꯂꯣꯖꯤꯡ ꯐꯪꯁꯟ ꯑꯁꯤ ꯌꯥꯎꯕꯤꯌꯨ ꯍꯥꯏꯖꯔꯨꯕꯗ ꯍꯔꯥꯎꯅ ꯂꯦꯡꯕꯤꯔꯛꯇꯨꯅ ꯌꯥꯎꯕꯤꯕꯒꯤꯗꯃꯛꯇ ꯊꯥꯒꯠꯆꯕ ꯐꯣꯡꯗꯣꯛꯆꯔꯤ꯫ ꯄꯨꯝꯅꯃꯛ ꯁꯨꯞꯆꯤꯟꯖꯔꯒ ꯀꯥꯎꯟꯁꯤꯂꯔꯁ, ꯅꯝꯕꯣꯜ ꯃ꯭ꯌꯨꯅꯤꯁꯤꯄꯥꯜ ꯀꯥꯎꯟꯁꯤꯜꯒꯤ ꯀꯥꯎꯟꯁꯤꯂꯔꯁꯤꯡ, ꯑꯗꯨꯒ ꯄ꯭ꯔꯙꯥꯟ, ꯄꯟꯆꯥꯌꯠ ꯑꯦꯔꯤꯌꯥꯗ ꯂꯩꯕꯤꯔꯤꯕ ꯏꯀꯥꯏ ꯈꯨꯝꯖꯔꯤꯕ ꯄ꯭ꯔꯙꯥꯟꯁꯤꯡ, ꯂꯣꯏꯅꯅ ꯒꯦꯁ ꯑꯣꯐ ꯑꯣꯅꯔꯗ ꯂꯦꯡꯁꯤꯟꯕꯤꯔꯤꯕ, ꯑꯗꯨꯒ ꯑꯃꯗꯤ ꯁ꯭ꯄꯦꯁꯦꯜ ꯏꯟꯚꯥꯏꯇꯤꯁ ꯑꯣꯏꯅ ꯑꯩꯈꯣꯏꯅ ꯍꯥꯏꯖꯔꯨꯕꯗ ꯍꯔꯥꯎ ꯍꯔꯥꯎꯅ ꯂꯦꯡꯕꯤꯔꯛꯇꯨꯅ ꯉꯁꯤꯒꯤ ꯀ꯭ꯂꯣꯖꯤꯡ ꯐꯪꯁꯟ ꯑꯁꯤꯗ ꯃꯄꯨꯡ ꯐꯥꯍꯟꯕꯤꯕꯒꯤꯗꯃꯛꯇ ꯁꯥꯔꯁꯤꯡꯕꯨ ꯏꯀꯥꯏ ꯈꯨꯝꯅꯖꯕ ꯎꯠꯆꯕꯒ ꯂꯣꯏꯅꯅ ꯊꯥꯒꯠꯆꯕ ꯐꯣꯡꯗꯣꯛꯆꯔꯤ꯫ ꯊꯣꯏꯗꯣꯛ ꯍꯦꯟꯗꯣꯛꯅ ꯉꯁꯤ ꯀ꯭ꯂꯣꯖꯤꯡ ꯐꯪꯁꯟ ꯑꯁꯤ ꯈꯛꯇ ꯅꯠꯇꯅ ꯍꯧꯕꯗꯒꯤ ꯂꯦꯞꯄ ꯂꯩꯇꯅ ꯏꯂꯦꯛꯇ꯭ꯔꯣꯅꯤꯛꯁ ꯑꯃꯗꯤ ꯄ꯭ꯔꯤꯟꯠ ꯃꯦꯗꯤꯌꯥꯒꯤ ꯊꯧꯗꯥꯡ ꯂꯧꯕꯤꯔꯤꯕ ꯅꯨꯡꯁꯤꯖꯔꯕ ꯑꯩꯒꯤ ꯃꯔꯨꯞ ꯃꯄꯥꯡꯁꯤꯡ, ꯂꯣꯏꯅꯅ ꯂꯥꯏꯚ ꯀꯣꯚꯔꯦꯖ ꯇꯧꯕꯤꯗꯨꯅ ꯑꯆꯧꯕ ꯁ꯭ꯄꯣꯟꯁꯔ ꯇꯧꯕꯤꯗꯨꯅ ꯉꯁꯤ ꯑꯩꯈꯣꯏꯒꯤ ꯃꯥꯡꯗ ꯂꯦꯡꯁꯤꯟꯕꯤꯔꯤꯕ ꯀꯪꯂꯩ ꯚ꯭ꯌꯨ ꯍꯥꯏꯔꯤꯕ ꯆꯦꯅꯦꯜ ꯑꯁꯤꯗ ꯋꯥꯔꯛ ꯇꯧꯕꯤꯔꯤꯕ ꯅꯨꯡꯁꯤꯖꯔꯕ ꯑꯩꯒꯤ ꯀꯪꯂꯩ ꯚ꯭ꯌꯨꯒꯤ ꯀꯂꯤꯛꯁꯤꯡꯕꯨꯁꯨ ꯇꯧꯕꯤꯃꯜ ꯈꯪꯕ ꯎꯠꯆꯕꯒ ꯂꯣꯏꯅꯅ ꯊꯥꯒꯠꯆꯕ, ꯇꯔꯥꯝꯅ ꯑꯣꯛꯆꯕ ꯑꯃꯗꯤ ꯊꯥꯒꯠꯆꯕ ꯐꯣꯡꯗꯣꯛꯆꯔꯤ꯫ ꯂꯣꯏꯅꯅ ꯉꯁꯤ ꯃꯐꯝ ꯑꯁꯤꯗ ꯄꯥꯡꯊꯣꯛꯆꯒꯦ ꯍꯥꯏꯖꯔꯨꯕꯗ ꯍꯔꯥꯎ ꯍꯔꯥꯎꯅ ꯌꯥꯕꯤꯔꯛꯏꯕ ꯅꯝꯕꯣꯜ ꯍꯥꯌꯔ ꯁꯦꯀꯦꯟꯗꯔꯤ ꯁ꯭ꯀꯨꯜꯒꯤ ꯑꯣꯊꯣꯔꯤꯇꯤ ꯑꯣꯏꯕꯤꯔꯤꯕ ꯏꯀꯥꯏ ꯈꯨꯝꯅꯖꯔꯤꯕ ꯑꯣꯖꯥ ꯄ꯭ꯔꯤꯟꯁꯤꯄꯥꯜ, ꯂꯣꯏꯅꯅ ꯑꯩꯈꯣꯏꯒꯤ ꯇ꯭ꯔꯨꯕꯨꯒꯤ ꯑꯉꯥꯡꯁꯤꯡꯒꯤ ꯒ꯭ꯔꯥꯁꯔꯨꯠꯀꯤ ꯄ꯭ꯔꯦꯛꯇꯤꯁ ꯇꯧꯔꯤꯕ ꯐꯤꯜ ꯑꯁꯤꯗ ꯑꯩꯈꯣꯏꯅ ꯑꯁꯤꯒꯨꯝꯕ ꯐꯦꯁꯇꯤꯚꯦꯜ ꯑꯃ ꯑꯣꯔꯒꯅꯥꯏꯖ ꯇꯧꯖꯒꯦ ꯍꯥꯏꯖꯔꯨꯕꯗ ꯍꯔꯥꯎꯅ ꯌꯥꯕꯤꯔꯛꯇꯨꯅ ꯃꯥꯏ ꯄꯥꯛꯅ ꯄꯥꯡꯊꯣꯛꯆꯕ ꯉꯝꯍꯟꯕꯤꯕ ꯑꯁꯤꯒꯤꯗꯃꯛꯇꯁꯨ ꯊꯥꯒꯠꯆꯕ ꯐꯣꯡꯗꯣꯛꯆꯔꯤ꯫ ꯂꯣꯏꯅꯅ ꯁ꯭ꯇꯣꯜ ꯍꯥꯡꯕꯤꯔꯤꯕ, ꯃꯔꯨꯑꯣꯏꯅ ꯕꯣꯔꯥꯒꯤ ꯁ꯭ꯇꯣꯜ ꯍꯥꯡꯕꯤꯔꯤꯕ ꯏꯆꯜ ꯏꯆꯦꯁꯤꯡ, ꯏꯇꯩꯃꯁꯤꯡ, ꯏꯃꯥꯁꯤꯡ, ꯃꯈꯣꯏꯅ ꯑꯁꯤꯒꯨꯝꯕ ꯐꯦꯁꯇꯤꯚꯦꯜ ꯑꯃ ꯑꯩꯈꯣꯏ ꯄꯥꯡꯊꯣꯛꯆꯒꯦ ꯍꯥꯏꯕꯗ ꯍꯔꯥꯎꯅ ꯌꯥꯕꯤꯔꯛꯇꯨꯅ, ꯑꯗꯨꯒ ꯅꯝꯕꯣꯜ ꯀꯩꯊꯦꯜ ꯃꯅꯨꯡꯗ ꯑꯩꯈꯣꯏ ꯑꯗꯨꯒꯨꯝꯕ ꯐꯦꯁꯇꯤꯚꯦꯜ ꯑꯃ ꯇꯧꯒꯗꯕ ꯑꯣꯏꯔꯕꯗꯤ ꯑꯩꯈꯣꯏ ꯑꯃꯠꯇ ꯅꯝꯕꯣꯜ ꯀꯩꯊꯦꯜ ꯃꯅꯨꯡꯗ ꯕꯣꯔꯥ ꯌꯣꯜꯂꯣꯏ, ꯅꯈꯣꯏꯒꯤ ꯐꯦꯁꯇꯤꯚꯦꯜꯗꯨ ꯂꯣꯏꯅ ꯑꯩꯈꯣꯏ ꯊꯣꯛꯂꯛꯇꯨꯅ ꯁꯔꯨꯛ ꯌꯥꯒꯅꯤ ꯍꯥꯏꯗꯨꯅ ꯑꯆꯦꯠꯄ ꯐꯤꯔꯦꯞꯀ ꯂꯣꯏꯅꯅ ꯂꯣꯏꯅꯃꯛ ꯊꯣꯛꯄꯤꯔꯛꯇꯨꯅ ꯁꯔꯨꯛ ꯌꯥꯕꯤꯕ ꯑꯁꯤꯒꯤꯗꯃꯛꯇꯁꯨ ꯊꯥꯒꯠꯆꯕ ꯐꯣꯡꯗꯣꯛꯆꯔꯤ꯫ ꯑꯗꯨꯒ ꯇꯣꯈꯥꯏ ꯇꯣꯈꯥꯏꯕ ꯐꯨꯗ ꯑꯥꯏꯇꯦꯝꯁꯤꯡ ꯑꯃꯗꯤ ꯀꯃꯔꯁꯤꯌꯦꯜ ꯑꯥꯏꯇꯦꯝꯁꯤꯡꯗ ꯁꯔꯨꯛ ꯌꯥꯕꯤꯗꯨꯅ ꯐꯦꯁꯇꯤꯚꯦꯜ ꯑꯁꯤꯒꯤ ꯊꯣꯏꯗꯣꯛ ꯍꯦꯟꯗꯣꯛꯄ ꯃꯒꯨꯟ ꯍꯥꯞꯄꯤꯔꯤꯕ ꯁ꯭ꯇꯣꯂꯔꯁꯤꯡꯕꯨꯁꯨ ꯀꯦꯗꯥ ꯅꯝꯕꯣꯜꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯑꯗꯨꯒ ꯂꯣꯏꯅꯅ ꯉꯁꯤꯒꯤ ꯁꯦꯀꯨꯔꯤꯇꯤꯒꯤ ꯌꯥꯝꯅ ꯆꯦꯛꯁꯤꯟ ꯊꯧꯔꯥꯡ ꯂꯧꯕꯤꯔꯤꯕ ꯅꯝꯕꯣꯜ ꯑꯣ.ꯁꯤ ꯁꯥꯔ, ꯁꯥꯔꯅ ꯉꯔꯥꯡꯁꯨ ꯂꯥꯛꯇꯨꯅ ꯌꯥꯝꯅ ꯇꯠꯇꯅ ꯌꯦꯡꯁꯤꯟꯕꯤꯕ ꯑꯁꯤꯒꯤꯗꯃꯛꯇꯁꯨ ꯊꯥꯒꯠꯆꯕ ꯐꯣꯡꯗꯣꯛꯆꯔꯤ꯫ ꯂꯣꯏꯅꯅ ꯂꯣꯀꯦꯜ ꯑꯣꯊꯣꯔꯤꯇꯤ, ꯑꯩꯈꯣꯏꯒꯤ ꯁꯤ.ꯑꯦꯁ.ꯑꯣꯁꯤꯡ, ꯃꯩꯔꯥ ꯄꯥꯏꯕꯤ ꯏꯃꯥ ꯏꯕꯦꯜꯁꯤꯡ, ꯀ꯭ꯂꯕ, ꯑꯣꯔꯒꯅꯥꯏꯖꯦꯁꯟ, ꯑꯦꯁꯣꯁꯤꯌꯦꯁꯟ ꯀꯌꯥ, ꯃꯈꯣꯏꯅ ꯑꯆꯧꯕ ꯃꯇꯦꯡ ꯄꯥꯡꯕꯤꯗꯨꯅ ꯃꯥꯏ ꯄꯥꯛꯅ ꯑꯁꯤꯒꯨꯝꯕ ꯀꯦꯗꯥ ꯅꯝꯕꯣꯜꯅ ꯁꯤꯟꯖꯔꯤꯕ ꯍꯧꯈꯤꯕ ꯖꯅꯋꯥꯔꯤꯒꯤ ꯇꯥꯡ 10ꯗꯒꯤꯅ ꯉꯁꯤ ꯇꯥꯡ 17 ꯐꯥꯎꯕ ꯂꯦꯞꯇꯅ ꯑꯀꯥꯏ ꯑꯇꯣꯏ ꯈꯠꯅ ꯆꯩꯅꯕ ꯑꯃꯠꯇ ꯌꯥꯎꯍꯟꯕꯤꯗꯅ ꯄꯥꯡꯊꯣꯛꯆꯕ ꯉꯝꯖꯔꯤꯕ ꯑꯁꯤꯒꯤꯗꯃꯛꯇ ꯀꯦꯗꯥ ꯅꯝꯕꯣꯜꯒꯤ ꯃꯥꯏꯀꯩꯗꯒꯤ ꯅꯝꯕꯣꯜ ꯃꯥꯏꯀꯩꯗ ꯂꯩꯕꯤꯔꯤꯕ ꯁꯤ.ꯑꯦꯁ.ꯑꯣꯁꯤꯡ, ꯃꯩꯔꯥ ꯄꯥꯏꯕꯤ ꯏꯃꯥ ꯏꯕꯦꯜꯁꯤꯡ, ꯈ꯭ꯋꯥꯏ ꯄꯨꯝꯅꯃꯛꯄꯨ ꯍꯟꯅ ꯍꯟꯅ ꯊꯥꯒꯠꯆꯕ ꯐꯣꯡꯗꯣꯛꯆꯔꯤ꯫ ꯃꯇꯥꯡ ꯑꯁꯤꯗ ꯆꯤꯠꯊ ꯅꯥꯟꯊꯕ ꯀꯌꯥ ꯌꯥꯎꯔꯒꯁꯨ ꯄꯨꯝꯅꯃꯛ ꯁꯨꯞꯆꯤꯟꯖꯔꯒ ꯑꯩꯈꯣꯏꯒꯤ ꯁꯦꯟꯒꯤ ꯇꯦꯡꯕꯥꯡ ꯄꯤꯕꯤꯔꯛꯄ, ꯄꯣꯠ ꯑꯣꯏꯅ ꯃꯇꯦꯡ ꯄꯥꯡꯕꯤꯔꯛꯈꯤꯕ ꯄꯨꯝꯅꯃꯛ ꯑꯗꯨ ꯁꯨꯞꯆꯤꯟꯖꯔꯒ ꯀꯦꯗꯥ ꯅꯝꯕꯣꯜꯒꯤ ꯃꯥꯏꯀꯩꯗꯒꯤ ꯊꯥꯒꯠꯆꯕ ꯐꯣꯡꯗꯣꯛꯆꯔꯤ꯫ ꯃꯇꯨꯡꯗ ꯃꯁꯤꯗꯒꯤ ꯍꯦꯟꯅ ꯆꯥꯎꯕ ꯃꯊꯪꯒꯤ ꯐꯦꯁꯇꯤꯚꯦꯜ ꯂꯥꯛꯄꯗꯗꯤ ꯅꯝꯕꯣꯜ ꯕꯣꯔꯥ ꯐꯦꯁꯇꯤꯚꯦꯜ ꯑꯁꯦ ꯁꯤꯗꯒꯤ ꯍꯦꯟꯅ ꯆꯥꯎꯅ ꯄꯥꯡꯊꯣꯛꯆꯕ ꯉꯝꯅꯅꯕ ꯄꯨꯝꯅꯃꯛꯀꯤ ꯁꯣꯍꯣꯖꯣꯒ ꯀꯦꯗꯥ ꯅꯝꯕꯣꯜꯅ ꯈꯨꯕꯥꯡ ꯆꯥꯡꯖꯧ 10 ꯂꯣꯟꯅ ꯅꯤꯖꯔꯤ꯫ Thank you. ꯃꯇꯥꯡ ꯑꯁꯤꯗ ꯑꯩꯒꯤ ꯊꯥꯒꯠ ꯋꯥꯔꯣꯜ ꯂꯣꯏꯁꯤꯟꯖꯒꯦ꯫ ꯊꯥꯒꯠꯆꯔꯤ꯫ ꯊꯧꯔꯝ ꯃꯄꯨꯒꯤ ꯑꯌꯥꯕ ꯂꯧꯖꯔꯒ ꯉꯁꯤꯒꯤ ꯀ꯭ꯂꯣꯖꯤꯡ ꯐꯪꯁꯟ, ꯐꯣꯔꯃꯦꯜ ꯐꯪꯁꯟ ꯑꯁꯤꯗꯤ ꯃꯇꯥꯡ ꯑꯁꯤꯗ ꯂꯣꯏꯁꯤꯜꯂꯦ꯫ ꯑꯗꯨꯕꯨ ꯀꯜꯆꯔꯦꯜ ꯄ꯭ꯔꯣꯒ꯭ꯔꯥꯝꯁꯤꯡ ꯑꯗꯨꯒ ꯕꯣꯔꯥ ꯆꯥꯕꯒꯤ ꯐꯦꯁꯇꯤꯚꯦꯜ ꯑꯁꯤꯗꯤ ꯉꯁꯤ ꯅꯨꯃꯤꯗꯥꯡ ꯄꯨꯡ 9 ꯐꯥꯎꯕꯗ ꯄ꯭ꯔꯁꯤꯗꯦꯟꯠꯀꯤ ꯑꯌꯥꯕ ꯂꯧꯔꯒ ꯆꯠꯊꯖꯈꯤꯒꯅꯤ꯫ ꯍꯧꯖꯤꯛ ꯐꯝꯕꯥꯛ ꯑꯁꯤ ꯍꯦꯛ ꯁꯦꯡꯗꯣꯛꯄ ꯂꯣꯏꯕꯒꯁꯨ ꯀꯜꯆꯔꯦꯜꯒꯤ ꯏꯚꯦꯟꯠꯁꯤꯡ ꯍꯧꯖꯔꯒꯅꯤ꯫ ꯍꯦꯛ ꯂꯣꯏꯕꯒ ꯑꯍꯥꯟꯕ ꯑꯣꯏꯅ ꯃꯌꯥꯝꯗ ꯂꯥꯟꯊꯣꯛꯆꯒꯗꯕꯁꯤ ꯐꯣꯛ ꯁꯣꯡꯒꯤ ꯐ꯭ꯌꯨꯖꯟꯅꯤ꯫ ꯑꯗꯨꯅ ꯃꯌꯥꯝ ꯄꯨꯝꯅꯃꯛꯅ ꯍꯥꯏꯔꯤꯕ ꯐꯣꯛ ꯐ꯭ꯌꯨꯖꯟ ꯁꯣꯡ ꯑꯁꯤꯁꯨ ꯌꯦꯡꯕꯤꯅꯕ, ꯁꯤꯒꯤ ꯃꯇꯨꯡꯗ ꯂꯥꯏꯠ ꯃ꯭ꯌꯨꯖꯤꯛ, ꯑꯗꯨꯒ ꯑꯇꯣꯞ ꯑꯇꯣꯞꯄ ꯏꯚꯦꯟꯠ ꯃꯌꯥꯝ ꯑꯃ ꯂꯩꯔꯤ꯫ ꯉꯁꯤ ꯂꯣꯏꯁꯤꯟꯕ ꯅꯨꯃꯤꯠꯅꯤꯅ ꯃꯌꯥꯝ ꯄꯨꯝꯅꯃꯛ ꯑꯦꯟꯖꯣꯏ ꯇꯧꯃꯤꯟꯅꯁꯤ꯫ ꯄꯨꯝꯅꯃꯛꯄꯨ ꯊꯥꯒꯠꯆꯔꯤ꯫ ꯑꯁ, ꯁꯤꯕꯨ ꯀꯃꯥꯏꯅ ꯆꯥꯗꯣꯏꯅꯣ ꯁꯤꯕꯣ? ꯏꯃꯥ, ꯏꯕꯨ ꯀꯃꯥꯏꯅ ꯆꯥꯗꯣꯏꯅꯣ ꯁꯤꯕꯣ? ꯀꯩꯅꯣ ꯃꯤ? ꯑꯁ, ꯌꯥꯔꯣꯏ, ꯁꯤꯗꯤ ꯀꯥꯏꯗꯅꯣ? ꯑꯍꯥꯎꯕ ꯁꯨꯝꯇ ꯌꯥꯎꯁꯨ ꯌꯥꯎꯗ ꯀꯃꯥꯏꯅ ꯆꯥꯗꯣꯏꯅꯣ ꯁꯤꯕꯣ? ꯀꯩꯗꯧꯔꯒꯦꯅꯦꯍꯦ? ꯑꯉꯥꯡꯁꯤ ꯅꯤꯡꯉꯥꯏ ꯇꯧꯔꯤꯁꯤꯕꯣ? ꯌꯦꯟ ꯑꯉꯧꯕ ꯌꯥꯎꯗꯕꯒꯤꯅꯦ, ꯄꯥꯕꯨꯡ꯫ ꯏꯁꯦ, ꯑꯣꯟꯊꯣꯛꯄꯅꯤꯗ꯫ ꯁꯦ, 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 ꯁꯤꯒ ꯆꯥꯔꯣꯁꯦ꯫ ꯁꯤꯕꯨ ꯀꯃꯥꯏꯅ ꯆꯥꯗꯣꯏꯅꯣ ꯁꯤꯕꯨ, ꯏꯃꯥ? ꯁꯤꯕꯨ ꯍꯥꯎꯁꯨ ꯍꯥꯎꯇꯕꯗꯨ ꯇꯜꯂꯦꯕ꯫ ꯁꯤꯒ ꯆꯥꯔꯣꯕ꯫ ꯆꯥꯅꯤꯁꯨ ꯑꯗꯨꯕꯨ ꯀꯃꯥꯏꯅ ꯆꯥꯗꯣꯏꯅꯣ ꯑꯗꯨꯕꯨ? ꯃꯁꯤ ꯌꯦꯡꯉꯨꯅꯦ, ꯌꯥꯎꯁꯨ ꯌꯥꯎꯗꯕꯗꯨꯕꯨ ꯃꯁꯤ ꯑꯗꯨꯕꯨ? ꯑꯉꯥꯡꯁꯤꯗꯤ꯫ ꯑꯩꯈꯣꯏꯒꯤ ꯃꯇꯝꯗꯗꯤ ꯕꯣꯔꯥ ꯀꯥꯡꯍꯧ ꯈꯔ ꯌꯥꯎꯈ꯭ꯔꯗꯤ ꯂꯣꯏꯔꯦ꯫ ꯃꯁꯤꯒꯤ ꯑꯉꯥꯡꯁꯤꯗꯤ꯫ ꯀꯩꯗꯧꯔꯦ, ꯏꯇꯩꯃ? ꯀꯔꯤꯒꯤ ꯑꯣꯏꯅꯤꯒꯦ? ꯆꯥꯕꯒꯤ ꯅꯤꯡꯉꯥꯏꯅꯤꯗꯅ꯫ ꯁꯦ, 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 ꯁꯤ ꯑꯣꯏꯅ ꯆꯥꯔꯨꯁꯦ꯫ ꯑꯁ꯫ ꯆꯥꯅꯤꯡꯗꯦꯕ, ꯆꯤꯀꯟ ꯂꯣꯏ ꯆꯥꯅꯤꯡꯉꯦꯕ꯫ ꯃꯁꯤ ꯑꯉꯥꯡꯁꯤ ꯌꯦꯡꯉꯨ꯫ ꯁꯦ, ꯈꯥꯡꯗꯩ ꯂꯧꯊꯔꯛꯇ ꯉꯥꯏꯔꯤꯕ ꯐꯣꯡ ꯐꯣꯡ ꯁꯥꯕ ꯅꯝꯕꯣꯜ ꯕꯣꯔꯥꯅꯤ꯫ ꯍꯩꯃꯥ, ꯍꯥ? ꯅꯝꯕꯣꯜ ꯕꯣꯔꯥ꯫ ꯅꯝꯕꯣꯜ ꯕꯣꯔꯥ? ꯑꯧ, ꯀꯩꯅꯣꯅꯦ ꯃꯥꯅꯦ꯫ ꯍꯥꯏꯁꯤꯕꯣ? ꯅꯝꯕꯣꯜ ꯕꯣꯔꯥ? ꯅꯝꯕꯣꯜ ꯃꯥꯅꯦ꯫ ꯕꯣꯔꯥ? ꯑꯁ꯫ ꯍꯩꯃꯥ, ꯍꯩꯃꯥ꯫ ꯑꯁ, ꯇꯧꯔꯤꯁꯤ ꯁꯥꯅꯤꯅꯦ꯫ ꯌꯦꯡꯉꯨꯅꯦ꯫ ꯍꯩꯃꯥ, ꯍꯩꯃꯥ, ꯀꯔꯤ ꯈꯨꯆꯥꯅꯣ? ꯏꯇꯩꯃ, ꯂꯥꯛꯂꯤꯕ ꯖꯅꯋꯥꯔꯤ ꯇꯥꯡ 10ꯗꯒꯤ 17 ꯐꯥꯎꯕꯁꯦ ꯁꯤꯗꯩꯁꯤꯗ ꯅꯝꯕꯣꯜ ꯍꯥꯌꯔ ꯁꯦꯀꯦꯟꯗꯔꯤ ꯒ꯭ꯔꯥꯎꯟꯗ ꯑꯩꯈꯣꯏ ꯄꯨꯂꯞ ꯆꯠꯂꯨꯁꯦ꯫ ꯅꯝꯕꯣꯜ ꯍꯥꯌꯔ ꯁꯦꯀꯦꯟꯗꯔꯤ ꯒ꯭ꯔꯥꯎꯟ ꯍꯥꯏꯁꯤ ꯈꯣꯔꯤ ꯐꯥꯕꯒꯤ ꯒ꯭ꯔꯥꯎꯟꯗꯨ ꯅꯠꯇ꯭ꯔꯣ? ꯃꯥꯅꯦ, ꯏꯇꯩꯃ꯫ ꯑꯗꯨꯗ ꯀꯩ ꯂꯩꯒꯦ? ꯑꯗꯨꯗ ꯅꯝꯕꯣꯜ ꯕꯣꯔꯥ ꯐꯦꯁꯇꯤꯚꯦꯜ ꯄꯥꯡꯊꯣꯛꯀꯅꯤꯕ꯫ ꯑꯣ꯫ ꯑꯗꯨꯗꯅꯦ, ꯑꯩꯈꯣꯏ ꯇꯥꯃꯣꯅꯦ, ꯏꯇꯩꯃꯅꯦ, ꯏꯕꯨꯡꯉꯣꯅꯦ, ꯑꯩꯈꯣꯏ ꯄꯨꯂꯞ ꯆꯠꯂꯨꯔꯁꯦꯕ꯫ ꯆꯠꯁꯤ ꯌꯥꯏꯌꯦ꯫ ꯆꯠꯂꯨꯍꯦ ꯅꯣꯏꯗꯪ꯫ ꯑꯩꯅꯦ ꯅꯝꯕꯔ 1 ꯆꯠꯇꯣꯏꯁꯦ꯫ ꯑꯩꯁꯨ ꯑꯥꯗ ꯆꯠꯄ ꯌꯥꯎꯒꯦꯀꯣ, ꯄꯨꯄꯨ꯫ ꯑꯋꯥꯕ ꯉꯥꯏꯍꯥꯛꯇꯪ ꯄꯣꯊꯥꯅꯕ ꯏꯟꯗꯤꯖꯤꯅꯁ ꯐꯨꯗ ꯑꯥꯏꯇꯦꯝꯗ ꯕꯦꯁ ꯇꯧꯕ ꯅꯝꯕꯣꯜ ꯕꯣꯔꯥ ꯐꯦꯁꯇꯤꯚꯦꯜ 2020꯫ ꯃꯆꯨ ꯀꯌꯥꯒꯤ ꯃꯔꯛꯇ ꯑꯍꯥꯎꯕ ꯅꯝꯕꯣꯜꯒꯤ ꯕꯣꯔꯥ ꯆꯥꯔꯨꯁꯤ꯫ ꯁꯦ, ꯆꯥꯛꯁꯦ ꯆꯥꯔꯣꯁꯦ꯫ ꯑꯁ, ꯁꯤꯕꯨ ꯀꯃꯥꯏꯅ ꯆꯥꯗꯣꯏꯅꯣ ꯁꯤꯕꯣ? ꯏꯃꯥ, ꯏꯕꯨ ꯀꯃꯥꯏꯅ ꯆꯥꯗꯣꯏꯅꯣ ꯁꯤꯕꯣ? ꯀꯩꯅꯣ ꯃꯤ? ꯑꯁ, ꯌꯥꯔꯣꯏ, ꯁꯤꯗꯤ ꯀꯥꯏꯗꯅꯣ? ꯑꯍꯥꯎꯕ ꯁꯨꯝꯇ ꯌꯥꯎꯁꯨ ꯌꯥꯎꯗ ꯀꯃꯥꯏꯅ ꯆꯥꯗꯣꯏꯅꯣ ꯁꯤꯕꯣ? ꯀꯩꯗꯧꯔꯒꯦꯅꯦꯍꯦ? ꯑꯉꯥꯡꯁꯤ ꯅꯤꯡꯉꯥꯏ ꯇꯧꯔꯤꯁꯤꯕꯣ? ꯌꯦꯟ ꯑꯉꯧꯕ ꯌꯥꯎꯗꯕꯒꯤꯅꯦ, ꯄꯥꯕꯨꯡ꯫ ꯏꯁꯦ, ꯑꯣꯟꯊꯣꯛꯄꯅꯤꯗ꯫ ꯁꯦ, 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 ꯁꯤꯒ ꯆꯥꯔꯣꯁꯦ꯫ ꯁꯤꯕꯨ ꯀꯃꯥꯏꯅ ꯆꯥꯗꯣꯏꯅꯣ ꯁꯤꯕꯨ, ꯏꯃꯥ? ꯁꯤꯕꯨ ꯍꯥꯎꯁꯨ ꯍꯥꯎꯇꯕꯗꯨ ꯇꯜꯂꯦꯕ꯫ ꯁꯤꯒ ꯆꯥꯔꯣꯕ꯫ ꯆꯥꯅꯤꯁꯨ ꯑꯗꯨꯕꯨ ꯀꯃꯥꯏꯅ ꯆꯥꯗꯣꯏꯅꯣ ꯑꯗꯨꯕꯨ? ꯃꯁꯤ ꯌꯦꯡꯉꯨꯅꯦ, ꯌꯥꯎꯁꯨ ꯀꯩꯅꯣ ꯌꯥꯎꯗꯕꯗꯨꯕꯨ ꯃꯁꯤ ꯑꯗꯨꯕꯨ? ꯑꯉꯥꯡꯁꯤꯗꯤ꯫ ꯑꯩꯈꯣꯏꯒꯤ ꯃꯇꯝꯗꯗꯤ ꯕꯣꯔꯥ ꯀꯥꯡꯍꯧ ꯈꯔ ꯌꯥꯎꯈ꯭ꯔꯗꯤ ꯂꯣꯏꯔꯦ꯫ ꯃꯁꯤꯒꯤ ꯑꯉꯥꯡꯁꯤꯗꯤ꯫ ꯀꯩꯗꯧꯔꯦ ꯏꯇꯩꯃ? ꯀꯔꯤꯒꯤ ꯑꯣꯏꯅꯤꯒꯦ? ꯆꯥꯕꯒꯤ ꯅꯤꯡꯉꯥꯏꯅꯤꯗꯅ꯫ ꯁꯦ, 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 ꯁꯤ ꯑꯣꯏꯅ ꯆꯥꯔꯨꯁꯦ꯫ ꯑꯁ꯫ ꯆꯥꯅꯤꯡꯗꯦꯕ, ꯆꯤꯀꯟ ꯑꯣꯏꯅ ꯆꯥꯅꯤꯡꯉꯦꯕ꯫ ꯃꯁꯤ ꯑꯉꯥꯡꯁꯤ ꯌꯦꯡꯉꯨ꯫ ꯁꯦ, ꯈꯥꯡꯗꯩ ꯂꯧꯊꯔꯛꯇ ꯉꯥꯏꯔꯤꯕ ꯐꯣꯡ ꯐꯣꯡ ꯁꯥꯕ ꯅꯝꯕꯣꯜ ꯕꯣꯔꯥꯅꯤ꯫ ꯍꯩꯃꯥ, ꯍꯥ? ꯅꯝꯕꯣꯜ ꯕꯣꯔꯥ꯫ ꯅꯝꯕꯣꯜ ꯕꯣꯔꯥ? ꯑꯧ, ꯀꯩꯅꯣꯅꯦ ꯍꯥꯏꯁꯤꯕꯣ? ꯅꯝꯕꯣꯜ ꯕꯣꯔꯥ? ꯅꯝꯕꯣꯜ ꯕꯣꯔꯥ? ꯑꯁ꯫ ꯍꯩꯃꯥ, ꯍꯩꯃꯥ꯫ ꯑꯁ, ꯇꯧꯔꯤꯁꯤ ꯌꯦꯡꯉꯨꯅꯦ꯫ ꯍꯩꯃꯥ, ꯍꯩꯃꯥ, ꯀꯔꯤ ꯈꯨꯆꯥꯅꯣ? ꯏꯇꯩꯃ, ꯂꯥꯛꯂꯤꯕ ꯖꯅꯋꯥꯔꯤ ꯇꯥꯡ 10ꯗꯒꯤ 17 ꯐꯥꯎꯕꯁꯦ, ꯁꯤꯗꯩꯁꯤꯗ ꯅꯝꯕꯣꯜ ꯍꯥꯌꯔ ꯁꯦꯀꯦꯟꯗꯔꯤ ꯒ꯭ꯔꯥꯎꯟꯗ ꯑꯩꯈꯣꯏ ꯄꯨꯂꯞ ꯆꯠꯂꯨꯁꯦ꯫ ꯅꯝꯕꯣꯜ ꯍꯥꯌꯔ ꯁꯦꯀꯦꯟꯗꯔꯤ ꯒ꯭ꯔꯥꯎꯟ ꯍꯥꯏꯁꯤ ꯈꯣꯔꯤ ꯐꯥꯕꯒꯤ ꯒ꯭ꯔꯥꯎꯟꯗꯨ ꯅꯠꯇ꯭ꯔꯣ? ꯃꯥꯅꯦ, ꯏꯇꯩꯃ꯫ ꯑꯗꯨꯗ ꯀꯩ ꯂꯩꯒꯦ? ꯑꯗꯨꯗ ꯅꯝꯕꯣꯜ ꯕꯣꯔꯥ ꯐꯦꯁꯇꯤꯚꯦꯜ ꯄꯥꯡꯊꯣꯛꯀꯅꯤꯕ꯫ ꯑꯣ꯫ ꯑꯗꯨꯗꯅꯦ, ꯑꯩꯈꯣꯏ ꯇꯥꯃꯣꯅꯦ, ꯏꯇꯩꯃꯅꯦ, ꯏꯕꯨꯡꯉꯣꯅꯦ, ꯑꯩꯈꯣꯏ ꯄꯨꯂꯞ ꯆꯠꯂꯨꯔꯁꯦꯕ꯫ ꯆꯠꯁꯤ ꯌꯥꯏꯌꯦ꯫ ꯆꯠꯂꯨꯍꯦ ꯅꯣꯏꯗꯪ꯫ ꯑꯩꯅꯦ ꯅꯝꯕꯔ 1 ꯆꯠꯇꯣꯏꯁꯦ꯫ ꯑꯩꯁꯨ ꯑꯥꯗ ꯆꯠꯄ ꯌꯥꯎꯒꯦꯀꯣ, ꯄꯨꯄꯨ꯫ ꯑꯋꯥꯕ ꯉꯥꯏꯍꯥꯛꯇꯪ ꯄꯣꯊꯥꯅꯕ ꯏꯟꯗꯤꯖꯤꯅꯁ ꯐꯨꯗ ꯑꯥꯏꯇꯦꯝꯗ ꯕꯦꯁ ꯇꯧꯕ ꯅꯝꯕꯣꯜ ꯕꯣꯔꯥ ꯐꯦꯁꯇꯤꯚꯦꯜ 2020꯫ ꯃꯆꯨ ꯀꯌꯥꯒꯤ ꯃꯔꯛꯇ ꯑꯍꯥꯎꯕ ꯅꯝꯕꯣꯜꯒꯤ ꯕꯣꯔꯥ ꯆꯥꯔꯨꯁꯤ꯫ ꯁꯦ, ꯆꯥꯛꯁꯦ ꯆꯥꯔꯣꯁꯦ꯫ ꯑꯁ, ꯁꯤꯕꯨ ꯀꯃꯥꯏꯅ ꯆꯥꯗꯣꯏꯅꯣ ꯁꯤꯕꯣ? ꯏꯃꯥ, ꯑꯩꯕꯨ ꯀꯃꯥꯏꯅ ꯆꯥꯗꯣꯏꯅꯣ ꯁꯤꯕꯣ? ꯀꯩꯅꯣ ꯃꯤ? ꯑꯁ, ꯌꯥꯔꯣꯏ, ꯁꯤꯗꯤ ꯀꯥꯏꯗꯅꯣ? ꯑꯍꯥꯎꯕꯁꯨ ꯑꯝꯇ ꯌꯥꯎꯁꯨ ꯌꯥꯎꯗꯅ ꯀꯃꯥꯏꯅ ꯆꯥꯗꯣꯏꯅꯣ ꯁꯤꯕꯣ? ꯀꯩꯗꯧꯔꯒꯦꯅꯦꯍꯦ? ꯑꯉꯥꯡꯁꯤ ꯅꯤꯡꯉꯥꯏ ꯇꯧꯔꯤꯁꯤꯕꯣ? ꯌꯦꯟ ꯑꯉꯧꯕ ꯌꯥꯎꯗꯕꯒꯤꯅꯦ, ꯄꯥꯕꯨꯡ꯫ ꯏꯁꯦ, ꯑꯣꯟꯊꯣꯛꯄꯅꯤꯗ꯫ ꯁꯦ, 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 ꯁꯤꯒ ꯆꯥꯔꯣꯁꯦ꯫ ꯑꯁꯤꯕꯨ ꯀꯃꯥꯏꯅ ꯆꯥꯗꯣꯏꯅꯣ ꯁꯤꯕꯨ, ꯏꯃꯥ? ꯑꯁꯤꯕꯨ ꯍꯥꯎꯁꯨ ꯍꯥꯎꯇꯕꯨ ꯇꯜꯂꯦꯕ꯫ ꯁꯤꯒ ꯆꯥꯔꯣꯕ꯫ ꯆꯥꯅꯤꯡꯁꯨ ꯑꯗꯨꯕꯨ ꯀꯃꯥꯏꯅ ꯆꯥꯗꯣꯏꯅꯣ ꯑꯗꯨꯕꯨ? ꯃꯁꯤ ꯌꯦꯡꯉꯨꯅꯦ, ꯆꯥꯕꯁꯨ ꯌꯥꯗꯕꯗꯨꯕꯨ ꯃꯁꯤ ꯑꯗꯨꯕꯨ? ꯑꯉꯥꯡꯁꯤꯗꯤ꯫ ꯑꯩꯈꯣꯏꯒꯤ ꯃꯇꯝꯗꯗꯤ ꯕꯣꯔꯥ ꯀꯥꯡꯉꯧ ꯈꯔ ꯌꯥꯎꯈ꯭ꯔꯗꯤ ꯂꯣꯏꯔꯦ꯫ ꯃꯁꯤꯒꯤ ꯑꯉꯥꯡꯁꯤꯗꯤ꯫ ꯀꯩꯗꯧꯔꯦ ꯏꯇꯩꯃ? ꯀꯔꯤꯒꯤ ꯑꯣꯏꯅꯤꯒꯦ? ꯆꯥꯕꯒꯤ ꯅꯤꯡꯉꯥꯏꯅꯤꯗꯅ꯫ ꯁꯦ, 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 ꯁꯤ ꯑꯣꯏꯅ ꯆꯥꯔꯨꯁꯦ꯫ ꯑꯁ꯫ ꯆꯥꯅꯤꯡꯗꯦꯕ, ꯆꯤꯀꯟ ꯑꯣꯏꯅ ꯆꯥꯅꯤꯡꯉꯦꯕ꯫ ꯃꯁꯤ ꯑꯉꯥꯡꯁꯤ ꯌꯦꯡꯉꯨ꯫ ꯁꯦ, ꯈꯥꯡꯗꯩ ꯂꯧꯊꯔꯛꯇ ꯉꯥꯏꯔꯤꯕ ꯐꯣꯡ ꯐꯣꯡ ꯁꯥꯕ ꯅꯝꯕꯣꯜ ꯕꯣꯔꯥꯅꯤ꯫ ꯍꯩꯃꯥ, ꯍꯥ? ꯅꯝꯕꯣꯜ ꯕꯣꯔꯥ꯫ ꯅꯝꯕꯣꯜ ꯕꯣꯔꯥ? ꯑꯧ, ꯀꯩꯅꯣꯅꯦ ꯍꯥꯏꯁꯤꯕꯣ? ꯅꯝꯕꯣꯜ ꯕꯣꯔꯥ? ꯅꯝꯕꯣꯜ ꯕꯣꯔꯥ? ꯑꯁ꯫ ꯍꯩꯃꯥ, ꯍꯩꯃꯥ꯫ ꯑꯁ, ꯇꯧꯔꯤꯁꯤ ꯌꯦꯡꯉꯨꯅꯦ꯫ ꯍꯩꯃꯥ, ꯍꯩꯃꯥ, ꯀꯔꯤ ꯈꯨꯆꯥꯅꯣ? ꯏꯇꯩꯃ, ꯂꯥꯛꯂꯤꯕ ꯖꯅꯋꯥꯔꯤ ꯇꯥꯡ 10ꯗꯒꯤ 17 ꯐꯥꯎꯕꯁꯦ, ꯁꯤꯗꯩꯁꯤꯗ ꯅꯝꯕꯣꯜ ꯍꯥꯌꯔ ꯁꯦꯀꯦꯟꯗꯔꯤ ꯒ꯭ꯔꯥꯎꯟꯗ ꯑꯩꯈꯣꯏ ꯄꯨꯂꯞ ꯆꯠꯂꯨꯁꯦ꯫ ꯅꯝꯕꯣꯜ ꯍꯥꯌꯔ ꯁꯦꯀꯦꯟꯗꯔꯤ ꯒ꯭ꯔꯥꯎꯟ ꯍꯥꯏꯁꯤ ꯈꯣꯔꯤ ꯐꯥꯕꯒꯤ ꯒ꯭ꯔꯥꯎꯟꯗꯨ ꯅꯠꯇ꯭ꯔꯣ? ꯃꯥꯅꯦ, ꯏꯇꯩꯃ꯫ ꯑꯗꯨꯗ ꯀꯩ ꯂꯩꯒꯦ? ꯑꯗꯨꯗ ꯅꯝꯕꯣꯜ ꯕꯣꯔꯥ ꯐꯦꯁꯇꯤꯚꯦꯜ ꯄꯥꯡꯊꯣꯛꯀꯅꯤꯕ꯫ ꯑꯣ꯫ ꯑꯗꯨꯗꯅꯦ, ꯑꯩꯈꯣꯏ ꯇꯥꯃꯣꯅꯦ, ꯏꯇꯩꯃꯅꯦ, ꯏꯕꯨꯡꯉꯣꯅꯦ, ꯑꯩꯈꯣꯏ ꯄꯨꯂꯞ ꯆꯠꯂꯨꯔꯁꯦꯕ꯫ ꯆꯠꯁꯤ ꯌꯥꯏꯌꯦ꯫ ꯆꯠꯂꯨꯍꯦ ꯅꯣꯏꯗꯪ꯫ ꯑꯩꯅꯦ ꯅꯝꯕꯔ 1 ꯆꯠꯇꯣꯏꯁꯦ꯫ ꯑꯩꯁꯨ ꯑꯥꯗ ꯆꯠꯄ ꯌꯥꯎꯒꯦꯀꯣ, ꯄꯨꯄꯨ꯫ ꯑꯋꯥꯕ ꯉꯥꯏꯍꯥꯛꯇꯪ ꯄꯣꯊꯥꯅꯕ ꯏꯟꯗꯤꯖꯤꯅꯁ ꯐꯨꯗ ꯑꯥꯏꯇꯦꯝꯗ ꯕꯦꯁ ꯇꯧꯕ ꯅꯝꯕꯣꯜ ꯕꯣꯔꯥ ꯐꯦꯁꯇꯤꯚꯦꯜ 2020꯫ ꯃꯆꯨ ꯀꯌꯥꯒꯤ ꯃꯔꯛꯇ ꯑꯍꯥꯎꯕ ꯅꯝꯕꯣꯜꯒꯤ ꯕꯣꯔꯥ ꯆꯥꯔꯨꯁꯤ꯫